ꯃꯌꯥꯝꯕꯨ ꯑꯍꯥꯟꯕꯃꯛꯇꯗ ꯃꯅꯤꯄꯨꯔꯤ ꯋꯥꯔꯤꯝꯖꯥꯎꯅ ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ꯫ ꯉꯁꯤꯁꯨ ꯑꯩꯈꯣꯏꯅ ꯃꯌꯥꯝꯒꯤꯗꯃꯛꯇꯅꯤ ꯍꯥꯏꯗꯅ ꯐꯨꯜ ꯍꯣꯔꯔ ꯁ꯭ꯇꯣꯔꯤ ꯑꯃ ꯄꯨꯗꯨꯅ ꯂꯥꯛꯆꯔꯤ꯫ ꯋꯥꯔꯤ ꯑꯁꯤ ꯂꯤꯊꯣꯛꯆꯔꯛꯄ ꯃꯇꯝꯗ ꯁꯣꯏꯈꯤꯕ ꯂꯥꯟꯈꯤꯕ ꯀꯌꯥ ꯌꯥꯎꯔꯕꯁꯨ ꯃꯌꯥꯝꯅ ꯄꯨꯛꯆꯦꯜ ꯆꯥꯎꯅ ꯉꯥꯛꯄꯤꯌꯨ꯫ ꯑꯗꯨꯒ ꯑꯃꯅ, ꯋꯥꯔꯤ ꯑꯁꯤ ꯍꯤꯡꯂꯤꯕ ꯅꯠꯇ꯭ꯔꯒ ꯂꯩꯈꯤꯗ꯭ꯔꯕ ꯀꯅꯥꯒꯨꯝꯕ ꯑꯃꯠꯇꯒ ꯃꯔꯤ ꯂꯩꯅꯅ ꯏꯖꯕ ꯋꯥꯔꯤ ꯅꯠꯆꯗꯦ꯫ ꯚꯥꯞꯅ ꯃꯄꯨꯡ ꯐꯥꯅ ꯁꯥꯒꯠꯆꯗꯨꯅ ꯏꯖꯕ ꯋꯥꯔꯤ ꯑꯃꯈꯛꯅꯤ꯫ ꯐꯔꯦ ꯃꯌꯥꯝ, ꯑꯗꯨꯗꯤ ꯋꯥꯔꯤ ꯑꯁꯤ ꯍꯧꯅꯕ ꯇꯧꯖꯔꯛꯂꯒꯦ꯫ ꯉꯁꯤꯒꯤ ꯋꯥꯔꯤ ꯑꯁꯤꯒꯤ ꯃꯃꯤꯡ ꯃꯀꯣꯛ ꯊꯥꯗꯠꯄ ꯃꯥꯏꯕꯤ꯫ ꯏꯕꯦꯝꯍꯜ ꯇꯨꯔꯦꯜ ꯃꯄꯥꯜꯋꯥꯏꯗꯒꯤ ꯃꯍꯥꯛꯁꯤ ꯅꯨꯃꯤꯗꯥꯡ ꯋꯥꯏꯔꯝꯒꯤ ꯃꯇꯝꯗ ꯀꯥꯈꯠꯂꯛꯂꯤ꯫ ꯃꯆꯤꯜꯗꯁꯨ ꯃꯨꯔꯨꯝ ꯃꯨꯔꯨꯝ ꯁꯣꯟꯕꯗꯤ ꯑꯗꯨꯃꯛ ꯂꯦꯞꯄ ꯂꯩꯇꯦ꯫ ꯏꯕꯦꯝꯍꯜ ꯃꯍꯥꯛ ꯃꯁꯥꯒꯤ ꯑꯣꯏꯅꯁꯨ ꯂꯥꯏꯒꯤ ꯅꯨꯡꯁꯤꯠ ꯈꯔ ꯈꯔꯁꯨ ꯂꯩꯖꯩ꯫ ꯃꯗꯨꯒꯤꯁꯨ ꯃꯊꯛꯇ ꯑꯃꯥꯏꯕꯤ ꯈꯔ ꯈꯔ ꯑꯣꯏꯕꯁꯨ ꯂꯥꯏꯕꯨꯡ ꯈꯨꯗꯤꯡꯒꯤ ꯈꯔ ꯈꯔ ꯆꯠꯆꯔꯝꯕꯅꯤ꯫ ꯑꯗꯨꯕꯨ ꯂꯥꯏꯒꯤ ꯊꯧꯒꯜ ꯇꯧꯕꯁꯤ ꯑꯍꯜ ꯃꯇꯝ ꯑꯣꯏꯁꯤꯜꯂꯛꯂꯕꯅ ꯃꯍꯥꯛꯀꯤ ꯃꯁꯥ ꯑꯁꯤꯁꯨ ꯆꯞ ꯍꯦꯛꯇ ꯂꯦꯞꯈ꯭ꯔꯦ꯫ ꯂꯩꯀꯥꯏꯒꯤ ꯀꯩꯒꯤ ꯃꯤꯒꯤ ꯂꯥꯏꯒꯤ ꯊꯧꯒꯜ ꯇꯧꯅꯕ ꯍꯥꯏꯗꯅ, ꯍꯥꯏꯕꯗꯤ ꯂꯥꯏꯒꯤ ꯇꯤꯟꯒꯤ ꯀꯩ ꯀꯩꯅꯣ ꯈꯔ ꯈꯥꯏꯗꯣꯛꯄ, ꯑꯗꯨꯒ ꯂꯥꯏꯁꯪ ꯁꯪꯒꯥꯕꯒꯨꯝꯕꯗ ꯂꯥꯏ ꯄꯨꯁꯤꯟꯕꯒꯨꯝꯕ ꯑꯁꯤꯒꯨꯝꯕꯁꯤ, ꯃꯁꯤꯗ ꯊꯧ ꯇꯧꯅꯕ ꯍꯥꯏꯗꯅ ꯃꯍꯥꯛꯁꯤ ꯈꯔ ꯈꯔ ꯅꯦꯛꯄ ꯂꯥꯛꯏ꯫ ꯃꯔꯝ ꯑꯁꯤꯅ ꯃꯆꯥꯅꯨꯄꯤ ꯄ꯭ꯔꯤꯌꯥꯒ ꯃꯥꯒꯁꯤ ꯑꯗꯨꯝ ꯅꯨꯡꯉꯥꯏꯅ ꯂꯩꯔꯛꯄꯅꯤ꯫ ꯃꯕꯥꯅꯤ ꯈꯛꯇꯅꯤ ꯏꯃꯨꯡ ꯑꯁꯤꯗ ꯆꯥꯕ ꯊꯛꯄ ꯇꯧꯔꯤꯕꯁꯤ, ꯑꯗꯨꯅ ꯀꯌꯥ ꯊꯣꯏꯅꯁꯨ ꯄꯩꯁꯥ ꯅꯨꯡꯁꯥꯒꯤ ꯃꯔꯝꯗ ꯑꯋꯥꯠꯄꯁꯨ ꯑꯃꯠꯇ ꯂꯩꯇꯦ꯫ ꯄ꯭ꯔꯤꯌꯥ ꯃꯄꯥꯅ ꯄꯤꯁꯛ ꯄꯤꯛꯂꯤꯉꯩ ꯃꯇꯝꯗ, ꯄ꯭ꯔꯤꯌꯥꯅ ꯄꯤꯛꯂꯤꯉꯩ ꯃꯇꯝꯗ ꯃꯄꯥꯅ ꯍꯨꯟꯗꯣꯛꯂꯝꯂꯕꯅꯤ꯫ ꯂꯥꯏꯕꯨꯡ ꯈꯨꯗꯤꯡꯒꯤ ꯄꯨꯔ ꯄꯨꯔꯒ ꯏꯕꯦꯝꯍꯜꯅ ꯄ꯭ꯔꯤꯌꯥꯁꯤ ꯃꯍꯥꯛꯁꯨ ꯃꯥꯏꯕꯤ ꯈꯔ ꯈꯔ ꯇꯝꯕ ꯑꯗꯨꯃꯛ ꯆꯠꯂꯤ꯫ ꯃꯁꯛ ꯃꯇꯧ ꯑꯗꯨꯛꯀꯤ ꯃꯇꯤꯛ ꯌꯥꯝꯅ ꯐꯖꯩ꯫ ꯂꯩꯀꯥꯏꯒꯤ ꯅꯨꯄꯥ ꯃꯆꯥ ꯏꯟꯈꯠꯂꯛꯄꯁꯤꯡ ꯑꯁꯤꯅ ꯄ꯭ꯔꯤꯌꯥ ꯎꯕꯗ ꯉꯥꯎꯅꯗꯕ ꯑꯃꯠꯇ ꯂꯩꯇꯦ꯫ ꯃꯇꯝꯒꯤ ꯃꯇꯨꯡ ꯏꯟꯅ ꯄ꯭ꯔꯤꯌꯥꯁꯨ ꯂꯩꯁꯥꯕꯤ ꯃꯄꯨꯡ ꯐꯥꯔꯛꯄꯅꯤ꯫ ꯏꯕꯦꯝꯍꯜꯅ ꯃꯨꯔꯨꯝ ꯃꯨꯔꯨꯝ ꯁꯣꯟꯗꯨꯅ ꯂꯥꯛꯄ ꯃꯇꯝꯗ ꯃꯍꯥꯛꯀꯤ ꯇꯨꯡꯗ ꯁꯅꯥꯇꯣꯝꯕ, ꯁꯨꯔꯖ, ꯗꯤꯂꯤꯞ, ꯃꯈꯣꯏ ꯑꯍꯨꯝ ꯑꯁꯤ ꯂꯥꯛꯄꯅꯤ꯫ ꯃꯈꯣꯏ ꯑꯍꯨꯝꯅ ꯋꯥꯔꯤ ꯁꯥꯟꯅ ꯁꯥꯟꯅꯗꯨꯅ ꯂꯥꯛꯏ꯫ "ꯑꯦ, ꯏꯇꯥꯎ, ꯁꯤꯒꯤ ꯌꯦꯡꯉꯨꯇꯨ꯫ ꯃꯃꯥ ꯃꯥꯏꯕꯤ ꯑꯣꯏꯕꯤ, ꯃꯥꯏꯕꯤꯁꯨ ꯈꯔ ꯈꯔ ꯆꯠꯆꯕꯤ ꯄ꯭ꯔꯤꯌꯥꯗꯣ ꯂꯩꯁꯥꯕꯤ ꯐꯥꯔꯛꯄ ꯃꯇꯝ ꯑꯁꯤ ꯃꯁꯛꯁꯤ ꯑꯣꯟꯊꯣꯛꯅ ꯐꯖꯈ꯭ꯔꯦꯗ꯫" ꯁꯨꯔꯖꯅ, "ꯏꯇꯥꯎ, ꯃꯁꯛ ꯐꯖꯔꯦ, ꯅꯪ ꯀꯩꯗꯧꯒꯦ ꯍꯥꯏꯕꯅꯣ? ꯍꯥ? ꯅꯠꯇꯦ, ꯀꯩꯗꯧꯁꯦ ꯍꯥꯏꯔꯤꯕꯅꯣ?" ꯑꯩꯅ ꯈꯔ ꯈꯔ ꯁꯨꯝ ꯄꯥꯝꯕ꯫ ꯄꯥꯝꯕꯁꯦ, ꯄꯥꯝꯕꯗꯒꯤ ꯅꯨꯡꯁꯤꯕꯗ ꯐꯥꯎꯔꯛꯄ ꯍꯥꯏꯕꯗꯨ ꯑꯣꯏꯔꯦꯗꯣ ꯏꯇꯥꯎ꯫" ꯗꯤꯂꯤꯞꯅ ꯍꯥꯏꯔꯛꯏ, "ꯍꯩ, ꯃꯃꯥꯗꯣ ꯐꯔꯕꯁꯨ ꯐꯠꯇ꯭ꯔꯕꯁꯨ ꯃꯥꯏꯕꯤꯅꯤꯀꯣ꯫ ꯀꯔꯤꯒꯨꯝꯕ ꯅꯨꯄꯤ ꯃꯁꯥꯗꯨꯅꯒ ꯌꯥꯗꯦ ꯀꯥꯏꯅ ꯍꯥꯏꯔꯕꯗꯤ, ꯍꯌꯦꯡ ꯐꯥꯕ ꯄꯨꯟꯕ ꯑꯃꯨꯛꯀ ꯇꯧꯔꯨꯔꯕꯗꯤ, ꯃꯃꯥꯗꯣ ꯃꯥꯏꯕꯤꯅꯤ, ꯃꯥꯏꯕꯤꯅꯤ ꯍꯥꯏꯔꯤꯕꯁꯤꯗ ꯑꯗꯨꯃꯛ ꯈꯪꯅꯁꯤ꯫" ꯁꯅꯥꯇꯣꯝꯕꯅ, "ꯑꯦ, ꯃꯃꯥꯗꯣ ꯃꯥꯏꯕꯤ ꯑꯣꯏꯔꯒ ꯀꯩꯗꯧꯔꯒꯦ? ꯍꯥ? ꯅꯠꯇꯦ, ꯄꯥꯝꯃꯗꯤ ꯄꯥꯝꯃꯦ, ꯐꯥꯔꯗꯤ ꯐꯥꯔꯅꯤ, ꯋꯥ ꯂꯣꯏꯔꯦ꯫ ꯃꯥꯅ ꯌꯥꯗ꯭ꯔꯒꯅ ꯅꯣꯡꯃ ꯈꯛꯇꯪ ꯑꯣꯏꯔꯕꯁꯨ ꯑꯩꯒꯤ ꯑꯣꯏꯒꯅꯤ꯫" "ꯑꯁ ꯏꯇꯥꯎ, ꯅꯪꯒꯤ ꯋꯥꯈꯜꯂꯣꯟ ꯑꯗꯨꯗꯤ, ꯋꯥꯈꯜꯂꯣꯟ ꯑꯗꯨ ꯈꯤꯇꯪꯗꯤ ꯊꯩꯗꯣꯛ ꯊꯩꯖꯤꯟ ꯇꯧꯕ ꯌꯥꯔꯣꯏꯗ꯭ꯔꯣ? ꯅꯪꯒꯤ ꯋꯥꯈꯜꯂꯣꯟ ꯑꯗꯨꯗꯤ ꯃꯤꯒ ꯑꯃꯠꯇ ꯍꯦꯛ ꯃꯥꯟꯗ꯭ꯔꯦꯗ ꯏꯇꯥꯎ꯫" "ꯑꯦꯔꯥ ꯏꯇꯥꯎ, ꯄꯥꯝꯕ ꯍꯥꯏꯕꯁꯤꯗꯤ ꯁꯨꯝ ꯐꯨꯝꯖꯤꯜꯂꯒ ꯊꯝꯕꯁꯤ ꯃꯁꯤ ꯀꯥꯟꯅꯕ ꯅꯠꯇꯦ꯫ ꯄꯥꯝꯕꯨ ꯄꯥꯝꯃꯕ, ꯑꯩꯒꯤꯕꯨ ꯑꯣꯏꯅꯤꯡꯉꯕ ꯑꯣꯏꯒꯗꯕꯅꯤ꯫" "ꯑꯁ, ꯏꯇꯥꯎ, ꯅꯪꯒꯤ ꯋꯥꯗꯣ ꯌꯥꯔꯦꯁꯦ, ꯀꯣꯟꯅ ꯈꯟꯅꯔꯁꯤ꯫" ꯗꯤꯂꯤꯞꯇꯤ ꯀꯌꯥ ꯊꯣꯏꯅ ꯌꯥꯕ ꯑꯣꯏꯗꯦ꯫ ꯁꯨꯔꯖꯅ ꯍꯥꯏꯔꯛꯏ, "ꯑꯁ, ꯌꯥꯔꯦꯁꯦ꯫ ꯑꯃꯅ ꯉꯥꯡꯉꯤ, ꯑꯃꯅ ꯇꯥꯟꯅꯗꯦ, ꯑꯃꯅ ꯉꯥꯡꯉꯤ, ꯑꯃꯅ ꯇꯥꯟꯅꯗꯦ꯫ ꯅꯕꯥꯅꯤꯁꯤꯕꯨ ꯀꯔꯤꯅꯣ? ꯅꯠꯇꯦ, ꯄꯤꯛꯏꯉꯩꯗꯒꯤ ꯂꯨꯅ ꯇꯤꯟꯅꯔꯛꯄ ꯅꯠꯇ꯭ꯔꯅꯦ?" "ꯑꯁ, ꯃꯁꯤ ꯂꯨꯅ ꯇꯤꯟꯅꯔꯛꯄ ꯑꯣꯏꯔꯕꯁꯨ ꯑꯩꯅ ꯍꯥꯏꯕ ꯋꯥꯐꯝ ꯑꯁꯤ ꯃꯍꯥꯛ ꯀꯌꯥ ꯌꯥꯅꯤꯡꯗꯕ ꯃꯥꯜꯂꯤ꯫" "ꯌꯥꯅꯤꯡꯗꯕ ꯅꯠꯇꯦ ꯏꯇꯥꯎ, ꯌꯦꯡꯉꯨ꯫ ꯄꯥꯝꯃꯗꯤ ꯄꯥꯝꯃꯦ ꯐꯣꯡꯗꯣꯛꯀꯗꯕꯅꯤ ꯆꯨꯝꯃꯤ꯫ ꯇꯧꯕꯇꯕꯨ ꯅꯨꯄꯤ ꯃꯁꯥꯅ ꯌꯥꯗ꯭ꯔꯒꯗꯤ ꯑꯇꯣꯞꯄ ꯅꯨꯄꯤ ꯑꯃꯨꯛ ꯌꯦꯡꯕ ꯍꯧꯅ ꯁꯥꯅꯤ꯫" "ꯑꯦ, ꯑꯩꯗꯤ ꯑꯗꯨꯒ ꯑꯃꯠꯇ ꯌꯦꯡꯂꯣꯏ꯫ ꯑꯩꯗꯤ ꯍꯥꯏꯈ꯭ꯔꯗꯤ ꯂꯣꯏꯔꯦ꯫ ꯑꯩꯅ ꯍꯥꯏꯕꯗ ꯌꯥꯗꯕ ꯑꯃꯠꯇ ꯌꯥꯔꯣꯏ꯫ ꯑꯩꯗꯤ ꯄꯤꯛꯂꯤꯉꯩ ꯃꯇꯝꯗꯒꯤꯁꯨ ꯍꯧꯅ ꯑꯩꯅ ꯍꯥꯏꯕ ꯄꯣꯠꯁꯛ, ꯑꯩꯅ ꯄꯥꯝꯕ ꯄꯣꯠꯁꯛ ꯑꯁꯤ ꯐꯪꯗ꯭ꯔꯤ ꯐꯥꯎꯕ ꯅꯤꯡꯉꯥꯏ ꯇꯧꯏ꯫ ꯅꯤꯡꯉꯥꯏ ꯇꯧꯔꯤꯕ ꯄꯣꯠꯁꯛ ꯑꯗꯨ ꯐꯪꯂꯕ ꯃꯇꯝ ꯈꯛꯇꯗ ꯑꯩꯁꯤ ꯍꯔꯥꯎꯏ꯫" "ꯑꯁ, ꯅꯪꯒꯤ ꯋꯥꯐꯝ ꯑꯁꯤꯗꯤ ꯅꯪꯅ ꯉꯝꯃꯤꯈꯩ ꯍꯔꯥꯎꯒꯦ ꯍꯥꯏꯕ, ꯉꯝꯗ꯭ꯔꯒꯅ ꯍꯦꯛ ꯇꯣꯛꯀꯦ ꯍꯥꯏꯕ꯫ ꯏꯇꯥꯎ, ꯃꯗꯨꯗꯤ ꯈꯤꯇꯪ ꯋꯥꯒꯗꯕ ꯃꯥꯜꯂꯤ꯫ ꯅꯪꯒꯤ ꯄꯤꯛꯂꯤꯉꯩ ꯃꯇꯝꯗ ꯄꯥꯝꯂꯛꯄ ꯄꯣꯠꯁꯛ ꯑꯗꯨꯒ ꯑꯁꯤꯗꯤ, ꯁꯤꯗꯤ ꯃꯤꯅꯁꯨ, ꯍꯥꯏꯕꯗꯤ ꯅꯪꯒꯤ ꯄꯤꯛꯂꯤꯉꯩ ꯃꯇꯝꯗ ꯄꯥꯝꯃꯛꯄ ꯄꯣꯠꯁꯛ ꯑꯗꯨꯗꯤ ꯁꯦꯜꯅ ꯀꯔꯤꯅ ꯂꯩꯈꯤꯕ ꯌꯥꯏ꯫ ꯁꯤꯗꯤ ꯄꯩꯁꯥꯅ ꯂꯩꯕ ꯌꯥꯕ ꯄꯣꯠ ꯅꯠꯇꯦ ꯏꯇꯥꯎ꯫" "ꯄꯩꯁꯥꯅ ꯂꯩꯕ ꯌꯥꯗ꯭ꯔꯒꯁꯨ ꯑꯩꯅ ꯅꯝ ꯍꯥꯗꯅ ꯂꯧꯔꯕꯗꯤ ꯌꯥꯔꯕ ꯅꯠꯇ꯭ꯔꯣ?" "ꯑꯁ, ꯅꯪꯒꯤ ꯋꯥꯈꯜꯂꯣꯟ ꯑꯁꯤ, ꯈꯪꯗ꯭ꯔꯦ, ꯈꯪꯗ꯭ꯔꯦ꯫ ꯅꯪꯒꯤ ꯑꯄꯥꯝꯕꯗꯣ ꯍꯦꯛ ꯇꯧꯔꯣ꯫ ꯑꯩꯈꯣꯏꯗꯤ ꯌꯥꯎꯅꯤꯡꯗ꯭ꯔꯦ꯫ "ꯅꯪ ꯌꯥꯎꯗ꯭ꯔꯁꯨ ꯌꯥꯏ꯫ ꯅꯪ ꯌꯥꯎꯗ꯭ꯔꯁꯨ ꯏꯃꯥꯟꯅꯕ ꯁꯨꯔꯖ ꯂꯩꯔꯤ꯫" "ꯑꯦ, ꯁꯨꯔꯖ, ꯅꯪꯁꯨ ꯄꯥꯝꯕ꯭ꯔꯣ?" "ꯑꯁ, ꯈꯪꯗꯦ, ꯈꯪꯗꯦ꯫ ꯅꯣꯏꯅ ꯉꯝꯅ ꯉꯝꯅꯕ ꯑꯗꯨꯃꯛ ꯉꯥꯡꯅꯖꯧꯗ꯫ ꯑꯩꯗꯤ ꯀꯌꯥ ꯊꯣꯏꯅ ꯄꯥꯝꯕ ꯑꯣꯏꯗꯦ꯫" "ꯇꯨ, ꯇꯨ, ꯇꯨ, ꯏꯇꯥꯎ ꯁꯨꯔꯖꯁꯨ ꯄꯥꯝꯗꯦ ꯍꯥꯏꯔꯤꯕꯁꯤꯅꯤ꯫" "ꯏꯇꯥꯎ ꯁꯨꯔꯖꯅ ꯄꯥꯝꯗ꯭ꯔꯒꯅ ꯑꯩ ꯏꯊꯟꯗ ꯑꯣꯏꯔꯕꯁꯨ ꯇꯧꯔꯦꯗꯅ꯫" ꯑꯁꯤ ꯍꯥꯏꯔꯒ ꯑꯗꯨꯃꯛ ꯆꯠꯂꯤ ꯃꯃꯥꯡ ꯊꯥꯅ꯫ ꯈꯔ ꯂꯥꯞꯇꯛꯅ, "ꯑꯦ, ꯏꯇꯥꯎ, ꯑꯥꯗꯒꯤꯁꯤ ꯏꯅꯦ ꯏꯕꯦꯝꯍꯜ ꯅꯠꯇ꯭ꯔꯣ?" ꯁꯅꯥꯇꯣꯝꯕꯅ ꯍꯥꯏꯔꯛꯄꯅꯤ꯫ ꯁꯨꯔꯖꯅ, "ꯑꯦ, ꯃꯥꯅꯤ꯫ ꯃꯥꯗꯤ ꯁꯤꯗꯩꯁꯤꯗ ꯅꯨꯃꯤꯗꯥꯡꯒꯤ ꯃꯇꯝ ꯑꯁꯤꯗ ꯁꯣꯔꯣꯛ ꯑꯁꯤꯗ ꯃꯊꯟꯇ ꯃꯨꯔꯨꯝ ꯃꯨꯔꯨꯝ ꯁꯣꯟꯕꯒꯨꯝ ꯆꯠꯄꯒꯨꯝ ꯇꯧꯏꯗ꯫ ꯑꯦ, ꯏꯇꯥꯎ, ꯁꯣꯔꯣꯛ ꯑꯁꯤꯗ ꯃꯊꯟꯇ ꯃꯨꯔꯨꯝ ꯃꯨꯔꯨꯝ ꯆꯠꯂꯤꯕꯁꯤ ꯏꯅꯦ ꯏꯕꯦꯝꯍꯜꯅꯤꯗ꯫" ꯗꯤꯂꯤꯞꯅꯁꯨ ꯃꯥꯅꯤ ꯍꯥꯏꯗꯅ ꯍꯥꯏꯔꯛꯂꯦ꯫ ꯃꯗꯨꯗ ꯁꯅꯥꯇꯣꯝꯕ ꯋꯥꯈꯜꯗ ꯀꯔꯟ ꯇꯥꯔꯒꯦ ꯍꯥꯏꯗꯅ ꯄ꯭ꯔꯞ ꯄ꯭ꯔꯞ ꯆꯪꯈꯤ꯫ ꯁꯅꯥꯇꯣꯝꯕꯅ, "ꯏꯅꯦ, ꯏꯅꯦ ꯏꯕꯦꯝꯍꯜ ꯅꯠꯇ꯭ꯔꯣ?" ꯏꯕꯦꯝꯍꯜ ꯑꯗꯨ ꯃꯨꯔꯨꯝ ꯃꯨꯔꯨꯝ ꯁꯣꯜꯂꯒ ꯆꯠꯂꯝꯕꯅꯤ꯫ ꯏꯕꯦꯝꯍꯜ ꯆꯞ ꯂꯦꯞꯄꯤ, ꯑꯗꯨꯒ ꯃꯍꯥꯛꯀꯤ ꯇꯨꯡ ꯊꯪꯕ ꯁꯔꯨꯛ ꯑꯗꯣꯝꯗ ꯐꯠ ꯂꯩꯊꯣꯔꯛꯏ꯫ ꯏꯕꯦꯝꯍꯜꯅ, "ꯍꯥꯏ, ꯏꯕꯨꯡꯉꯣ, ꯃꯥꯅꯤꯅꯦ꯫ ꯀꯩꯗꯧꯔꯒꯦ?" "ꯏꯅꯦ, ꯋꯥ ꯑꯃꯇ꯫" "ꯍꯥ, ꯑꯩꯒ ꯋꯥꯔꯤ ꯁꯥꯟꯅꯁꯦ ꯍꯥꯏꯕ꯭ꯔꯣ? ꯌꯥꯏ, ꯌꯥꯏ꯫ ꯀꯔꯤ ꯋꯥꯔꯤ ꯑꯣꯏꯔꯤꯒꯕ? ꯍꯥꯏꯌꯨ, ꯍꯥꯏꯌꯨ꯫" "ꯏꯅꯦ, ꯏꯅꯦꯒꯤ ꯏꯆꯥꯅꯨꯄꯤ ꯄ꯭ꯔꯤꯌꯥꯗꯣ ꯌꯨꯝꯗꯒ ꯂꯩꯕ꯭ꯔꯣ?" "ꯍꯥ, ꯑꯩꯒꯤ ꯏꯆꯥꯅꯨꯄꯤ ꯄ꯭ꯔꯤꯌꯥ? ꯂꯩꯅꯦ, ꯂꯩꯅꯦ꯫ ꯀꯩꯗꯧꯔꯒꯦ?" ꯁꯨꯔꯖꯁꯨ ꯄ꯭ꯔꯞ ꯄ꯭ꯔꯞ ꯆꯪꯉꯛꯏ꯫ ꯗꯤꯂꯤꯞꯁꯨ ꯇꯨꯡ ꯏꯟꯅꯔꯛꯏ꯫ ꯁꯨꯔꯖꯅ, "ꯏꯅꯦ, ꯏꯅꯦꯒꯤ ꯏꯆꯥꯅꯨꯄꯤꯗꯣ ꯏꯇꯥꯎ ꯁꯅꯥꯇꯣꯝꯕꯅ ꯄꯥꯝꯃꯦ ꯍꯥꯏꯕꯒꯨꯝ꯫" ꯃꯗꯨꯒꯤ ꯋꯥꯐꯝ ꯑꯗꯨ ꯇꯥꯕ ꯃꯇꯝꯗ ꯏꯕꯦꯝꯍꯜ ꯇꯨꯃꯤꯟꯅ ꯑꯗꯨꯃꯛ ꯂꯩ꯫ "ꯍꯩ, ꯅꯈꯣꯏ ꯄꯥꯈꯪ ꯂꯩꯁꯥꯕꯤ ꯑꯣꯏꯕꯒꯤ ꯂꯥꯡꯕ ꯈꯣꯠꯄ ꯇꯧꯕ, ꯏꯆꯝ ꯆꯝꯅ ꯂꯣꯏꯅꯕꯗꯤ ꯀꯩꯁꯨ ꯀꯥꯏꯕ ꯂꯩꯇꯦ꯫ ꯑꯗꯨꯕꯨ ꯂꯩꯀꯥꯏꯒꯤ ꯅꯆꯦꯠ ꯅꯆꯜꯁꯤꯡꯗ ꯆꯨꯝꯅ ꯃꯤꯠꯌꯦꯡ ꯌꯦꯡꯗꯕꯗꯣ, ꯃꯗꯨꯃꯗꯤ ꯏꯅꯦ ꯌꯥꯗꯦꯀꯣ꯫ ꯐꯔꯦ, ꯐꯔꯦ, ꯅꯈꯣꯏꯁꯨ ꯆꯠꯀꯗꯕ ꯊꯕꯛ, ꯇꯧꯒꯗꯕ ꯊꯕꯛ ꯃꯌꯥꯝꯁꯤꯡ ꯑꯗꯨ ꯇꯧꯖꯔꯨꯔꯣ꯫" "ꯏꯅꯦ, ꯑꯩꯅ ꯍꯥꯏꯔꯤꯕ ꯋꯥꯐꯝ ꯑꯁꯤ ꯂꯩꯀꯥꯏꯒꯤ ꯏꯆꯦꯆꯜ ꯑꯣꯏꯅ ꯈꯟꯕꯗꯨ ꯉꯝꯗ꯭ꯔꯕ꯫ ꯄꯥꯝꯕꯁꯤꯗ ꯅꯨꯡꯁꯤꯕ ꯑꯃꯁꯨ ꯌꯥꯎꯔꯛꯂꯕ, ꯑꯗꯨꯗ ꯏꯅꯦꯗ ꯍꯦꯛꯇ ꯑꯄꯥꯝ ꯅꯨꯡꯁꯤꯁꯦ ꯐꯣꯡꯗꯣꯛꯂꯒꯦ ꯍꯥꯏꯗꯅ, ꯏꯅꯦꯅ ꯍꯥꯏꯐꯦꯠꯇꯪ ꯐꯣꯡꯗꯣꯛꯄꯤꯒꯦꯔꯥ ꯍꯥꯏꯗꯅ ꯑꯩꯁꯦ ꯍꯥꯏꯖꯒꯦ ꯍꯥꯏꯗꯅ ꯂꯥꯛꯄꯅꯤ, ꯏꯅꯦ꯫" ꯑꯁꯨꯝꯅ ꯀꯔꯦꯝ ꯀꯊꯥꯏꯅꯕ ꯃꯥꯟꯕ ꯋꯥꯐꯝꯁꯤꯡ ꯑꯁꯤ ꯍꯥꯏꯔꯛꯄ ꯃꯇꯝꯗ ꯏꯕꯦꯝꯍꯜ ꯃꯁꯥꯁꯤ ꯆꯤꯡ ꯂꯥꯎꯔꯤ꯫ ꯏꯕꯦꯝꯍꯜꯅ ꯑꯁꯨꯝꯅ ꯍꯥꯏꯔꯛꯏ, "ꯍꯥꯏ, ꯏꯕꯨꯡꯉꯣ ꯁꯅꯥꯇꯣꯝꯕ, ꯅꯪꯅ ꯍꯥꯏꯔꯛꯂꯤꯕ ꯋꯥꯐꯝ ꯑꯁꯤ ꯉꯁꯤꯒꯤꯗꯤ ꯉꯁꯤ ꯑꯣꯏꯔꯦ꯫ ꯃꯇꯨꯡ ꯃꯅꯥꯎꯗꯤ ꯅꯪꯒꯤ ꯆꯤꯝꯕꯥꯜꯗꯒꯤ ꯍꯥꯏꯒꯦ ꯍꯥꯏꯕꯁꯤ ꯑꯃꯨꯛ ꯍꯟꯅ ꯋꯥꯈꯜꯗ ꯈꯜꯂꯛꯄ ꯌꯥꯔꯣꯏꯀꯣ꯫ ꯐꯔꯦ, ꯐꯔꯦ, ꯏꯅꯦꯁꯨ ꯍꯥꯜꯂꯝꯂꯒꯦ꯫" ꯑꯁꯤ ꯍꯥꯏꯔꯒ ꯈꯣꯡꯀꯥꯞ ꯈꯔ ꯆꯠꯄ ꯍꯧꯏ꯫ ꯃꯗꯨꯗ ꯁꯅꯥꯇꯣꯝꯕꯅ ꯑꯁꯨꯝꯅ ꯍꯥꯏꯔꯛꯏ, "ꯏꯅꯦ, ꯍꯣꯏ, ꯏꯅꯦꯅ ꯍꯥꯏꯔꯤꯕꯗꯨ ꯆꯨꯝꯗꯤ ꯆꯨꯝꯃꯤ, ꯑꯗꯨꯕꯨ ꯀꯔꯤꯒꯨꯝꯕ ꯃꯇꯝꯗ ꯑꯩꯅ ꯅꯨꯡꯁꯤ ꯄꯥꯝꯃꯤ ꯍꯥꯏꯗꯅ ꯅꯆꯥꯅꯨꯄꯤꯗ ꯐꯣꯡꯗꯣꯛꯄ ꯃꯇꯝꯗ ꯅꯆꯥꯅꯨꯄꯤꯅ ꯌꯥꯔꯛꯇ꯭ꯔꯕꯗꯤ? ꯑꯩꯗꯤ ꯈꯪꯗꯦ ꯏꯅꯦ, ꯅꯤꯌꯣꯝꯒꯤ ꯋꯥꯡꯃꯗ ꯅꯝꯗꯅ ꯑꯩꯁꯦ ꯅꯆꯥꯅꯨꯄꯤꯁꯦ ꯑꯩꯅ ꯑꯣꯏꯅꯕ ꯍꯣꯠꯅꯔꯛꯀꯅꯤ ꯏꯅꯦ꯫" ꯑꯁꯤ ꯍꯥꯏꯔꯛꯄ ꯃꯇꯝꯗ ꯁꯨꯔꯖ ꯑꯃꯗꯤ ꯁꯅꯥꯇꯣꯝꯕ ꯈꯥꯛꯅ ꯈꯥꯛꯅ ꯅꯣꯛꯏ꯫ ꯗꯤꯂꯤꯞꯅ, "ꯑꯁ, ꯏꯇꯥꯎꯁꯥ, ꯀꯩꯅꯣ ꯅꯈꯣꯏꯅ ꯍꯥꯏꯔꯤꯕꯗꯨ? ꯍꯥ? ꯏꯅꯦꯁꯦ ꯅꯨꯡꯉꯥꯏꯔꯝꯅꯤ ꯅꯨꯡꯉꯥꯏꯔꯝꯃꯣꯏꯁꯨ ꯈꯪꯗꯦ꯫ ꯑꯩ, ꯅꯪ ꯇꯨꯃꯤꯟ ꯂꯩ꯫" ꯑꯁꯤ ꯍꯥꯏꯔꯒ ꯁꯨꯔꯖꯀ ꯁꯅꯥꯇꯣꯝꯕꯒꯅ ꯗꯤꯂꯤꯞ ꯑꯗꯨ ꯂꯥꯎꯍꯠꯂꯤ꯫ ꯏꯕꯦꯝꯍꯜꯁꯨ ꯃꯨꯟꯅ ꯌꯦꯡꯂꯝꯃꯤ꯫ ꯃꯃꯤꯠꯁꯦ ꯈꯥꯅ ꯌꯦꯡꯂꯝꯃꯤ꯫ ꯑꯗꯨꯝ ꯇꯨꯃꯤꯟꯅ ꯆꯠꯈꯤ꯫ ꯃꯈꯣꯏ ꯑꯅꯤꯁꯦ ꯈꯥꯛꯅ ꯈꯥꯛꯅ ꯅꯣꯛꯑꯒ ꯂꯩꯍꯧꯏ꯫ ꯏꯕꯦꯝꯍꯜꯗꯤ ꯃꯁꯥꯁꯤ ꯈꯣꯏꯗꯧ ꯁꯥꯎꯅꯤꯡꯕꯅ ꯌꯥꯗ꯭ꯔꯕꯅꯤ꯫ ꯑꯗꯨꯕꯨ ꯐꯥꯊꯔꯒ ꯃꯍꯥꯛꯁꯦ ꯑꯗꯨꯃꯛ ꯂꯥꯛꯏ꯫ ꯑꯁꯨꯝꯅ ꯏꯕꯦꯝꯍꯜ ꯃꯌꯨꯝꯗ ꯌꯧꯔꯕ ꯃꯇꯝꯗ ꯃꯍꯥꯛꯀꯤ ꯃꯁꯥꯁꯤ ꯊꯛ ꯊꯛ ꯅꯤꯛꯅ ꯃꯍꯥꯛꯁꯤ ꯁꯥꯎꯅ ꯂꯥꯛꯏ꯫ ꯏꯕꯦꯝꯍꯜꯅ ꯁꯥꯎꯅ ꯂꯥꯛꯄ ꯃꯇꯝꯗ ꯄ꯭ꯔꯤꯌꯥꯅ, "ꯏꯃꯥ, ꯀꯩꯗꯧꯔꯒꯦ?" ꯐꯅ ꯀꯨꯏꯅ ꯋꯥ ꯉꯥꯡꯗꯦ ꯏꯕꯦꯝꯍꯜ꯫ ꯊꯛ ꯊꯛ ꯅꯤꯛꯅ ꯁꯥꯎꯔꯒ ꯃꯁꯥꯗꯣ ꯃꯃꯤꯠꯇꯨ ꯉꯥꯡꯁꯪ ꯉꯥꯡꯉꯤ꯫ ꯑꯁꯥꯎꯕꯒꯤ ꯄꯥꯡꯈꯩ ꯂꯩꯈꯤꯗ꯭ꯔꯦ꯫ ꯏꯕꯦꯝꯍꯜꯅ, "ꯏꯌꯥ, ꯀꯩꯁꯨ ꯂꯩꯇ꯭ꯔꯕ ꯑꯉꯥꯡ ꯃꯆꯥ ꯃꯈꯣꯏꯅ ꯀꯔꯦꯝ ꯀꯊꯥꯏꯅꯗꯅ ꯑꯩꯕꯨ ꯍꯅꯨꯕꯤꯅꯤ, ꯀꯩꯁꯨ ꯇꯧꯕ ꯉꯝꯂꯣꯏ ꯍꯥꯏꯗꯅ ꯀꯔꯦꯝ ꯀꯊꯥꯏꯅꯔꯛꯄ, ꯀꯔꯦꯝ ꯀꯊꯥꯏꯅꯗꯅ ꯃꯈꯣꯏꯅ ꯀꯩꯁꯨ ꯇꯧꯔꯛꯄ꯫" ꯑꯁꯤ ꯍꯥꯏꯔꯒ ꯃꯁꯥ ꯃꯊꯟꯇ ꯃꯨꯔꯨꯝ ꯃꯨꯔꯨꯝ ꯁꯣꯜꯂꯤ꯫ ꯄ꯭ꯔꯤꯌꯥꯅ, "ꯏꯃꯥ, ꯀꯩꯗꯧꯔꯒꯦ ꯍꯥꯏ ꯋꯥꯅꯤ ꯃꯨꯔꯨꯝ ꯃꯨꯔꯨꯝꯒ ꯁꯣꯜꯂꯤꯕꯗꯣ?" "ꯁꯤꯒꯤ ꯁꯅꯥꯇꯣꯝꯕ ꯍꯥꯏꯕ ꯂꯩꯀꯥꯏꯒꯤ ꯅꯤꯁꯥꯗ ꯆꯥꯔꯒ ꯂꯩꯕ ꯁꯨꯔꯖ ꯍꯥꯏꯕ ꯑꯉꯥꯡ ꯑꯗꯨꯒꯅ ꯅꯣꯛꯀꯦꯝ ꯍꯥꯏꯒꯦꯝꯅꯔꯗꯅ ꯑꯩꯉꯣꯟꯗ ꯅꯪꯁꯦ ꯂꯧꯖꯔꯒꯦ ꯍꯥꯏꯗꯅ ꯍꯥꯏꯔꯛꯂꯤꯕꯅꯤ꯫ ꯀꯔꯤꯅꯣ? ꯂꯩꯀꯥꯏꯒꯤ ꯑꯣꯛꯇ ꯆꯥꯕ ꯀꯥꯡꯕꯨꯁꯤꯡ ꯑꯗꯨꯅ ꯍꯥꯏꯔꯛꯂꯤꯕꯅꯤ ꯏꯕꯦꯝꯃ꯫" ꯑꯩꯅ, "ꯄꯥꯈꯪ ꯂꯩꯁꯥꯕꯤ ꯑꯣꯏꯕꯒꯤ ꯄꯨꯡꯉꯥꯎꯗ ꯉꯥꯎꯖꯧ꯫ ꯅꯈꯣꯏ ꯃꯁꯦꯜ ꯆꯝꯅ ꯋꯥꯔꯤ ꯁꯥꯟꯅꯕꯗꯤ ꯀꯩꯁꯨ ꯀꯥꯏꯕ ꯂꯩꯇꯦ, ꯑꯗꯨꯕꯨ ꯂꯩꯀꯥꯏꯒꯤ ꯅꯆꯦ ꯅꯆꯜꯗ ꯑꯗꯨꯒꯨꯝꯕ ꯋꯥꯈꯜꯂꯣꯟꯁꯤꯡ ꯑꯗꯨ ꯈꯟꯒꯅꯨ ꯍꯥꯏꯗꯅ ꯑꯩꯅꯁꯨ ꯍꯥꯏꯔꯝꯕꯅꯤ꯫ ꯑꯗꯨꯕꯨ ꯀꯔꯦꯝ ꯀꯊꯥꯏꯅꯔꯒ ꯄꯥꯝꯃꯗꯤ ꯄꯥꯝꯃꯤ, ꯅꯆꯥꯅꯨꯄꯤꯅ ꯌꯥꯗ꯭ꯔꯒꯁꯨ ꯑꯩꯗꯤ ꯃꯁꯥꯗ ꯑꯗꯨꯝ ꯂꯧꯔꯅꯤ ꯍꯥꯏꯗꯅ ꯃꯍꯥꯛꯅꯁꯨ ꯍꯥꯏꯍꯧꯔꯤꯕꯅꯤ ꯏꯕꯦꯝꯃ꯫ ꯏꯁ, ꯍꯧꯖꯤꯛꯀꯥꯟꯒꯤ ꯑꯉꯥꯡꯁꯤꯡ ꯑꯁꯤ ꯒ꯭ꯌꯥꯟ ꯃꯦꯟꯒ ꯑꯃꯠꯇ ꯇꯥꯗ꯭ꯔꯦ꯫" "ꯏꯃꯥ, ꯃꯋꯥ ꯑꯃꯠꯇ ꯂꯧꯔꯨꯅꯨ꯫ ꯍꯧꯖꯤꯛꯀꯥꯟꯒꯤ ꯃꯤꯁꯤꯡꯁꯤ ꯀꯩꯅꯣꯝ ꯏꯇꯧ ꯇꯧꯔꯕꯅꯤ꯫" "ꯏꯕꯦꯝꯃ, ꯂꯩꯀꯥꯏ ꯑꯁꯤ ꯑꯣꯟꯊꯣꯛꯅ ꯋꯥꯒꯗꯧꯔꯤ꯫ ꯅꯕꯨꯡ ꯅꯥꯎꯄꯥ ꯂꯩꯖꯗꯕ ꯅꯪꯗꯤ ꯈꯔꯁꯨ ꯆꯦꯛꯁꯤꯟ ꯁꯥꯖꯤꯟꯅ ꯆꯠꯄꯁꯨ ꯇꯝꯁꯤ꯫" "ꯍꯣꯏ ꯏꯃꯥ, ꯑꯩꯁꯨ ꯈꯪꯖꯩ꯫ ꯑꯗꯨ ꯂꯩꯀꯥꯏꯒꯤ ꯑꯣꯛꯇꯕ ꯀꯥꯡꯕꯨꯁꯤꯡ ꯑꯗꯨꯒ ꯑꯣꯟꯁꯤꯟꯅꯔꯒ ꯀꯩꯗꯧꯒꯗꯧꯔꯤꯕꯅꯣ?" "ꯂꯩꯀꯥꯏꯒꯤ ꯑꯣꯛꯇ꯭ꯔꯦ ꯍꯥꯏꯔꯤꯕ ꯀꯥꯡꯕꯨꯁꯤꯡ ꯑꯁꯤ ꯅꯣꯡꯃ ꯅꯠꯇ꯭ꯔꯒ ꯅꯣꯡꯃꯗꯤ ꯃꯈꯣꯏꯁꯨ ꯏꯁꯣꯔꯅ ꯆꯩꯊꯦꯡ ꯑꯃꯗꯤ ꯁꯣꯏꯗꯅ ꯄꯤꯔꯛꯀꯗꯧꯔꯤꯕꯅꯤ꯫" ꯑꯁꯤ ꯍꯥꯏꯔꯒ ꯃꯃꯥ ꯃꯆꯥꯗꯨ ꯑꯗꯨꯝ ꯆꯥꯛ ꯏꯟꯁꯥꯡ ꯊꯣꯡꯂꯒ ꯆꯥꯈ꯭ꯔꯦ꯫ ꯅꯣꯡꯃ ꯅꯨꯃꯤꯠ ꯑꯃꯅꯤ, ꯄ꯭ꯔꯤꯌꯥ ꯑꯃꯗꯤ ꯂꯩꯀꯥꯏꯒꯤ ꯃꯃꯥꯟꯅꯕꯤꯁꯤꯡꯒ ꯏꯁꯤꯡ ꯁꯣꯛꯄ ꯂꯥꯛꯏ ꯈꯨꯜꯗ꯫ ꯃꯃꯥꯟꯅꯕ ꯁꯨꯔꯖ ꯑꯃꯗꯤ ꯁꯅꯥꯇꯣꯝꯕ ꯈꯨꯜꯒꯤ ꯄꯨꯈ꯭ꯔꯤ ꯂꯩꯕ ꯃꯥꯏꯀꯩ ꯁꯣꯝꯗ ꯃꯈꯣꯏꯁꯤ ꯄ꯭ꯔꯤꯌꯥ ꯍꯣꯏ ꯂꯥꯛꯄ ꯉꯥꯏꯔꯝꯃꯤ꯫ ꯄ꯭ꯔꯤꯌꯥ ꯂꯥꯛꯄ ꯎꯕ ꯃꯇꯝꯗ ꯁꯅꯥꯇꯣꯝꯕꯅ ꯁꯨꯝ ꯍꯥꯏꯔꯛꯏ, "ꯍꯩ, ꯂꯥꯛꯏ, ꯂꯥꯛꯏ꯫ ꯄ꯭ꯔꯤꯌꯥ, ꯋꯥ ꯑꯃꯇ ꯍꯥꯏꯒꯦꯅ꯫" "ꯀꯩ ꯍꯥꯏꯒꯦ, ꯗꯥ ꯁꯅꯥꯇꯣꯝꯕ?" "ꯑꯩꯁꯦ ꯅꯪꯉꯣꯟꯗ ꯀꯩꯒꯨꯝꯕ ꯑꯃ ꯍꯥꯏꯒꯦ ꯍꯥꯏꯗꯅ ꯈꯜꯂꯛꯄꯁꯤ ꯀꯨꯏꯗꯤ ꯌꯥꯝꯅ ꯀꯨꯏꯔꯕꯅꯤ꯫ ꯑꯗꯨꯗ ꯐꯣꯡꯗꯣꯛꯄꯁꯤ ꯏꯉꯝ ꯉꯝꯗ꯭ꯔꯕ꯫" "ꯍꯥꯏꯌꯨ, ꯗꯥ ꯁꯅꯥꯇꯣꯝꯕ꯫" "ꯋꯥꯔꯤꯁꯦ ꯀꯩꯅꯣꯝꯃꯅꯤ꯫ ꯑꯩꯁꯦ ꯅꯪꯉꯣꯟꯗ ꯄꯥꯝꯃꯤ ꯍꯥꯏꯗꯅ ꯐꯣꯡꯗꯣꯛꯀꯦ ꯇꯧꯕꯅꯤ, ꯅꯨꯡꯁꯤ ꯍꯥꯏꯗꯅ꯫ ꯑꯗꯨꯗ ꯅꯪꯅ ꯌꯥꯔꯛꯀꯗ꯭ꯔꯥ ꯌꯥꯔꯛꯑꯣꯏꯗ꯭ꯔꯥ ꯍꯥꯏꯗꯅ ꯑꯩꯁꯦ ꯁꯨꯝ ꯈꯟꯖꯥꯟꯅꯔꯒ ꯂꯩꯔꯕ꯫" ꯑꯁꯤ ꯍꯥꯏꯗꯅ ꯍꯦꯛ ꯐꯣꯡꯗꯣꯔꯛꯄ ꯃꯇꯝꯗ ꯄ꯭ꯔꯤꯌꯥꯅ ꯍꯥꯏꯔꯛꯏ, "ꯗꯥ ꯁꯅꯥꯇꯣꯝꯕ, ꯑꯩꯗꯤ ꯍꯧꯖꯤꯛꯀꯥꯟꯁꯤ ꯑꯁꯤꯒꯨꯝꯕꯒꯤ ꯋꯥꯈꯜ ꯑꯁꯤ ꯑꯃꯠꯇ ꯂꯩꯖꯗ꯭ꯔꯤꯌꯦ꯫ ꯑꯩꯗꯤ ꯍꯣꯏ ꯍꯥꯏꯕ ꯉꯝꯈꯤꯔꯣꯏ꯫ ꯗꯥ ꯁꯅꯥꯇꯣꯝꯕꯅ ꯌꯥꯒꯗꯕ ꯀꯅꯥꯒꯨꯝꯕ ꯑꯃꯗ ꯍꯥꯏꯒꯦꯒ ꯍꯥꯏꯕꯤꯌꯨ꯫" ꯑꯁꯤꯒꯤ ꯋꯥꯍꯩꯁꯤꯡ ꯑꯁꯤ ꯍꯥꯏꯔꯛꯄ ꯃꯇꯝꯗ ꯁꯅꯥꯇꯣꯝꯕ ꯃꯁꯥꯁꯤ ꯈꯪꯄ꯭ꯔꯦꯛ ꯈꯪꯏ꯫ ꯁꯅꯥꯇꯣꯝꯕꯅ, "ꯄ꯭ꯔꯤꯌꯥ, ꯄꯥꯈꯪ ꯑꯃꯅ ꯂꯩꯁꯥꯕꯤꯗ ꯅꯨꯡꯁꯤ ꯄꯥꯝꯃꯤ ꯍꯥꯏꯅ ꯐꯣꯡꯗꯣꯛꯄꯁꯤ ꯃꯁꯥꯅ ꯇꯥꯕꯅꯤ꯫ ꯑꯩꯅ ꯍꯥꯏꯔꯤꯕꯁꯤ ꯄ꯭ꯔꯤꯌꯥ, ꯂꯩꯀꯥꯏꯒꯤ ꯅꯕꯨꯡꯅꯤ ꯅꯥꯎꯄꯥꯅꯤ ꯍꯥꯏꯕꯒꯤ ꯋꯥꯈꯜ ꯑꯗꯨ ꯊꯥꯗꯣꯛꯂꯣ꯫ ꯑꯩꯁꯨ ꯂꯩꯀꯥꯏꯒꯤ ꯏꯆꯦꯅꯤ ꯏꯆꯜꯅꯤ ꯍꯥꯏꯕꯒꯤ ꯋꯥꯈꯜ ꯑꯗꯨ ꯈꯟꯗꯦ꯫ ꯐꯔꯁꯨ ꯐꯠꯇ꯭ꯔꯕꯁꯨ ꯅꯪ ꯑꯩꯗꯤ ꯄꯥꯈꯪ ꯂꯩꯁꯥꯕꯤꯅꯤ꯫ ꯄꯥꯈꯪ ꯂꯩꯁꯥꯕꯤꯅ ꯅꯨꯡꯁꯤ ꯄꯥꯝꯃꯤ, ꯄꯥꯈꯪ ꯑꯃꯅ ꯅꯨꯡꯁꯤ ꯄꯥꯝꯃꯤꯅ ꯐꯣꯡꯗꯣꯔꯛꯄ ꯃꯇꯝꯗ ꯂꯩꯁꯥꯕꯤ ꯅꯪꯅꯁꯨ ꯌꯥꯐꯝ ꯊꯣꯛꯏ꯫ ꯍꯥ? ꯅꯠꯇꯦ, ꯑꯩꯅ ꯍꯥꯏꯔꯤꯁꯤ ꯅꯪ ꯆꯨꯝꯗ꯭ꯔꯕ꯭ꯔꯣ?" "ꯆꯨꯝꯃꯤ꯫ ꯇꯧꯕꯇꯕꯨ ꯗꯥ ꯁꯅꯥꯇꯣꯝꯕꯅ ꯑꯩꯅ ꯍꯥꯏꯖꯔꯤꯕꯁꯤꯡ ꯑꯁꯤ ꯚꯥꯞ ꯇꯥꯗ꯭ꯔ ꯃꯥꯜꯂꯤ꯫ ꯑꯩꯗꯤ ꯂꯩꯀꯥꯏꯒꯤ ꯏꯕꯨꯡ ꯏꯄ꯭ꯋꯥꯁꯤꯡꯗ ꯌꯨꯝ ꯀꯩ ꯄꯥꯟꯖꯔꯣꯏ꯫ ꯑꯩꯒꯤ ꯍꯦꯛ ꯄꯣꯛꯃꯤꯟꯅꯖꯕ ꯏꯕꯨꯡ ꯏꯄ꯭ꯋꯥꯅꯤ ꯈꯜꯂꯒ ꯑꯗꯨꯝ ꯂꯩꯖꯒꯦ꯫" "ꯄ꯭ꯔꯤꯌꯥ, ꯀꯩꯅꯣꯅꯤ, ꯋꯥꯐꯝꯁꯤꯡ ꯑꯁꯤ ꯂꯦꯝꯅ ꯑꯗꯨꯝ ꯍꯥꯏꯔꯤꯉꯩ ꯃꯇꯝꯗ ꯌꯥꯕꯅ ꯐꯒꯗ꯭ꯔꯥ ꯍꯥꯏꯗꯅ ꯈꯜꯂꯤ꯫ ꯍꯌꯦꯡ ꯃꯁꯤꯅꯁꯨ ꯐꯠꯇꯕ ꯐꯣꯜ ꯂꯥꯛꯑꯕꯗꯤ ꯂꯩꯀꯥꯏꯁꯤ ꯄꯨꯡꯀꯥꯏ ꯀꯥꯏꯅꯕ ꯍꯥꯏꯕꯗꯨ ꯃꯗꯨ ꯑꯣꯏꯒꯗꯧꯔꯤꯕꯅꯤ꯫" "ꯗꯥ ꯁꯅꯥꯇꯣꯝꯕ, ꯑꯩꯗꯤ ꯀꯌꯥ ꯊꯣꯏꯅ ꯄꯥꯝꯕ ꯑꯣꯏꯖꯗꯦ꯫ ꯂꯩꯀꯥꯏꯒꯤ ꯏꯕꯨꯡ ꯏꯄ꯭ꯋꯥ ꯑꯣꯏꯅ ꯈꯟꯖꯒꯦ꯫" ꯑꯁꯤ ꯍꯥꯏꯅ ꯍꯟꯖꯤꯟ ꯍꯟꯖꯤꯟ ꯍꯥꯏꯔꯛꯄ ꯃꯇꯝꯗ ꯄ꯭ꯔꯤꯌꯥꯒꯤ ꯈꯨꯗꯥꯡ ꯑꯁꯤ ꯄꯥꯏꯔꯒ ꯁꯅꯥꯇꯣꯝꯕ ꯁꯤꯡꯒꯦ ꯇꯧꯏ꯫ ꯁꯅꯥꯇꯣꯝꯕꯅ ꯁꯤꯡꯒꯦ ꯇꯧꯕ ꯃꯇꯝꯗ ꯃꯃꯥꯟꯅꯕꯤꯁꯤꯡ ꯑꯗꯨꯅ, "ꯀꯩꯅꯣ ꯁꯅꯥꯇꯣꯝꯕ, ꯋꯥꯒꯤ ꯋꯥ ꯁꯨꯝꯅ ꯉꯥꯡꯅꯧ꯫ ꯃꯤꯒꯤ ꯈꯨꯗꯥꯡ ꯍꯦꯛꯇ ꯇꯥꯞ ꯇꯥꯞ ꯂꯥꯎꯅ ꯍꯦꯛꯇ ꯄꯥꯏꯕꯁꯤꯕꯨ ꯇꯧꯍꯩꯕ ꯊꯕꯛꯂꯣ?" ꯑꯁꯤ ꯍꯥꯏꯔꯛꯄ ꯃꯇꯝꯗ ꯁꯅꯥꯇꯣꯝꯕꯅ ꯈꯨꯗꯥꯡ ꯑꯗꯨ ꯊꯥꯗꯩ꯫ ꯁꯅꯥꯇꯣꯝꯕꯅ, "ꯈꯨꯗꯥꯡ ꯄꯥꯏꯒꯦꯔꯥ ꯄꯥꯏꯔꯣꯏꯔꯥ, ꯑꯩꯅꯕꯨ ꯄꯥꯝꯈ꯭ꯔꯕ ꯅꯨꯄꯤ ꯑꯗꯨꯗꯤ ꯈꯨꯗꯥꯡ ꯄꯥꯏꯔꯁꯨ ꯑꯩꯗꯤ ꯀꯩꯁꯨ ꯊꯣꯏꯅ ꯍꯦꯟꯅ ꯏꯀꯥꯏꯕ ꯑꯃꯠꯇ ꯂꯩꯇꯦ꯫" ꯑꯁꯤ ꯍꯥꯏꯔꯛꯄ ꯃꯇꯝꯗ ꯃꯈꯣꯏꯁꯨ ꯄ꯭ꯔꯞ ꯄ꯭ꯔꯞ ꯆꯠꯍꯧꯔꯤ꯫ ꯁꯅꯥꯇꯣꯝꯕꯅ, "ꯍꯥꯏ ꯄ꯭ꯔꯤꯌꯥ, ꯅꯣꯡꯃ ꯈꯛꯇꯪ ꯑꯣꯏꯔꯕꯁꯨ ꯅꯪꯗꯤ ꯑꯩꯒꯤ ꯑꯣꯏꯒꯅꯤ꯫ ꯀꯔꯤꯒꯨꯝꯕ ꯑꯩꯅ ꯍꯥꯏꯕꯁꯦ ꯐꯖꯅ ꯌꯥꯗ꯭ꯔꯒꯗꯤ, ꯑꯩꯅ ꯇꯧꯒꯦ ꯈꯜꯂꯤꯕ ꯊꯕꯛ ꯃꯌꯥꯝꯁꯤꯡ ꯑꯁꯤ ꯄꯥꯡꯊꯣꯔꯛꯄ ꯃꯇꯝꯗ ꯀꯅꯥꯒꯨꯝꯕ ꯑꯃꯠꯇꯅꯁꯨ ꯑꯌꯦꯠꯄ ꯄꯤꯕ ꯉꯝꯂꯣꯏ꯫" ꯑꯁꯤ ꯍꯥꯏꯔꯒ ꯁꯅꯥꯇꯣꯝꯕ ꯑꯗꯨꯃꯛ ꯆꯠꯈ꯭ꯔꯦ꯫ ꯄ꯭ꯔꯤꯌꯥꯁꯨ ꯃꯌꯨꯝ ꯍꯜꯂꯛꯄ ꯃꯇꯝꯗ ꯀꯞꯅ ꯀꯞꯅ ꯂꯥꯛꯏ꯫ ꯃꯃꯥꯅ ꯀꯩꯗꯧꯔꯒꯦ ꯍꯥꯏꯗꯅ ꯍꯪꯂꯨꯕ ꯃꯇꯝꯗ ꯉꯁꯥꯏ ꯊꯣꯛꯈꯤꯕ ꯋꯥꯔꯤ ꯃꯌꯥꯝꯁꯤꯡ ꯑꯗꯨ ꯂꯣꯏꯅ ꯇꯝꯂꯤ꯫ ꯃꯗꯨꯗ ꯏꯕꯦꯝꯍꯜꯅ ꯃꯩ ꯍꯧꯕ ꯃꯈꯩ ꯁꯥꯎꯔꯒ ꯁꯨꯝ ꯍꯥꯏꯔꯛꯏ, "ꯌꯥ, ꯀꯩꯁꯨ ꯂꯩꯇ꯭ꯔꯕ ꯃꯈꯣꯏꯅꯁꯨ ꯑꯗꯨꯝꯅ ꯍꯦꯛ ꯇꯧꯔꯛꯂꯕꯀꯣ? ꯃꯈꯣꯏ ꯅꯣꯡꯃ ꯅꯠꯇ꯭ꯔꯒ ꯅꯣꯡꯃꯗꯤ ꯁꯣꯏꯗꯅ ꯑꯩꯅ ꯄꯔꯥ ꯑꯃꯗꯤ ꯁꯣꯏꯗꯅ ꯇꯝꯃꯒꯗꯕꯅꯤ꯫" ꯑꯁꯨꯝꯅ ꯃꯃꯥ ꯏꯕꯦꯝꯍꯜꯅ ꯃꯆꯥ ꯄ꯭ꯔꯤꯌꯥꯗꯨ ꯊꯦꯝꯖꯤꯜꯂꯤ꯫ ꯅꯨꯃꯤꯠ ꯈꯔ ꯂꯩꯔꯕ ꯃꯇꯨꯡꯗ ꯏꯕꯦꯝꯍꯜ ꯂꯥꯏꯒꯤ ꯊꯧꯒꯜ ꯇꯧꯕ ꯆꯠꯀꯗꯕ ꯂꯩ꯫ ꯑꯗꯨꯅ ꯌꯨꯝ ꯑꯁꯤ ꯈꯔ ꯆꯦꯛꯁꯤꯟ ꯁꯥꯖꯤꯟꯅ ꯂꯩꯔꯒ ꯃꯄꯥꯜ ꯊꯣꯛꯂꯝꯒꯅꯨ꯫ ꯑꯩꯁꯦ ꯈꯔ ꯊꯦꯡꯅ ꯍꯜꯂꯛꯄꯁꯨ ꯌꯥꯏ ꯍꯥꯏꯗꯅ ꯃꯃꯥ ꯏꯕꯦꯝꯍꯜꯅ ꯍꯥꯏꯔꯝꯃꯤ꯫ ꯃꯃꯥ ꯏꯕꯦꯝꯍꯜꯅ ꯍꯥꯏꯔꯝꯂꯤꯕ ꯋꯥꯐꯝꯁꯤꯡ ꯑꯗꯨ ꯇꯥꯔꯒ ꯄ꯭ꯔꯤꯌꯥꯁꯨ ꯍꯣꯏ ꯍꯥꯏꯔꯒ ꯑꯗꯨꯃꯛ ꯌꯥꯔꯤ꯫ ꯑꯁꯨꯝꯅ ꯅꯨꯃꯤꯠ ꯑꯗꯨ ꯅꯣꯡꯁꯨ ꯈꯔ ꯃꯪꯉꯤ꯫ ꯃꯗꯨꯒꯤꯁꯨ ꯃꯊꯛꯇ ꯅꯣꯡ ꯃꯪꯕ ꯈꯛꯇꯁꯨ ꯅꯠꯇꯅ ꯌꯦꯡꯕ ꯃꯇꯝꯗ ꯑꯀꯤꯕ ꯑꯃꯗꯤ ꯐꯥꯎꯏ ꯅꯨꯃꯤꯠ ꯑꯗꯨ꯫ ꯁꯌꯦꯡ ꯄꯥꯝꯕꯣꯝ ꯁꯣꯡꯉꯤ ꯁꯠꯂꯝꯗꯥꯏꯒꯤ ꯃꯇꯝꯗ ꯏꯕꯦꯝꯍꯜ꯫ ꯏꯕꯦꯝꯍꯜꯅ, "ꯑꯩꯕꯨ ꯁꯠꯂꯒꯨꯝꯁꯤꯔꯥ? ꯀꯔꯤꯒꯨꯝꯕ ꯁꯠꯂꯨꯗ꯭ꯔꯒꯅ ꯑꯃꯨꯛꯁꯨ ꯃꯤꯒꯤ ꯂꯥꯏ ꯊꯧꯒꯜ ꯇꯧꯒꯗꯕꯁꯤ꯫ ꯑꯁ, ꯃꯇꯝꯁꯦ ꯑꯃꯨꯛ ꯃꯥꯡꯒꯗꯧꯔꯤꯕ꯫ ꯇꯧꯗ ꯌꯥꯗꯕ ꯊꯕꯛ ꯑꯃꯁꯨ ꯑꯣꯏꯔꯤꯕꯅꯤ꯫ ꯑꯁ, ꯑꯣꯟꯊꯣꯛꯅꯁꯨ ꯂꯥꯏꯒꯤ ꯊꯧꯒꯜ ꯇꯧꯒꯗꯧꯔꯤꯕꯁꯤ꯫ ꯃꯤꯁꯤꯡꯁꯤ ꯉꯥꯏꯊꯣꯛ ꯉꯥꯏꯁꯤꯟ ꯌꯥꯔꯕꯗꯤ ꯈꯔꯁꯨ ꯐꯒꯗꯕꯅꯤ, ꯑꯗꯨꯕꯨ ꯉꯥꯏꯊꯣꯛ ꯉꯥꯏꯁꯤꯟ ꯇꯧꯕꯁꯤꯁꯨ ꯌꯥꯗꯕꯅꯤꯗꯣ꯫ ꯂꯥꯏꯒꯤ ꯊꯧꯒꯜ ꯇꯧꯕꯁꯤꯁꯨ ꯇꯉꯥꯏ ꯐꯗꯅ ꯇꯧꯗ ꯌꯥꯗ꯭ꯔꯕ꯫ ꯑꯁ, ꯑꯣꯟꯊꯣꯛꯄꯅꯤꯗ꯫" ꯑꯁꯤ ꯍꯥꯏꯔꯒ ꯏꯕꯦꯝꯍꯜꯁꯨ ꯆꯠꯅꯤꯡꯗ ꯆꯠꯅꯤꯡꯗ ꯑꯗꯨꯃꯛ ꯆꯠꯈ꯭ꯔꯦ꯫ ꯏꯕꯦꯝꯍꯜꯅ ꯆꯠꯈꯤꯕꯁꯤ ꯎꯕ ꯃꯇꯝꯗ ꯃꯆꯥ ꯄ꯭ꯔꯤꯌꯥꯅ, "ꯏꯃꯥ, ꯈꯔ ꯉꯟꯅ ꯍꯜꯂꯛꯎꯀꯣ꯫ ꯑꯩ ꯏꯊꯟꯗ ꯂꯩꯕꯁꯦ ꯇꯜꯂꯦꯕ꯫ ꯉꯁꯤꯗꯤ ꯅꯣꯡ ꯑꯁꯤꯁꯨ ꯃꯪꯉꯤ꯫" "ꯍꯣꯏ, ꯍꯣꯏ, ꯂꯩꯔꯝꯃꯨ, ꯂꯩꯔꯝꯃꯨ, ꯏꯃꯥ ꯉꯟꯅ ꯂꯥꯛꯀꯦ꯫" ꯑꯁꯤ ꯍꯥꯏꯔꯝꯂꯕ ꯃꯇꯨꯡꯗ ꯏꯕꯦꯝꯍꯜ ꯃꯈꯣꯡ ꯊꯥꯡꯗꯣꯛꯇꯨꯅ ꯑꯗꯨꯃꯛ ꯆꯠꯈ꯭ꯔꯦ꯫ ꯏꯕꯦꯝꯍꯜꯅ ꯈꯣꯡ ꯍꯦꯛ ꯊꯥꯡꯗꯣꯛꯈꯤꯕ ꯃꯇꯝꯗ ꯃꯍꯥꯛꯅ ꯌꯨꯝ ꯑꯗꯨ ꯑꯃꯨꯛ ꯍꯟꯅ ꯌꯦꯡꯂꯛꯄꯅꯤ꯫ ꯑꯁꯨꯝꯅ ꯌꯦꯡꯂꯛꯄ ꯃꯇꯝꯗ ꯏꯕꯦꯝꯍꯜ ꯃꯈꯣꯏꯒꯤ ꯊꯣꯡꯒꯥꯜ ꯑꯁꯤꯗ ꯀꯅꯥꯒꯨꯝꯕ ꯑꯃ ꯑꯗꯨꯝ ꯂꯦꯞꯄꯒ ꯂꯩꯕꯒꯨꯝꯅ ꯃꯍꯥꯛꯀꯤ ꯃꯁꯥꯗ ꯐꯥꯎꯏ꯫ ꯏꯕꯦꯝꯍꯜ ꯀꯔꯤꯅꯣ ꯍꯥꯏꯕ ꯃꯍꯥꯛꯀꯤ ꯃꯁꯥꯁꯤꯗ ꯈꯜꯂꯒ ꯑꯗꯨꯝ ꯇꯨꯃꯤꯟꯅ ꯌꯦꯡꯗꯨꯅ ꯂꯩ꯫ ꯏꯕꯦꯝꯍꯜꯅ, "ꯏ, ꯊꯣꯡꯒꯥꯜ ꯑꯁꯤꯗ ꯀꯅꯥꯒꯨꯝꯕ ꯑꯃ ꯂꯦꯞꯄꯒꯨꯝꯅ ꯑꯩꯒꯤ ꯏꯁꯥꯁꯤꯗ ꯐꯥꯎꯔꯛꯂꯤꯕꯁꯤꯅ ꯀꯔꯤ?" ꯑꯁꯤ ꯍꯥꯏꯔꯒ ꯏꯕꯦꯝꯍꯜ ꯑꯗꯨꯃꯛ ꯃꯍꯥꯛꯁꯨ ꯆꯠꯈ꯭ꯔꯦ ꯂꯥꯏ ꯈꯨꯔꯝꯂꯕ ꯃꯇꯨꯡꯗ꯫ ꯏꯕꯦꯝꯍꯜꯅ, "ꯀꯩꯁꯨ ꯇꯧꯔꯣꯏꯗ, ꯑꯩꯁꯨ ꯆꯠꯂꯒꯦ꯫" ꯑꯁꯤ ꯍꯥꯏꯔꯒ ꯏꯕꯦꯝꯍꯜ ꯑꯗꯨꯃꯛ ꯆꯠꯈ꯭ꯔꯦ꯫ ꯑꯁꯨꯝꯅ ꯅꯨꯃꯤꯗꯥꯡꯒꯤ ꯃꯇꯝꯅꯤ꯫ ꯅꯣꯡ ꯑꯁꯤꯁꯨ ꯊꯤꯂꯤ ꯊꯤꯂꯤ ꯈꯔ ꯈꯔ ꯆꯨꯏ꯫ ꯅꯣꯡꯅ ꯊꯤꯂꯤ ꯊꯤꯂꯤ ꯆꯨꯕ ꯃꯇꯝꯗ ꯏꯕꯦꯝꯍꯜ ꯃꯍꯥꯛꯀꯤ ꯃꯁꯥ ꯑꯁꯤ ꯂꯥꯏꯒꯤ ꯊꯧꯒꯜ ꯇꯧꯕꯁꯤꯁꯨ ꯅꯣꯡꯅꯒ ꯃꯪꯕꯅꯤ꯫ ꯃꯁꯥꯗꯣ ꯃꯊꯟꯇ ꯂꯩꯍꯧꯕꯁꯤ ꯃꯍꯥꯛꯁꯨ ꯋꯥꯈꯜꯗ ꯍꯥꯏꯐꯦꯠꯇꯤ ꯆꯤꯡꯅꯩ꯫ "ꯏꯆꯥꯗꯨꯕꯨ ꯀꯔꯝꯅ ꯍꯦꯛ ꯂꯩꯔꯝꯒꯗꯕ? ꯃꯊꯟꯇ ꯈꯛꯇ ꯌꯨꯝꯊꯪꯅꯕꯁꯤꯡ ꯑꯁꯤꯁꯨ ꯂꯣꯏꯅ ꯍꯦꯛꯇ ꯇꯥꯝꯃꯒ ꯂꯩꯅꯩ꯫ ꯇꯥꯝꯅ ꯇꯥꯝꯅ ꯂꯩꯅꯕꯅ ꯂꯥꯎꯕ ꯈꯣꯡꯕ ꯇꯧꯔꯕꯁꯨ ꯑꯃꯠꯇꯁꯨ ꯇꯥꯟꯅꯔꯣꯏꯗ꯭ꯔꯤ꯫ ꯂꯥꯏꯒꯤ ꯊꯧ ꯇꯧꯕꯁꯤ ꯌꯥꯔꯤꯕ ꯃꯈꯩ ꯑꯩꯁꯨ ꯈꯔ ꯊꯨꯅ ꯇꯧꯁꯤꯜꯂꯒꯦ꯫" ꯑꯁꯤ ꯍꯥꯏꯔꯒ ꯏꯕꯦꯝꯍꯜ ꯂꯥꯏꯒꯤ ꯊꯧ ꯑꯁꯤ ꯈꯔ ꯊꯨꯅ ꯇꯧꯅꯕ ꯇꯧꯏ꯫ ꯑꯗꯨꯕꯨ ꯃꯍꯥꯛꯀꯤ ꯃꯁꯥ ꯑꯁꯤ ꯂꯥꯏꯒꯤ ꯊꯧ ꯇꯧꯅ ꯇꯧꯅ ꯃꯁꯥꯁꯤ ꯈꯔ ꯈꯔ ꯆꯣꯛꯊꯩ꯫ ꯅꯨꯃꯤꯠ ꯑꯁꯤ ꯃꯤꯒꯤ ꯂꯥꯏ ꯈꯔꯁꯨ ꯈꯨꯔꯝꯒꯗꯕ, ꯃꯗꯨꯒꯤꯁꯨ ꯃꯊꯛꯇ ꯂꯥꯏꯁꯪ ꯑꯃꯁꯨ ꯁꯪꯒꯥꯒꯗꯕ, ꯃꯗꯨꯒꯤꯁꯨ ꯃꯊꯛꯇ ꯃꯆꯥꯅꯨꯄꯤꯁꯦ ꯃꯊꯟꯇ ꯈꯛꯇ ꯀꯨꯏꯅ ꯊꯥꯗꯣꯛꯄꯁꯨ ꯌꯥꯔꯣꯏꯗꯕ꯫ ꯑꯁꯤ ꯈꯜꯂꯒ ꯃꯍꯥꯛꯁꯨ ꯂꯥꯏꯒꯤ ꯊꯧ ꯇꯧꯕꯁꯤ ꯃꯄꯨꯛꯅꯤꯡ ꯆꯪꯅ ꯇꯧꯒꯦ ꯍꯥꯏꯕꯁꯤ ꯋꯥꯈꯜꯗꯁꯨ ꯀꯌꯥ ꯍꯦꯟꯅ ꯊꯣꯏꯗꯣꯛꯅ ꯈꯟꯕꯁꯨ ꯉꯝꯂꯛꯇ꯭ꯔꯦ꯫ ꯑꯁꯨꯝꯅ ꯂꯩꯔꯤꯉꯩ ꯃꯇꯝꯗ ꯏꯕꯦꯝꯍꯜ ꯃꯍꯥꯛꯀꯤ ꯅꯥꯀꯣꯡꯗ ꯁꯍꯨꯝ ꯈꯔꯁꯨ ꯃꯈꯣꯜ ꯈꯔ ꯑꯣꯏꯅ ꯇꯥꯕ ꯍꯧꯏ꯫ "ꯏꯕꯦꯝꯍꯜ, ꯏꯕꯦꯝꯍꯜ" ꯍꯥꯏꯅ ꯃꯍꯥꯛꯀꯤ ꯅꯥꯀꯣꯡ ꯑꯁꯤꯗ ꯀꯅꯥꯒꯨꯝꯕ ꯑꯃꯅ ꯀꯧꯕꯒꯨꯝꯅ ꯅꯥꯀꯣꯡ ꯑꯁꯤꯗ ꯀꯩ ꯀꯩꯅꯣ ꯈꯔꯁꯨ ꯀꯧꯕ ꯇꯥꯔꯛꯄꯅꯤ꯫ ꯏꯕꯦꯝꯍꯜꯅ ꯇꯨꯡ ꯃꯥꯡ ꯂꯩꯊꯣꯛ ꯂꯩꯊꯣꯛꯇꯨꯅ ꯌꯦꯡꯉꯤ, ꯑꯗꯨꯕꯨ ꯀꯅꯥꯒꯨꯝꯕ ꯑꯃꯠꯇ ꯂꯩꯔꯝꯗꯦ꯫ "ꯏꯁ, ꯀꯩꯅꯣ? ꯑꯩꯒꯤ ꯅꯥꯀꯣꯡ ꯑꯁꯤꯕꯨ, ꯑꯩꯒꯤ ꯅꯥꯀꯣꯡ ꯑꯁꯤ ꯀꯩꯒꯨꯝꯕ ꯑꯃꯗꯤ ꯃꯈꯣꯜ ꯈꯔꯗꯤ ꯇꯥꯔꯛꯏꯗ꯫" ꯑꯁꯤ ꯍꯥꯏꯔꯒ ꯏꯕꯦꯝꯍꯜ ꯃꯍꯥꯛꯀꯤ ꯅꯥꯀꯣꯡ ꯑꯁꯤ ꯃꯍꯥꯛꯅ ꯍꯨꯠ ꯍꯨꯠ ꯂꯩꯊꯣꯛꯇꯨꯅ ꯌꯦꯡꯂꯨꯕ ꯃꯇꯝꯗ ꯀꯩꯁꯨ ꯊꯣꯏꯗꯣꯛꯄ ꯑꯃꯠꯇ ꯂꯩꯇꯦ꯫ ꯃꯇꯝ ꯑꯁꯤꯁꯨ ꯈꯔ ꯈꯔ ꯊꯦꯡꯖꯤꯜꯂꯛꯂꯤ꯫ ꯂꯥꯏꯒꯤ ꯊꯧ ꯇꯧꯒꯗꯕꯁꯤꯁꯨ ꯈꯔꯗꯤ ꯋꯥꯠꯂꯤ ꯍꯥꯏꯗꯅ ꯃꯍꯥꯛꯁꯨ ꯑꯗꯨꯃꯛ ꯈꯜꯂꯤ꯫ ꯑꯁꯨꯝꯅ ꯂꯥꯏꯒꯤ ꯊꯧ ꯇꯧꯅ ꯇꯧꯅ ꯂꯩꯔꯝꯃꯤ꯫ ꯑꯁꯣꯝꯗꯅ ꯃꯆꯥꯅꯨꯄꯤ ꯄ꯭ꯔꯤꯌꯥꯗꯨ ꯆꯥꯛ ꯊꯣꯡꯅ ꯊꯣꯡꯅ ꯃꯍꯥꯛꯁꯨ ꯃꯃꯥ ꯂꯥꯛꯄ ꯉꯥꯏꯔꯝꯃꯤ꯫ ꯅꯣꯡ ꯑꯁꯤꯁꯨ ꯃꯪꯅ ꯃꯪꯅ ꯑꯗꯨꯃꯛ ꯂꯥꯛꯄꯁꯤꯗ ꯃꯍꯥꯛꯀꯤ ꯋꯥꯈꯜ ꯑꯁꯤ ꯄꯪꯄꯤꯛꯇ ꯄꯤꯛꯁꯤꯜꯂꯛꯏ꯫ "ꯑꯁ, ꯏꯃꯥꯗꯣ ꯈꯔ ꯊꯨꯅ ꯂꯥꯛꯑꯕꯗꯤ ꯐꯒꯗꯕ꯫ ꯏꯁꯥꯁꯤ ꯏꯅꯨꯡ ꯅꯨꯡꯉꯥꯏꯈꯤꯗ꯭ꯔꯦꯗ, ꯅꯣꯡꯁꯤꯅꯒ ꯃꯪꯕꯅꯤ꯫" ꯑꯁꯤ ꯍꯥꯏꯔꯒ ꯄ꯭ꯔꯤꯌꯥꯁꯨ ꯑꯗꯨꯃꯛ ꯂꯩꯔꯝꯃꯤ꯫ ꯑꯁꯣꯝꯗꯅ ꯁꯅꯥꯇꯣꯝꯕ, ꯗꯤꯂꯤꯞ, ꯁꯨꯔꯖ ꯃꯈꯣꯏ ꯑꯍꯨꯝ ꯑꯁꯤ ꯌꯨ ꯇꯞ ꯇꯥꯕ ꯃꯈꯩ ꯉꯥꯎꯔꯒ ꯂꯥꯛꯄꯅꯤ꯫ ꯁꯨꯔꯖꯅ ꯍꯥꯏꯔꯛꯏ, "ꯏꯇꯥꯎ, ꯅꯣꯡꯃ ꯅꯨꯃꯤꯠ ꯑꯃ ꯅꯪꯅ ꯍꯥꯏꯈꯤꯕ ꯋꯥꯐꯝ ꯑꯗꯨ ꯉꯁꯤꯗꯤ ꯆꯞ ꯍꯦꯛ ꯆꯥꯔꯦꯗ꯫ ꯑꯩꯅ ꯉꯁꯥꯏ ꯍꯥꯏꯐꯦꯠ ꯏꯅꯦ ꯏꯕꯦꯝꯍꯜ ꯑꯗꯨ ꯀꯗꯥꯏꯋꯥꯏꯗꯅꯣ ꯂꯥꯏꯒꯤ ꯊꯧꯒꯜ ꯇꯧꯕ ꯑꯃꯗꯤ ꯆꯠꯈꯤꯕꯒꯨꯝ ꯑꯩꯒꯤ ꯃꯤꯠꯅ ꯎꯔꯛꯏꯗ꯫" "ꯑꯦ, ꯃꯆꯥꯅꯨꯄꯤ ꯃꯊꯟꯇ ꯂꯩꯔꯝꯒꯗ꯭ꯔꯥ?" "ꯂꯩꯔꯝꯒꯅꯤ, ꯂꯩꯔꯝꯒꯅꯤ꯫ ꯆꯥꯛ ꯊꯣꯡꯉꯒ ꯂꯩꯔꯝꯒꯅꯤꯗ꯫ ꯀꯃꯥꯏꯅ ꯇꯧꯁꯤ ꯍꯥꯏꯕ? ꯅꯪꯅ ꯄꯥꯝꯕ ꯊꯕꯛ ꯑꯗꯨ ꯄꯥꯡꯊꯣꯛꯁꯤ ꯍꯥꯏꯕ꯭ꯔꯥ?" ꯁꯨꯔꯖꯀꯤ ꯋꯥꯐꯝ ꯑꯗꯨꯗ ꯁꯅꯥꯇꯣꯝꯕꯅ, "ꯑꯦ, ꯑꯗꯨ ꯑꯣꯏꯔꯕꯗꯤ ꯄꯟꯊꯔꯒꯨꯝꯁꯤꯗꯅ꯫" ꯗꯤꯂꯤꯞꯅ, "ꯑꯁ, ꯅꯣꯏꯅ ꯍꯥꯏꯅꯔꯤꯕ ꯊꯕꯛꯁꯤꯡ ꯑꯗꯨ ꯑꯩꯗꯤ ꯀꯌꯥ ꯄꯥꯝꯗꯦꯀꯣ꯫ ꯇꯧꯒꯦ ꯍꯥꯏꯔꯒꯅ ꯅꯕꯥꯅꯤ ꯍꯦꯛ ꯇꯧꯊꯣꯛꯎꯔꯣ꯫ ꯑꯩꯗꯤ ꯑꯩꯗꯤ ꯑꯗꯨꯒꯨꯝꯕꯒꯤ ꯊꯕꯛ ꯑꯗꯨ ꯇꯜꯂꯤ꯫ ꯏꯇꯥꯎ, ꯃꯗꯨ ꯇꯧꯗꯕꯅꯗꯤ ꯐꯗꯤ ꯐꯕꯅꯤꯀꯣ꯫" "ꯍꯩ, ꯅꯪ ꯑꯃ ꯏꯕꯣ, ꯅꯨꯄꯥ ꯑꯣꯏꯅ ꯄꯣꯛꯑꯒ ꯅꯨꯄꯥꯒꯤ ꯋꯥꯈꯜꯂꯣꯟꯅꯁꯨ ꯆꯦꯟꯗꯕ꯫ ꯅꯠꯇꯦ, ꯅꯪꯒꯤ ꯅꯁꯥꯗꯨꯕꯨ ꯀꯔꯤꯅꯣ, ꯍꯥ? ꯅꯨꯄꯤ ꯍꯥꯏꯕꯁꯤꯗꯤ ꯑꯩꯈꯣꯏꯅ ꯄꯥꯝꯃꯤ ꯅꯨꯡꯁꯤ ꯐꯣꯡꯗꯣꯛꯄꯗ ꯀꯔꯤ ꯑꯀꯥꯏꯕ ꯂꯩꯒꯦ? ꯍꯥ? ꯀꯔꯤ ꯑꯀꯥꯏꯕ ꯂꯩꯒꯦ ꯍꯥꯏꯕꯅꯤꯗ?" "ꯍꯣꯏ, ꯍꯣꯏ, ꯆꯨꯝꯃꯤ, ꯆꯨꯝꯃꯤ꯫ ꯅꯨꯡꯁꯤ ꯄꯥꯝꯃꯤ ꯍꯥꯏꯗꯨꯅ ꯆꯨꯝꯅ ꯐꯣꯡꯗꯣꯛꯂꯕꯗꯤ ꯐꯕ, ꯃꯤꯒꯤ ꯍꯛꯆꯥꯡ ꯁꯣꯛꯀꯦ ꯍꯥꯏꯗꯅ ꯋꯥꯈꯜ ꯈꯟꯕꯗꯨꯗꯤ ꯅꯪꯁꯨ ꯂꯥꯟꯗ꯭ꯔꯣ? ꯍꯥ? ꯂꯥꯟꯗꯕ꯭ꯔꯣ?" "ꯂꯥꯟꯒꯦ ꯂꯥꯜꯂꯣꯏ, ꯆꯨꯝꯒꯦ ꯆꯨꯝꯃꯣꯏ, ꯑꯩꯒꯤ ꯑꯄꯥꯝꯕꯗ ꯌꯦꯛꯀꯗꯕ ꯀꯅꯥꯒꯨꯝꯕ ꯑꯃꯠꯇ ꯃꯇꯤꯛ ꯂꯩꯇꯦ꯫ ꯑꯩꯒꯤ ꯑꯄꯥꯝꯕ ꯊꯕꯛ ꯑꯗꯨꯃꯛ ꯇꯧꯒꯅꯤ꯫ ꯀꯅꯥꯒꯨꯝꯕ ꯑꯃꯠꯇꯅꯁꯨ ꯊꯤꯡꯕꯒꯤ ꯃꯊꯧꯁꯨ ꯇꯥꯗꯦ꯫" ꯑꯁꯤ ꯍꯦꯛ ꯍꯥꯏꯔꯛꯂꯕ ꯃꯇꯝꯗ ꯁꯅꯥꯇꯣꯝꯕꯒꯤ ꯋꯥꯍꯩ ꯑꯗꯨ ꯗꯤꯂꯤꯞꯁꯨ ꯇꯥꯕ ꯂꯩꯕ ꯉꯝꯃꯛꯇ꯭ꯔꯦ꯫ "ꯐꯔꯦ, ꯐꯔꯦ, ꯅꯪꯅ ꯄꯥꯝꯃꯤꯕ ꯊꯕꯛ ꯑꯗꯨ ꯇꯧꯖꯔꯨꯔꯣ꯫ ꯑꯩꯗꯤ ꯂꯩꯍꯧꯔꯒꯦ꯫ ꯍꯌꯦꯡꯋꯥꯏ ꯂꯩꯀꯥꯏꯁꯤꯗ ꯋꯥꯊꯣꯛ ꯊꯣꯛꯂꯛꯄꯗꯣ ꯑꯩꯗꯤ ꯑꯣꯟꯊꯣꯛꯅ ꯄꯥꯝꯖꯈꯤꯗ꯭ꯔꯦ꯫" "ꯂꯩꯍꯧꯔꯣ, ꯂꯩꯍꯧꯔꯣ꯫ ꯅꯨꯄꯥ ꯑꯣꯏꯅ ꯄꯣꯛꯂꯒ ꯍꯣꯃꯣ ꯑꯣꯏꯕ ꯅꯪꯅꯁꯨ, ꯑꯗꯨꯒꯨꯝꯅꯁꯨ, ꯑꯗꯨꯒꯤ ꯊꯧꯅꯥꯗꯨꯅꯁꯨ, ꯁꯤ, ꯂꯧꯕꯨꯛ ꯑꯃ ꯅꯊꯟꯗ ꯀꯣꯏꯒꯅꯤ ꯀꯥꯏꯅ ꯑꯣꯏꯗ ꯄꯥꯗꯕ꯫" ꯑꯁꯤ ꯍꯥꯏꯔꯒ ꯗꯤꯂꯤꯞ ꯑꯗꯨ ꯃꯍꯥꯛꯁꯨ ꯑꯗꯨꯃꯛ ꯂꯩꯊꯍꯧꯔꯦ꯫ ꯁꯨꯔꯖ ꯑꯃꯗꯤ ꯁꯅꯥꯇꯣꯝꯕ ꯃꯕꯥꯅꯤ, ꯃꯈꯣꯏꯁꯨ ꯄ꯭ꯔꯤꯌꯥꯍꯣꯏ ꯇꯝꯅ ꯑꯗꯨꯃꯛ ꯂꯥꯛꯄꯅꯤ꯫ ꯑꯁꯨꯝꯅ ꯄ꯭ꯔꯤꯌꯥꯍꯣꯏ ꯇꯝꯅ ꯂꯥꯛꯄ ꯃꯇꯝꯗ ꯃꯈꯣꯏꯁꯨ ꯅꯣꯡ ꯑꯁꯤꯁꯨ ꯀꯟꯅ ꯀꯟꯅ ꯈꯥꯛꯄ ꯂꯥꯎꯕ ꯇꯧꯕꯗꯨ ꯃꯈꯣꯏꯁꯨ ꯑꯗꯨꯃꯛ ꯇꯥꯔꯤ꯫ ꯑꯁꯨꯝꯅ ꯂꯩꯔꯤꯉꯩ ꯃꯇꯝꯗ ꯊꯣꯡ ꯑꯗꯨ ꯀꯣꯛ ꯀꯣꯛ ꯂꯥꯎꯅ ꯊꯤꯜꯂꯛꯂꯤ꯫ "ꯑꯦ, ꯏꯃꯥ ꯂꯥꯛꯑꯕ ꯖꯥꯠꯂꯥ? ꯏꯃꯥ! ꯏꯃꯥ!" ꯑꯁꯨꯝꯅ ꯀꯧꯔꯛꯏ꯫ ꯃꯄꯥꯜꯗ ꯂꯩꯔꯤꯕ ꯁꯅꯥꯇꯣꯝꯕ ꯑꯃꯗꯤ ꯁꯨꯔꯖꯅ, "ꯍꯥꯎ! ꯏꯕꯦꯝꯃ, ꯊꯣꯡꯁꯦ ꯑꯃꯨꯛꯇ ꯍꯥꯡꯉꯣ ꯏꯃꯥꯗ!" ꯑꯁꯨꯝꯅ ꯈꯨꯝꯂꯛꯄ ꯃꯇꯝꯗ ꯇꯁꯦꯡ ꯇꯁꯦꯡꯅ ꯃꯃꯥ ꯂꯥꯛꯂꯕ꯭ꯔꯥ ꯍꯥꯏꯗꯨꯅ ꯄ꯭ꯔꯤꯌꯥ ꯍꯔꯥꯎꯅ ꯊꯣꯛꯆꯔꯛꯏ꯫ ꯑꯁꯨꯝꯅ ꯊꯣꯡ ꯑꯁꯦ ꯍꯦꯛ ꯍꯥꯡꯗꯣꯛꯎꯕ ꯃꯇꯝꯗ ꯁꯅꯥꯇꯣꯝꯕ ꯑꯃꯗꯤ ꯁꯨꯔꯖ ꯅꯣꯛ ꯅꯣꯛꯇꯅ ꯆꯪꯂꯛꯏ꯫ ꯄ꯭ꯔꯤꯌꯥꯅ, "ꯈꯔ ꯊꯨꯅ ꯆꯠꯂꯣ, ꯆꯠꯂꯣ, ꯈꯔ ꯊꯨꯅ ꯆꯠꯂꯣ, ꯆꯠꯂꯣ!" "ꯑꯦ, ꯀꯔꯤ? ꯂꯥꯛꯀꯦ ꯍꯥꯏꯅ ꯃꯐꯝ ꯖꯒꯥ ꯑꯁꯤꯗ ꯂꯥꯛꯑꯒ ꯆꯠꯂꯣ, ꯆꯠꯂꯣ ꯍꯥꯏꯔꯤꯕꯁꯤꯕꯨ ꯀꯔꯤꯅꯣ? ꯍꯩ, ꯂꯥꯎ, ꯉꯁꯤꯗꯤ ꯅꯪꯁꯨ ꯑꯩꯒꯤ ꯈꯨꯠꯇ ꯇꯥꯔꯕꯅꯤ꯫ ꯅꯣꯡꯁꯥꯒꯤ ꯃꯃꯥꯡꯗ ꯁꯖꯤꯅ ꯀꯌꯥꯝ ꯁꯥꯡꯅ ꯆꯦꯟꯕ ꯉꯝꯒꯗꯧꯔꯤꯕꯅꯣ? ꯍꯥ? ꯉꯁꯤꯗꯤ ꯀꯅꯥꯒꯨꯝꯕ ꯑꯃꯠꯇꯅꯁꯨ ꯈꯪꯕ ꯉꯝꯃꯔꯣꯏꯗꯣ꯫" ꯑꯁꯤ ꯍꯥꯏꯔꯒ ꯁꯅꯥꯇꯣꯝꯕ ꯃꯊꯟꯇ ꯅꯣꯛꯏ꯫ ꯄ꯭ꯔꯤꯌꯥꯁꯨ ꯆꯥꯛꯈꯨꯝ ꯇꯝꯅ ꯄ꯭ꯔꯞ ꯄ꯭ꯔꯞ ꯆꯪꯒꯦ ꯍꯥꯏꯗꯅ ꯇꯧꯏ, ꯑꯗꯨꯕꯨ ꯎꯄꯥꯏ ꯑꯃꯠꯇ ꯂꯩꯇꯦ꯫ ꯁꯅꯥꯇꯣꯝꯕ ꯑꯃꯗꯤ ꯁꯨꯔꯖ ꯈꯨꯗꯥꯡ ꯑꯗꯨ ꯇꯥꯞ ꯂꯥꯎꯅ ꯍꯦꯛꯇ ꯐꯥꯏ꯫ ꯑꯗꯨꯒ ꯄ꯭ꯔꯤꯌꯥꯗꯨ ꯃꯈꯣꯏ ꯑꯅꯤ ꯆꯪꯂꯒ ꯁꯔꯛ ꯇꯝꯕ ꯍꯧꯔꯛꯂꯤ꯫ ꯑꯁꯨꯝꯅ ꯍꯦꯛ ꯇꯧꯔꯛꯄ ꯃꯇꯝꯗ ꯅꯣꯡ ꯑꯁꯤꯁꯨ ꯈꯥꯛꯅ ꯈꯥꯛꯅ ꯍꯦꯛꯇ ꯅꯣꯡ ꯑꯁꯤ ꯆꯨꯊꯕ ꯍꯧꯔꯛꯂꯤ꯫ ꯑꯁꯣꯝꯗꯅ ꯃꯃꯥ ꯏꯕꯦꯝꯍꯜ ꯑꯗꯣ ꯃꯁꯥ ꯄꯨꯝꯕ ꯂꯣꯏꯅ ꯍꯦꯛꯇ ꯊꯛ ꯊꯛ ꯂꯥꯎꯅ ꯅꯤꯛꯏ꯫ ꯑꯗꯨꯒ ꯅꯥꯀꯣꯡꯗꯁꯨ "ꯏꯃꯥ, ꯏꯃꯥ" ꯍꯥꯏꯅ ꯌꯥꯝꯅ ꯀꯟꯅ ꯀꯟꯅ ꯅꯨꯄꯤ ꯃꯆꯥ ꯑꯃꯅ ꯀꯧꯕꯒꯨꯝꯅ ꯈꯣꯟꯖꯦꯜ ꯈꯔꯁꯨ ꯇꯥꯔꯛꯄꯅꯤ꯫ ꯑꯁꯨꯝꯅ ꯇꯧꯔꯛꯂꯤꯕ ꯃꯑꯣꯡ ꯃꯇꯧꯁꯤꯡ ꯑꯁꯤꯗ ꯏꯕꯦꯝꯍꯜ, "ꯏꯁ, ꯇꯥꯗ, ꯂꯥꯏ ꯈꯣꯏꯔꯝꯕꯁꯤ ꯈꯔ ꯊꯨꯅ ꯂꯣꯏꯁꯤꯜꯂꯒ ꯑꯩ ꯌꯨꯝꯗ ꯈꯤꯇꯪ ꯊꯨꯅ ꯍꯟꯖꯈ꯭ꯔꯒꯦ꯫ ꯏꯁꯥꯁꯤ ꯌꯥꯗ꯭ꯔꯦ꯫" ꯑꯁꯤ ꯍꯥꯏꯗꯅ ꯀꯩ ꯀꯩꯅꯣ ꯈꯔꯁꯨ ꯍꯥꯏꯔꯝꯃꯤ ꯏꯕꯦꯝꯍꯜꯅ꯫ ꯂꯥꯏ ꯈꯣꯏꯔꯝꯍꯜꯂꯤꯕ ꯑꯍꯜ ꯑꯗꯨꯅ, "ꯏꯕꯦꯝꯃ, ꯀꯩꯗꯧꯕ ꯌꯥꯎꯔꯦ?" "ꯇꯥꯗ, ꯑꯩꯁꯤ ꯁꯥꯍꯨꯝ ꯈꯔꯁꯨ ꯐꯪꯉꯤ꯫ ꯑꯩ ꯌꯨꯝꯗ ꯈꯤꯇꯪ ꯊꯨꯅ ꯆꯠꯇꯕ ꯌꯥꯗ꯭ꯔꯦ꯫" ꯑꯁꯤ ꯍꯥꯏꯔꯒ ꯂꯥꯏ ꯑꯗꯨ ꯈꯔ ꯈꯨꯔꯝ ꯊꯣꯛꯂꯕ ꯃꯇꯨꯡꯗ ꯃꯌꯨꯝꯗ ꯄ꯭ꯔꯞ ꯄ꯭ꯔꯞ ꯂꯥꯛꯄꯅꯤ꯫ ꯃꯌꯨꯝ ꯑꯁꯤꯁꯨ ꯈꯔ ꯇꯥꯝꯃꯤ꯫ ꯃꯍꯥꯛꯅ ꯂꯝꯕꯤꯗ ꯂꯥꯛꯄ ꯃꯇꯝꯗ, "ꯏꯃꯥ, ꯏꯃꯥ, ꯑꯩꯕꯨ ꯀꯟꯕꯤꯌꯨ, ꯀꯟꯕꯤꯌꯨ" ꯍꯥꯏꯗꯅ ꯁꯥꯍꯨꯝ ꯈꯔꯁꯨ ꯐꯥꯎꯕ ꯍꯧꯔꯛꯄꯅꯤ꯫ ꯃꯁꯤ ꯈꯛꯇꯁꯨ ꯅꯠꯇꯦ, ꯅꯣꯡꯒꯤ ꯃꯄꯩ ꯃꯄꯩ ꯂꯥꯛꯇꯨꯅ ꯈꯔ ꯈꯔ ꯈꯥꯛꯄ ꯂꯥꯎꯕ ꯇꯧꯗꯨꯅ ꯃꯀꯨꯞ ꯃꯀꯨꯞ ꯇꯥꯔꯛꯂꯤꯕ ꯅꯣꯡ ꯑꯗꯨꯁꯨ ꯏ ꯉꯥꯛꯇ ꯑꯣꯏꯅ ꯏꯕꯦꯝꯍꯜꯒꯤ ꯃꯃꯤꯠꯇ ꯎꯔꯦ꯫ ꯑꯁꯨꯝꯅ ꯏꯕꯦꯝꯍꯜ ꯈꯨꯗꯣꯡꯊꯤꯕ ꯈꯔ ꯊꯦꯡꯅꯔꯦ, ꯊꯣꯛꯀꯗꯧꯔꯦ ꯍꯥꯏꯕꯁꯤ ꯃꯍꯥꯛꯀꯤ ꯃꯁꯥꯗ ꯁꯥꯍꯨꯝ ꯈꯔꯁꯨ ꯂꯣꯏꯅꯅ ꯐꯥꯎꯔꯛꯂꯕꯅꯤ꯫ ꯇꯨꯡ ꯊꯪꯕ ꯁꯔꯨꯛꯇꯅ ꯇꯤꯃꯨ ꯂꯩꯃꯨ ꯃꯌꯥꯝꯁꯤꯡ ꯑꯁꯤꯅ ꯏꯟꯅꯔꯛꯄ ꯂꯦꯞꯄ ꯂꯩꯇꯦ꯫ ꯑꯁꯨꯝꯅ ꯏꯕꯦꯝꯍꯜ ꯃꯍꯥꯛꯀꯤ ꯃꯁꯥꯁꯤ ꯁꯥꯍꯨꯝ ꯑꯃꯒ ꯂꯣꯏꯅꯅ ꯑꯗꯨꯃꯛ ꯄ꯭ꯔꯞ ꯄ꯭ꯔꯞ ꯂꯥꯛꯄꯅꯤ꯫ ꯑꯁꯨꯝꯅ ꯂꯥꯛꯄ ꯃꯇꯝꯗ ꯏꯕꯦꯝꯍꯜ ꯃꯍꯥꯛꯀꯤ ꯃꯁꯥꯁꯤ ꯑꯀꯤ ꯑꯈꯪꯁꯨ ꯈꯔ ꯈꯔ ꯂꯥꯛꯏ꯫ "ꯏꯁ, ꯀꯔꯝꯅꯅꯣ ꯁꯤꯗꯤ? ꯑꯣꯟꯊꯣꯛꯄꯒꯤ ꯃꯇꯧꯅꯤꯗ꯫" ꯑꯁꯤ ꯍꯥꯏꯔꯒ ꯏꯕꯦꯝꯍꯜ ꯃꯍꯥꯛꯀꯤ ꯃꯁꯥ ꯑꯁꯤ ꯄ꯭ꯔꯞ ꯄ꯭ꯔꯞ ꯂꯥꯛꯏ꯫ ꯑꯁꯣꯝꯗꯅ ꯁꯨꯔꯖ ꯑꯃꯗꯤ ꯁꯅꯥꯇꯣꯝꯕ, "ꯏꯇꯥꯎ, ꯃꯁꯥꯁꯤ ꯑꯩꯈꯣꯏꯒꯤ ꯑꯅꯤꯡꯕ ꯑꯄꯥꯝꯕꯗꯤ ꯄꯥꯡꯊꯣꯛꯄ ꯂꯣꯏꯔꯦ ꯍꯥꯏꯕꯕꯨ, ꯃꯃꯥꯗꯣ ꯂꯥꯛꯑꯒ ꯈꯪꯗꯅꯉꯥꯏꯒꯤ ꯃꯁꯤ ꯑꯃꯨꯛꯇꯪꯗꯤ ꯍꯥꯠꯇꯣꯛꯄꯅ ꯐꯔꯣꯏꯗ꯭ꯔꯥ? ꯃꯁꯥꯁꯤ, ꯍꯥꯏꯕꯗꯤ ꯄ꯭ꯔꯤꯌꯥꯒꯤ ꯃꯁꯥꯁꯤ ꯂꯦꯡꯕ ꯑꯣꯠꯄꯗꯤ ꯉꯝꯗ꯭ꯔꯦ꯫ ꯏꯇꯥꯎ, ꯍꯥꯠꯇꯣꯛꯄꯅꯗꯤ ꯐꯩ꯫" ꯑꯁꯤ ꯍꯥꯏꯅ ꯋꯥꯈꯜ ꯈꯜꯂꯒ ꯂꯩꯔꯤꯉꯩ ꯃꯇꯝꯗ ꯊꯣꯡ ꯑꯁꯤꯁꯨ ꯒꯞ ꯒꯞ ꯂꯥꯎꯕ ꯃꯈꯩ ꯍꯦꯛꯇ ꯁꯕꯗ꯭ꯔ ꯇꯧꯕ ꯍꯧꯔꯛꯂꯦ꯫ ꯑꯁꯨꯝꯅ ꯁꯕꯗ꯭ꯔ ꯇꯧꯕ ꯃꯇꯝ ꯑꯁꯤꯗ ꯑꯅꯤꯁꯦ ꯈꯪꯄ꯭ꯔꯦꯛ ꯈꯪꯉꯤ꯫ ꯏꯇꯥꯎ, ꯂꯥꯛꯑꯣ, ꯁꯤꯗꯤ ꯈꯔ ꯊꯨꯅ ꯍꯥꯠꯇꯣꯛꯑꯝꯃꯁꯤ꯫" ꯑꯁꯤ ꯍꯥꯏꯔꯒ ꯆꯥꯛꯈꯨꯝꯗꯒꯤ ꯄ꯭ꯔꯞ ꯄ꯭ꯔꯞ ꯊꯥꯡ ꯂꯧꯊꯣꯔꯛꯂꯦ ꯁꯨꯔꯖꯅ꯫ ꯑꯗꯨꯒ ꯁꯅꯥꯇꯣꯝꯕꯗ ꯄꯤꯁꯤꯜꯂꯤ꯫ ꯁꯅꯥꯇꯣꯝꯕꯅ, "ꯄ꯭ꯔꯤꯌꯥ, ꯐꯖꯅ ꯍꯥꯏꯕꯗ ꯌꯥꯗ꯭ꯔꯕꯅꯤꯅ ꯎꯄꯥꯏ ꯂꯩꯇꯦ꯫ ꯅꯪ ꯄꯨꯟꯁꯤꯒꯤ ꯆꯦꯡꯖꯦꯜ ꯑꯁꯤ ꯉꯁꯤ ꯍꯥꯏꯕ ꯅꯨꯃꯤꯠ ꯑꯁꯤꯗꯒꯤ ꯆꯥꯕ ꯇꯣꯛꯂꯣ꯫" ꯑꯁꯤ ꯍꯥꯏꯔꯒ ꯊꯥꯡ ꯑꯗꯨ ꯋꯥꯡꯅ ꯊꯥꯡꯒꯠꯂꯒ ꯍꯦꯛꯇ ꯆꯛ ꯂꯥꯎꯅ ꯊꯤꯟꯖꯤꯜꯂꯛꯏ꯫ ꯄ꯭ꯔꯤꯌꯥ ꯃꯁꯥꯗꯨ ꯂꯦꯡꯕ ꯑꯣꯠꯄ ꯉꯝꯗꯅ ꯂꯩꯔꯤꯉꯩ ꯃꯇꯝ ꯑꯗꯨꯗ ꯃꯁꯥꯁꯤ ꯑꯃꯨꯛꯀ ꯍꯦꯟꯅ ꯆꯩꯅꯥꯈꯣꯜ ꯐꯥꯎꯔꯒ ꯃꯁꯥꯁꯤ ꯑꯔꯣꯏꯕ ꯑꯣꯏꯅ ꯑꯃꯨꯛꯇꯪ ꯏꯃꯥ ꯍꯥꯏꯅ ꯌꯥꯝꯅ ꯀꯟꯅ ꯂꯥꯎꯔꯝꯂꯕ ꯃꯇꯨꯡ ꯑꯔꯣꯏꯕ ꯌꯥꯍꯤꯞ ꯇꯥꯟꯈ꯭ꯔꯦ꯫ ꯄ꯭ꯔꯤꯌꯥꯒꯤ ꯑꯔꯣꯏꯕ ꯌꯥꯍꯤꯞ ꯇꯥꯟꯈ꯭ꯔꯦ꯫ ꯄ꯭ꯔꯤꯌꯥꯅ ꯍꯦꯛ ꯁꯤꯈꯤꯕ ꯃꯇꯝꯗ ꯑꯁꯨꯛꯀꯤ ꯃꯇꯤꯛ ꯌꯥꯝꯅ ꯁꯕꯗ ꯇꯧꯕ ꯍꯧꯔꯛꯂꯦ꯫ ꯏꯃꯨꯡ ꯑꯗꯨꯗ ꯂꯩꯔꯝꯕ ꯄꯣꯠꯆꯩ ꯃꯌꯥꯝꯁꯤꯡ ꯑꯁꯤ ꯍꯦꯛꯇ ꯂꯪꯈꯥꯏꯕ ꯊꯨꯒꯥꯏꯕ, ꯎꯄꯨꯁꯤꯡ ꯑꯁꯤꯁꯨ ꯊꯣꯡꯁꯤꯡ ꯑꯁꯤ ꯍꯥꯡꯗꯣꯛ ꯍꯥꯡꯗꯣꯛꯇꯅ ꯒꯞ ꯒꯞ ꯂꯥꯎꯅ ꯍꯦꯛꯇ ꯊꯤꯡꯖꯤꯟꯕ, ꯑꯗꯨꯒ ꯌꯨꯝꯊꯛ ꯑꯁꯤꯁꯨ ꯆꯦꯟꯕ ꯆꯣꯡꯕ ꯀꯌꯥ ꯃꯔꯨꯝ ꯑꯃ ꯇꯧꯔ ꯇꯧꯔꯒ ꯁꯕꯗ ꯇꯧꯕ ꯍꯧꯔꯛꯂꯦ꯫ ꯑꯁꯨꯝꯅ ꯇꯧꯔꯤꯉꯩ ꯃꯇꯝ ꯑꯁꯤꯗ ꯑꯅꯤꯁꯦ ꯄ꯭ꯔꯞ ꯄ꯭ꯔꯞ ꯆꯠꯍꯧꯔꯁꯤ ꯍꯥꯏꯗꯅ ꯑꯗꯨꯃꯛ ꯊꯣꯛꯈ꯭ꯔꯦ꯫ ꯑꯁꯣꯝꯗꯅ ꯏꯕꯦꯝꯃꯜꯁꯨ ꯑꯗꯨꯃꯛ ꯄ꯭ꯔꯞ ꯄ꯭ꯔꯞ ꯃꯍꯥꯛꯁꯨ ꯂꯥꯛꯄꯅꯤ꯫ ꯃꯍꯥꯛꯀꯤ ꯀꯣꯛꯊꯛ ꯑꯁꯤꯗ ꯀꯅꯥꯒꯨꯝꯕ ꯅꯨꯄꯤ ꯃꯆꯥ ꯑꯃꯒꯤ ꯊꯋꯥꯏ ꯑꯃ ꯂꯥꯛꯑꯒ, "ꯑꯩꯕꯨ ꯑꯃꯨꯛꯇ ꯀꯟꯕꯤꯌꯨ, ꯑꯩꯕꯨ ꯑꯃꯨꯛꯇ ꯀꯟꯕꯤꯌꯨ, ꯀꯟꯕꯤꯌꯨ" ꯍꯥꯏꯗꯅ ꯀꯣꯏꯄꯥꯏ ꯄꯥꯏꯔꯒ ꯑꯗꯨꯃꯛ ꯆꯠꯂꯤ꯫ "ꯏꯁ, ꯀꯔꯤꯅꯣ? ꯉꯁꯤ ꯑꯩꯒꯤ ꯏꯁꯥꯁꯤ ꯀꯩꯅꯣꯝ ꯏꯇꯧ ꯇꯧꯔꯤꯕꯁꯤ? ꯑꯣꯟꯊꯣꯛꯅ ꯏꯁꯥꯁꯤ ꯇꯝꯊꯤꯈ꯭ꯔꯦꯗ꯫ ꯏꯆꯥꯅꯨꯄꯤꯗꯨ ꯀꯔꯤ ꯐꯠꯇꯕ ꯊꯕꯛꯄꯨ ꯇꯧꯔꯝꯒꯗꯕ? ꯑꯩ ꯌꯨꯝꯗ ꯈꯤꯇꯪ ꯊꯨꯅ ꯌꯧꯅꯤꯡꯂꯦ꯫" ꯑꯁꯤ ꯍꯥꯏꯔꯒ ꯄ꯭ꯔꯞ ꯄ꯭ꯔꯞ ꯑꯗꯨꯝ ꯂꯥꯛꯄ ꯃꯇꯝꯗ, ꯀꯣꯟꯊꯣꯡ ꯆꯪꯂꯛꯄ ꯃꯇꯝꯗ ꯊꯣꯡ ꯑꯗꯨ ꯏꯍꯥꯏ ꯍꯥꯏꯗꯣꯛꯇꯨꯅ ꯂꯩꯔꯝꯃꯤ꯫ ꯃꯁꯥꯁꯤ ꯏꯄꯥ ꯄꯥꯈꯠꯂꯤ ꯏꯕꯦꯝꯍꯜ꯫ ꯑꯁꯨꯝꯅ ꯃꯌꯨꯝꯗ ꯄ꯭ꯔꯞ ꯄ꯭ꯔꯞ ꯆꯪꯂꯛꯄ ꯃꯇꯝꯗ, ꯃꯆꯥꯅꯨꯄꯤꯒꯤ ꯂꯩꯔꯝꯂꯤꯕ ꯐꯤꯕꯝ ꯑꯗꯨ ꯌꯦꯡꯂꯨꯕ ꯃꯇꯝꯗ, ꯃꯍꯥꯛꯇꯤ ꯀꯣꯛꯆꯥꯎꯕꯤ ꯀꯥꯔꯦ꯫ ꯏꯕꯦꯝꯍꯜ ꯃꯁꯥꯁꯤ ꯊꯛ ꯊꯛ ꯅꯤꯛꯄ ꯃꯈꯩ ꯃꯆꯥꯅꯨꯄꯤꯒꯤ ꯃꯅꯥꯛꯇ ꯑꯉꯥꯎ ꯑꯐꯩꯒꯤ ꯃꯇꯧꯒꯨꯝꯅ ꯄ꯭ꯔꯞ ꯄ꯭ꯔꯞ ꯆꯪꯂꯛꯏ꯫ ꯏꯕꯦꯝꯍꯜ ꯃꯁꯥꯁꯤ ꯑꯣꯟꯅ ꯊꯣꯏꯅ ꯈꯥꯡꯏ꯫ ꯏ ꯇꯥꯔꯤꯕ ꯃꯔꯛ ꯑꯗꯨꯗ ꯃꯍꯥꯛꯁꯨ ꯍꯤꯞꯄꯤ꯫ ꯑꯗꯨꯒ ꯃꯆꯥꯅꯨꯄꯤꯗ ꯌꯦꯡꯉ ꯌꯦꯡꯉꯒ ꯑꯁꯨꯝꯅ ꯀꯞꯄꯤ꯫ "ꯑꯣ, ꯏꯕꯦꯝꯃ, ꯃꯤ ꯐꯠꯇ꯭ꯔꯁꯤꯡ ꯑꯗꯨꯅ, ꯃꯤ ꯐꯠꯇꯕꯁꯤꯡ ꯑꯗꯨꯅ ꯅꯪꯒꯤ ꯊꯋꯥꯏ ꯑꯁꯤ ꯂꯧꯈ꯭ꯔꯕ ꯑꯣꯏꯔꯦ꯫ ꯑꯣ, ꯏꯁꯣꯔ ꯃꯥꯁꯨ ꯑꯣꯟꯊꯣꯛꯄꯅꯤꯗ꯫ ꯅꯧꯅ ꯏꯄꯨꯔꯣꯏꯕ ꯀꯥꯏꯅꯍꯟꯕꯤꯔꯦ, ꯑꯗꯨꯒ ꯍꯧꯖꯤꯛꯅ ꯑꯃꯨꯛ ꯏꯆꯥꯅꯨꯄꯤꯁꯦ ꯀꯥꯏꯅꯍꯟꯕꯤꯔꯦ꯫" ꯑꯁꯤ ꯍꯥꯏꯔꯒ ꯑꯁꯨꯛꯀꯤ ꯃꯇꯤꯛ ꯌꯥꯝꯅ ꯀꯞꯄꯤ ꯏꯕꯦꯝꯍꯜ꯫ ꯏꯕꯦꯝꯍꯜ ꯉꯥꯏꯍꯥꯛꯇꯪꯒꯤ ꯃꯇꯨꯡꯗ ꯃꯁꯥꯁꯤ ꯊꯕꯛꯁꯤꯡ ꯑꯁꯤ ꯀꯅꯥꯅ ꯇꯧꯔꯝꯂꯤꯕꯅꯣ ꯍꯥꯏꯔꯒ ꯃꯁꯥꯁꯤ ꯆꯤꯡꯅꯕꯗꯤ ꯐꯥꯎꯏ꯫ ꯀꯨꯞꯊꯅ ꯑꯃꯨꯛꯀꯁꯨ ꯌꯦꯡꯒꯦ ꯍꯥꯏꯗꯅ ꯃꯍꯥꯛꯅ ꯙ꯭ꯌꯥꯟ ꯇꯧꯔꯒ ꯃꯃꯤꯠ ꯑꯁꯤ ꯉꯥꯡꯁꯪ ꯉꯥꯡꯕ ꯃꯈꯩ ꯄꯥꯡꯊꯣꯛꯂꯛꯂꯤ꯫ ꯙ꯭ꯌꯥꯟ ꯇꯧꯔꯒ ꯃꯍꯥꯛꯁꯨ ꯌꯦꯡꯂꯒꯦ ꯍꯥꯏꯗꯅ ꯃꯍꯥꯛꯁꯨ ꯐꯖꯅ ꯌꯦꯡꯕ ꯃꯇꯝꯗ ꯇꯧꯔꯝꯂꯤꯕ ꯊꯕꯛ ꯑꯁꯤ ꯁꯅꯥꯇꯣꯝꯕ ꯑꯃꯗꯤ ꯁꯨꯔꯖꯅ ꯇꯧꯕꯅꯤ ꯍꯥꯏꯕ ꯃꯌꯦꯛ ꯁꯦꯡꯅ ꯈꯪꯂꯦ꯫ "ꯑꯣ, ꯑꯩꯒꯤ ꯏꯆꯥꯅꯨꯄꯤꯁꯦ ꯐꯠꯇꯕ ꯊꯕꯛ ꯇꯧꯔꯝꯂꯤꯕ ꯃꯤ ꯐꯠꯇ ꯅꯈꯣꯏ, ꯅꯈꯣꯏ ꯈꯪꯒꯅꯤꯗꯣ, ꯅꯈꯣꯏ ꯈꯪꯒꯅꯤ꯫" ꯑꯁꯨꯝ ꯇꯧꯗꯅ ꯏꯕꯦꯝꯍꯜ ꯃꯍꯥꯛꯁꯨ ꯃꯁꯥꯒꯤ ꯑꯁꯤꯕ ꯇꯥꯔꯤꯕ ꯖꯒꯥ ꯑꯁꯤ ꯃꯁꯤꯗꯩꯁꯤꯗ ꯙꯨꯞ ꯀꯦꯟꯗꯜ ꯊꯥꯡꯒꯠꯂꯛꯂꯦ꯫ ꯑꯗꯨꯒ ꯃꯁꯥꯒꯤ ꯊꯋꯥꯏꯁꯤꯁꯨ ꯀꯧꯔꯤ꯫ ꯑꯗꯨꯒ ꯑꯇꯣꯞꯄ ꯇꯤꯃꯨ ꯂꯩꯃꯨ ꯃꯌꯥꯝꯁꯤꯡ ꯑꯁꯤꯁꯨ ꯀꯧꯔꯤ꯫ ꯏꯕꯦꯝꯍꯜ ꯃꯍꯥꯛꯀꯤ ꯌꯨꯝ ꯀꯩꯁꯤꯡ ꯑꯁꯤ ꯃꯊꯟꯇ ꯍꯦꯛꯇ ꯊꯛ ꯊꯛ ꯂꯥꯎꯅ ꯅꯤꯛꯂꯛꯏ꯫ ꯁꯥꯔꯣꯏ ꯉꯥꯔꯣꯏ ꯃꯌꯥꯝꯁꯤꯡ ꯑꯃꯗꯤ ꯃꯆꯥꯅꯨꯄꯤꯒꯤ ꯊꯋꯥꯏ ꯑꯁꯤ ꯂꯥꯛꯄ ꯃꯇꯝꯗ ꯁꯨꯃꯥꯡ ꯑꯁꯤ ꯃꯤꯀꯞ ꯃꯤꯔꯥꯎꯈꯣꯜꯅ ꯍꯦꯛꯇ ꯄꯨꯡꯅꯤꯟ ꯅꯤꯜꯂꯤ꯫ ꯏꯕꯦꯝꯍꯜꯅ, "ꯂꯥꯛꯂꯣ, ꯂꯥꯛꯂꯣ ꯇꯤꯃꯨ ꯂꯩꯃꯨ ꯃꯌꯥꯝꯁꯥ, ꯅꯈꯣꯏ ꯑꯩꯅ ꯅꯍꯥꯟ ꯃꯈꯩ ꯑꯩꯅ ꯁꯤꯖꯤꯟꯅꯗꯕ ꯊꯕꯛ ꯊꯧꯔꯝ ꯃꯌꯥꯝ ꯑꯃ ꯅꯈꯣꯏ ꯁꯤꯖꯤꯟꯅꯔꯒꯦ꯫ ꯑꯩꯅ ꯑꯐꯕ ꯊꯕꯛ ꯇꯧꯔꯤꯕꯅꯤ ꯍꯥꯏꯗꯅ ꯑꯩꯅ ꯁꯨꯝ ꯄꯨꯛꯆꯦꯜ ꯐꯅ ꯂꯩꯕꯁꯤ ꯀꯥꯟꯅꯔꯝꯗ꯭ꯔꯦ꯫ ꯉꯁꯤ ꯍꯥꯏꯕ ꯉꯁꯤ ꯅꯨꯃꯤꯠ ꯑꯁꯤꯗꯒꯤ ꯈꯨꯜ ꯑꯁꯤ ꯄꯨꯡꯇꯨꯝ ꯇꯨꯝꯕ ꯃꯈꯩ ꯑꯩꯅ ꯉꯝꯂꯤꯕ ꯃꯈꯩ ꯃꯤꯁꯤꯡ ꯑꯁꯤ ꯊꯤꯔ ꯊꯤꯔꯒ ꯑꯩꯅ ꯍꯥꯠꯀꯅꯤ꯫ ꯌꯥ, ꯑꯩꯕꯨ ꯑꯁꯨꯛ ꯎꯁꯤꯠꯇꯕ, ꯅꯨꯡꯉꯥꯏꯅ ꯏꯪꯅ ꯆꯤꯛꯅ ꯏꯃꯥ ꯏꯆꯥꯈꯛ ꯂꯩꯖꯕ ꯏꯃꯨꯡ ꯑꯁꯤꯗ ꯀꯛꯀꯥ ꯀꯛꯀꯥ ꯋꯥꯏꯔꯒ ꯑꯩꯕꯨ ꯑꯋꯥꯐꯝꯗ ꯇꯥꯍꯟꯕ ꯈꯪꯒꯅꯤꯗꯣ꯫" ꯑꯁꯤ ꯍꯥꯏꯔꯒ ꯏꯕꯦꯝꯍꯜ ꯃꯍꯥꯛꯀꯤ ꯃꯁꯥꯁꯤ ꯊꯛ ꯊꯛ ꯅꯤꯛꯂꯦ꯫ ꯇꯤꯃꯨ ꯂꯩꯃꯨ ꯃꯌꯥꯝꯁꯤꯡ ꯑꯁꯤ ꯀꯧꯁꯤꯜꯂꯛꯂꯦ꯫ ꯃꯍꯥꯛꯀꯤ ꯃꯁꯥꯗ ꯑꯃꯃꯝꯇ ꯑꯣꯏꯅ ꯂꯣꯏꯅ ꯆꯪꯈ꯭ꯔꯦ꯫ ꯑꯁꯨꯝꯅ ꯃꯌꯥꯝ ꯑꯁꯤ ꯊꯛ ꯊꯛ ꯂꯥꯎꯅ ꯅꯤꯛꯂꯒ ꯃꯍꯥꯛꯀꯤ ꯃꯁꯥꯗ ꯂꯣꯏꯅ ꯍꯦꯛꯇ ꯆꯪꯁꯤꯟꯈꯤꯕ ꯃꯇꯝꯗ, ꯏꯕꯦꯝꯍꯜ ꯃꯍꯥꯛꯀꯤ ꯃꯁꯥꯁꯤ ꯐꯨꯛ ꯂꯥꯎꯅ ꯍꯦꯛꯇ ꯍꯧꯒꯠꯈ꯭ꯔꯦ꯫ ꯑꯗꯨꯒ ꯆꯥꯛꯁꯪꯂꯣꯝꯗ ꯄ꯭ꯔꯞ ꯄ꯭ꯔꯞ ꯆꯪꯈ꯭ꯔꯦ꯫ ꯃꯈꯨꯠꯇ ꯊꯥꯡꯖꯧ ꯑꯃ ꯄꯥꯏꯔꯒ ꯃꯍꯥꯛꯁꯨ ꯑꯗꯨꯃꯛ ꯊꯣꯛꯂꯛꯂꯦ꯫ ꯃꯆꯤꯜꯗꯁꯨ ꯃꯨꯔꯨꯝ ꯃꯨꯔꯨꯝ ꯁꯣꯜꯂꯤ꯫ ꯑꯗꯨꯒ ꯑꯃꯨꯛꯁꯨ ꯉꯪꯉ ꯉꯪꯉꯒ ꯃꯍꯥꯛꯁꯦ ꯑꯗꯨꯃꯛ ꯂꯥꯛꯂꯦ꯫ ꯑꯁꯨꯝꯅ ꯄ꯭ꯔꯤꯌꯥꯒꯤ ꯊꯋꯥꯏ ꯑꯁꯤꯁꯨ ꯀꯞꯄ ꯂꯥꯎꯕ ꯇꯧꯔ ꯇꯧꯔꯒ ꯑꯗꯨꯃꯛ ꯆꯠꯂꯤ꯫ ꯂꯩꯀꯥꯏꯒꯤ ꯃꯤꯌꯥꯝꯁꯤꯡ ꯑꯁꯤꯁꯨ ꯄ꯭ꯔꯤꯌꯥꯒꯤ ꯊꯋꯥꯏꯅ ꯀꯞꯄ ꯂꯥꯎꯕ ꯇꯧ ꯇꯧꯗꯅ ꯆꯠꯂꯤꯕꯁꯤ ꯈꯔ ꯈꯔ ꯇꯥꯅꯩ꯫ ꯑꯗꯨꯕꯨ ꯀꯅꯥꯅꯣ ꯀꯞꯄꯒ ꯆꯠꯂꯤꯕꯁꯤ ꯍꯥꯏꯗꯅ ꯃꯌꯥꯝ ꯑꯁꯤꯁꯨ ꯈꯟꯅꯔꯤꯕꯅꯤ ꯑꯍꯤꯡꯒꯤ ꯃꯇꯝꯗ꯫ ꯑꯁꯨꯝꯅ ꯃꯌꯥꯝ ꯑꯁꯤꯁꯨ ꯑꯍꯤꯡꯒꯤ ꯃꯇꯝꯗ ꯀꯔꯤꯒꯨꯝꯕ ꯑꯃ ꯏꯇꯧ ꯇꯧꯏ ꯍꯥꯏꯗꯅ ꯃꯌꯥꯝ ꯑꯁꯤ ꯈꯟꯅꯩ꯫ ꯑꯁꯨꯝ ꯇꯧꯗꯅ ꯅꯣꯡꯉꯥꯜꯂꯛꯄ ꯃꯇꯝꯗ ꯏꯕꯦꯝꯍꯜꯒꯤ ꯌꯨꯝ ꯑꯁꯤ ꯀꯅꯥꯒꯨꯝꯕ ꯑꯃꯠꯇ ꯍꯦꯛ ꯆꯪꯅꯈꯤꯗ꯭ꯔꯤ꯫ ꯌꯨꯝꯐꯝ ꯑꯁꯤ ꯂꯥꯜꯂꯒ ꯆꯠꯄ ꯃꯇꯝꯗ ꯀꯤꯔꯦ ꯀꯤꯔꯦ ꯍꯥꯏꯗꯅ ꯃꯌꯥꯝ ꯑꯁꯤ ꯑꯗꯨꯃꯛ ꯍꯥꯏꯅꯔꯤ꯫ ꯑꯁꯨꯝꯅ ꯏꯕꯦꯝꯍꯜ ꯃꯍꯥꯛꯁꯨ ꯑꯗꯨꯃꯛ ꯃꯐꯝ ꯃꯔꯥꯡ ꯈꯪꯗꯅ ꯑꯗꯨꯃꯛ ꯂꯩꯈ꯭ꯔꯕꯅꯤ꯫ ꯅꯣꯡꯃ ꯅꯨꯃꯤꯠ ꯑꯃ ꯁꯅꯥꯇꯣꯝꯕ ꯑꯃꯗꯤ ꯁꯨꯔꯖꯅ ꯏꯕꯦꯝꯍꯜꯒꯤ ꯃꯌꯨꯝ ꯃꯄꯥ ꯑꯁꯤ ꯂꯥꯜꯂꯒ ꯂꯥꯛꯄ ꯃꯇꯝꯗ ꯁꯨꯔꯖꯅ ꯍꯥꯏꯔꯛꯏ, "ꯑꯦ, ꯏꯇꯥꯎ, ꯑꯩꯈꯣꯏꯅ ꯀꯩ ꯀꯩꯅꯣ ꯈꯔ ꯍꯥꯠꯄ ꯇꯨꯞꯄ ꯇꯧꯈꯤꯕꯗꯨ, ꯃꯗꯨ ꯀꯩꯒꯨꯝꯕ ꯑꯃꯠꯇ ꯃꯅꯥ ꯃꯅꯤꯟ ꯅꯥꯏꯗ꯭ꯔꯤꯕꯁꯤꯅ ꯀꯔꯤꯒꯤ?" "ꯑꯦ, ꯍꯩ, ꯅꯪ ꯑꯗꯨ ꯍꯥꯏꯕ ꯌꯥꯕ ꯋꯥꯔꯥ? ꯃꯤꯅ ꯑꯃꯨꯛ ꯇꯥꯈ꯭ꯔꯒ ꯅꯪ, ꯏꯕꯣ, ꯇꯧꯔꯨꯔꯤꯕ ꯊꯕꯛ ꯑꯗꯨ ꯑꯐꯕ ꯊꯕꯛ ꯅꯠꯇꯦꯅꯦ꯫" "ꯑꯦ, ꯑꯐꯕ ꯊꯕꯛ ꯅꯠꯇ꯭ꯔꯦ ꯈꯪꯂꯒ ꯅꯪꯗꯤ ꯀꯩꯗꯧꯕꯒꯤ, ꯍꯥ? ꯅꯠꯇꯦ, ꯀꯩꯗꯧꯕꯒꯤ ꯇꯧꯁꯤ ꯍꯥꯏꯗꯅ ꯂꯨꯆꯤꯡꯉꯛꯏꯕꯅꯣ ꯅꯪꯗꯤ?" "ꯑꯩꯁꯨ ꯉꯥꯏꯍꯥꯛꯇꯪ ꯑꯗꯨꯗ ꯈꯟꯊꯕ ꯇꯧꯗꯅ ꯑꯄꯥꯝꯕꯁꯤ ꯍꯦꯛꯇ ꯄ꯭ꯔꯞ ꯄ꯭ꯔꯞ ꯍꯦꯛꯇ ꯑꯩꯒꯤ ꯈꯪꯑꯣꯏ ꯑꯣꯏꯅꯤꯡꯈ꯭ꯔꯦ꯫ ꯐꯔꯦꯁꯦ, ꯈꯟꯕ ꯌꯥꯕ ꯈꯜꯂꯒ ꯑꯁꯤꯒꯨꯝꯕ ꯊꯕꯛ ꯑꯁꯤ ꯇꯧꯈ꯭ꯔꯤꯕ ꯏꯕꯥꯅꯤꯁꯤ ꯑꯃꯨꯛꯁꯨ ꯂꯥꯜꯂꯕ꯭ꯔꯥ ꯍꯥꯏꯗꯨꯅ ꯑꯃꯨꯛꯁꯨ ꯈꯜꯂꯛꯄꯅꯤ꯫ ꯐꯔꯦꯁꯦ, ꯇꯧꯈ꯭ꯔꯗꯤ ꯇꯧꯈ꯭ꯔꯦ꯫ ꯃꯃꯥ ꯍꯅꯨꯕꯤ ꯑꯁꯣꯟꯕꯤꯗꯨꯅ ꯀꯅꯥꯅ ꯀꯩꯗꯧꯒꯗꯣꯔꯤꯕ, ꯍꯥ? ꯅꯠꯇꯦ, ꯀꯩꯗꯧꯒꯗꯣꯔꯤꯕꯅꯣ? ꯑꯩꯈꯣꯏꯗ ꯍꯥꯠꯀꯦ ꯍꯥꯏꯗꯅ ꯇꯧꯔꯛꯂꯒꯅ ꯃꯥꯁꯨ ꯀꯣꯛ ꯂꯥꯎꯅ ꯍꯦꯛꯇ ꯍꯥꯠꯇꯣꯛꯄꯤꯔꯒ ꯂꯣꯏꯔꯦ꯫ ꯑꯗꯨꯛ ꯌꯥꯝꯅ ꯂꯥꯏꯕ ꯋꯥꯗꯨꯕꯨ꯫ ꯅꯪꯅꯗꯤ ꯍꯥꯠꯄ ꯇꯨꯞꯄꯅ ꯍꯥꯏꯔꯤꯕ꯫ ꯍꯧꯖꯤꯛ ꯃꯇꯝꯁꯦ ꯍꯥꯠꯄ ꯇꯨꯞꯄꯁꯤ ꯏꯕꯨꯡꯉꯣ, ꯏꯕꯥꯅꯤꯅ ꯉꯔꯥꯡ ꯇꯧꯔꯨꯔꯤꯕ ꯊꯕꯛ ꯑꯗꯨ, ꯍꯥ? ꯀꯅꯥꯒꯨꯝꯕ ꯑꯃꯠꯇ ꯎꯍꯧꯗꯕꯒꯤꯁꯨ ꯐꯔꯤꯕꯅꯤ꯫ ꯑꯗꯨꯕꯨ ꯏꯀꯣꯛ ꯀꯣꯛꯅ ꯃꯃꯥꯗꯨꯅꯗꯤ ꯈꯪꯉꯝꯒꯗꯣꯔꯤꯕꯅꯤ꯫ ꯃꯥꯅ ꯈꯪꯉꯒꯅ ꯏꯕꯥꯅꯤꯁꯤ, ꯅꯠꯇꯦ, ꯏꯕꯥꯅꯤꯁꯤ ꯐꯠꯇ ꯅꯨꯡꯗ ꯑꯃꯨꯛ ꯊꯣꯛꯑꯕꯗꯤ?" "ꯑꯦꯔꯥ ꯏꯇꯥꯎ, ꯅꯪꯁꯨ ꯅꯨꯄꯥ ꯑꯣꯏꯅ ꯄꯣꯛꯂꯒ ꯑꯗꯨꯕꯨ ꯑꯗꯨꯛ ꯌꯥꯝꯅ ꯀꯤꯅ ꯍꯤꯡꯕ꯫ ꯃꯥꯅ ꯐꯠꯇꯕ ꯇꯧꯒꯦ ꯍꯥꯏꯗꯅ, ꯅꯠꯇꯦ, ꯑꯩꯈꯣꯏꯅ ꯐꯠꯇꯕ ꯇꯧꯔꯨꯔꯒ ꯃꯥꯅ ꯑꯩꯈꯣꯏꯗ ꯑꯃꯨꯛ ꯇꯧꯔꯛꯂꯕꯗꯤ ꯃꯥꯗꯤ ꯃꯊ꯭ꯋꯥꯏ ꯃꯥꯡꯉꯣꯏꯗꯕ꯭ꯔꯣ? ꯍꯥ? ꯑꯩꯈꯣꯏꯗꯤ ꯅꯍꯥꯅꯤ, ꯃꯥꯗꯤ ꯍꯅꯨꯕꯤꯅꯤ꯫ ꯍꯅꯨꯕꯤ ꯃꯥꯅ ꯀꯔꯤ ꯀꯟꯒꯗꯧꯔꯤꯕꯅꯣ? ꯍꯥ? ꯑꯁꯤ ꯂꯥꯎꯁꯤ, ꯀꯥꯟꯅꯗꯦ꯫ ꯍꯤꯗꯥꯛꯇꯨꯝ ꯊꯛꯎꯁꯤ ꯂꯥꯎ꯫ ꯅꯨꯡꯉꯥꯏꯕ ꯐꯣꯡꯗꯣꯛꯄ ꯑꯣꯏꯅ꯫" "ꯏꯁ, ꯅꯨꯡꯉꯥꯏꯕ ꯐꯣꯡꯗꯣꯛꯄ ꯑꯣꯏꯅ ꯍꯤꯗꯥꯛ ꯊꯛꯁꯤ ꯀꯥꯏꯅ꯫ ꯏꯕꯣ, ꯅꯪ ꯁꯣꯏꯔꯣꯏꯍꯦ꯫" ꯑꯁꯤ ꯍꯥꯏꯔꯒ ꯑꯅꯤꯁꯤ ꯂꯥꯛꯃꯤꯟꯅꯔꯦ꯫ ꯈꯨꯜꯒꯤ ꯃꯆꯤꯜ ꯊꯪꯕ ꯁꯔꯨꯛ ꯑꯗꯣꯝꯗ ꯍꯤꯗꯥꯛ ꯑꯁꯤ ꯑꯗꯨꯃꯛ ꯊꯛꯏ꯫ ꯈꯨꯜꯒꯤ ꯃꯤꯑꯣꯏꯁꯤꯡꯅ ꯀꯕꯛ ꯀꯕꯛ ꯅꯤꯡꯐꯨꯡ ꯅꯤꯡꯐꯨꯡ ꯉꯥꯡꯅꯩ꯫ ꯉꯔꯥꯡꯒꯤ ꯑꯍꯤꯡꯗꯨꯃꯗꯤ ꯀꯔꯤꯒꯨꯝꯕ ꯅꯨꯄꯤ ꯑꯃꯅ ꯀꯞꯄ ꯂꯥꯎꯕꯒꯤ ꯈꯣꯟꯖꯦꯜ ꯑꯁꯤ ꯂꯦꯞꯄ ꯂꯩꯇꯅ ꯇꯥꯈꯤ꯫ ꯃꯗꯨꯒꯤꯁꯨ ꯃꯊꯛꯇ ꯇꯧꯔꯛꯂꯤꯕ ꯊꯕꯛ ꯃꯌꯥꯝꯁꯤꯡ ꯑꯗꯨ ꯀꯔꯤꯅꯣ ꯍꯥꯏꯕ ꯒ꯭ꯌꯥꯟ-ꯃꯦꯟꯒ ꯑꯃꯠꯇ ꯇꯥꯗꯦ꯫ ꯑꯁꯤ ꯍꯥꯏꯔꯒ ꯈꯨꯜꯒꯤ ꯑꯍꯜ ꯂꯃꯟꯁꯤꯡꯅ ꯉꯥꯡꯅꯔꯤ꯫ ꯑꯅꯤꯁꯤ ꯅꯨꯃꯤꯠ ꯇꯥꯔꯛꯂꯕ ꯃꯇꯝꯗ ꯃꯌꯨꯝꯗ ꯍꯜꯂꯛꯄꯅꯤ꯫ ꯑꯅꯤꯁꯤꯅ ꯋꯥꯔꯤ ꯋꯥꯇꯥꯏ ꯁꯥꯟꯅ ꯁꯥꯟꯅꯗꯅ ꯑꯁꯨꯝꯅ ꯂꯥꯛꯏ꯫ "ꯏꯇꯥꯎ, ꯉꯁꯥꯏ ꯉꯥꯡꯅꯍꯧꯕꯗꯣ ꯀꯔꯤ ꯍꯥꯏꯕ? ꯈꯨꯜꯒꯤ ꯃꯤꯑꯣꯏꯁꯤꯡ ꯑꯁꯤ ꯑꯍꯤꯡꯒꯤ ꯃꯇꯝꯗ ꯅꯨꯄꯤ ꯑꯃꯅ ꯀꯞꯄ ꯂꯥꯎꯕꯒꯤ ꯈꯣꯟꯖꯦꯜ ꯑꯁꯤ ꯂꯦꯞꯄ ꯂꯩꯇꯅ ꯇꯥꯏ ꯍꯥꯏꯔꯛꯈꯤꯕ ꯅꯠꯇ꯭ꯔꯥ?" "ꯃꯥꯅꯤ ꯏꯇꯥꯎ꯫" "ꯅꯨꯄꯤ ꯑꯉꯥꯡ ꯀꯞꯄ ꯂꯥꯎꯕꯒꯤ ꯈꯣꯟꯖꯦꯜ ꯇꯥꯔꯒ ꯃꯌꯥꯝ ꯑꯁꯤ ꯀꯤꯅꯔꯤꯕ ꯍꯥꯏꯕꯗꯨ ꯑꯣꯏꯔ ꯃꯥꯜꯂꯦ꯫ ꯑꯗꯨꯛ ꯌꯥꯝꯅ ꯄꯥꯡꯗꯕ꯫" ꯑꯁꯤ ꯍꯥꯏꯔꯒ ꯃꯈꯣꯏ ꯑꯅꯤꯁꯤ ꯋꯥꯔꯤ ꯋꯥꯇꯥꯏ ꯁꯥꯟꯅꯗꯨꯅ ꯑꯗꯨꯃꯛ ꯂꯩꯕꯅꯤ꯫ ꯑꯁꯨꯝꯅ ꯋꯥꯔꯤ ꯋꯥꯇꯥꯏ ꯁꯥꯟꯅ ꯁꯥꯟꯅꯗꯅ ꯂꯥꯛꯄ ꯃꯇꯝꯗ ꯃꯈꯣꯏꯁꯨ ꯏꯕꯦꯝꯍꯜꯒꯤ ꯊꯣꯡꯒꯥꯜ ꯑꯁꯤ ꯍꯦꯛ ꯌꯧꯕꯒ ꯃꯈꯣꯏꯒꯤ ꯃꯁꯥꯁꯤ ꯁꯍꯨꯝ ꯈꯔ ꯂꯥꯛꯏ꯫ "ꯏꯁ, ꯏꯇꯥꯎ, ꯀꯩꯅꯣꯗ, ꯁꯍꯨꯝ ꯑꯃ ꯏꯂꯥꯛ ꯂꯥꯛꯏꯗ꯫" ꯁꯨꯔꯖꯅ ꯍꯥꯏꯔꯛꯄꯅꯤ꯫ ꯁꯅꯥꯇꯣꯝꯕꯅ, "ꯍꯩ, ꯑꯩꯗꯤ ꯀꯩꯁꯨ ꯊꯣꯏꯗꯣꯛꯄ ꯑꯃꯠꯇ ꯂꯥꯛꯇꯦ꯫ ꯀꯔꯤ ꯁꯍꯨꯝꯅꯣ?" "ꯈꯪꯗꯦ꯫ ꯏꯁꯥꯁꯦ ꯐꯣꯡ ꯐꯣꯡ ꯁꯥꯔꯒ ꯀꯩꯅꯣꯝ ꯏꯇꯧ ꯇꯧꯏ꯫ ꯑꯦꯔꯥ ꯏꯇꯥꯎ, ꯂꯥꯛꯑꯣꯗ, ꯀꯩꯁꯨ ꯊꯣꯏꯗꯣꯛꯄ ꯇꯧꯗꯦ꯫" ꯑꯁꯤ ꯍꯥꯏꯔꯒ ꯑꯗꯨꯃꯛ ꯂꯥꯛꯏ꯫ ꯁꯨꯔꯖꯅ ꯏꯕꯦꯝꯍꯜꯒꯤ ꯊꯣꯡꯒꯥꯜ ꯃꯄꯥ ꯍꯦꯛ ꯌꯧꯕ ꯃꯇꯝꯗ ꯃꯍꯥꯛꯁꯨ ꯍꯥꯏꯐꯦꯠ ꯌꯦꯡꯁꯤꯜꯂꯨꯔꯦ꯫ ꯑꯁꯨꯝꯅ ꯌꯦꯡꯉꯨꯕ ꯃꯇꯝꯗ ꯏꯕꯦꯝꯍꯜꯒꯤ ꯊꯣꯡꯒꯥꯜ ꯑꯁꯤ ꯀꯅꯥꯒꯨꯝꯕ ꯑꯃꯅ ꯃꯃꯤ ꯁꯥꯃꯤ ꯑꯣꯏꯅ ꯂꯦꯞꯂꯤꯕꯗꯨ ꯃꯍꯥꯛꯁꯨ ꯎꯔꯛꯂꯦ꯫ ꯃꯗꯨ ꯎꯔꯛꯄ ꯃꯇꯝꯗ ꯁꯨꯔꯖꯅ, "ꯑꯦ, ꯑꯥꯗ ꯂꯩꯔꯤꯁꯤꯗꯤ ꯀꯔꯤꯅꯣ?" ꯑꯁꯤ ꯍꯥꯏꯔꯒ ꯍꯦꯛ ꯍꯥꯏꯗꯣꯛꯈꯤꯕ ꯃꯇꯝꯗ ꯃꯕꯥꯅꯤ ꯐꯠ ꯌꯦꯡꯃꯤꯟꯅꯩ꯫ ꯑꯗꯨꯕꯨ ꯀꯅꯥꯒꯨꯝꯕ ꯑꯃꯠꯇ ꯂꯩꯔꯝꯗꯦ꯫ ꯁꯨꯔꯖꯅ, "ꯑꯦ, ꯍꯧꯖꯤꯛ ꯋꯥꯏꯗ ꯂꯩꯔꯝꯕꯅꯤ, ꯂꯩꯔꯝꯗ꯭ꯔꯤꯕꯁꯤꯅ ꯀꯔꯤꯒꯤ?" ꯑꯁꯤ ꯍꯥꯏꯅ ꯃꯕꯥꯅꯤꯁꯤ ꯋꯥꯔꯤ ꯋꯥꯇꯥꯏ ꯉꯥꯏꯍꯥꯛ ꯁꯥꯟꯅꯩ꯫ ꯁꯅꯥꯇꯣꯝꯕꯅ, "ꯑꯁ ꯏꯇꯥꯎ, ꯅꯪꯒꯤ ꯃꯤꯠꯇ ꯁꯦꯔꯥꯟ ꯇꯨꯔꯥꯟ ꯎꯔꯕ ꯃꯥꯜꯂꯦ꯫ ꯑꯦꯔꯥ, ꯅꯪꯁꯨ ꯀꯩꯁꯨ ꯂꯩꯇ꯭ꯔꯕ ꯊꯕꯛ ꯃꯆꯥꯗꯨꯃ ꯍꯦꯛ ꯄꯥꯡꯊꯣꯛꯎꯕꯒꯤꯗꯃꯛꯇ ꯑꯗꯨꯛ ꯌꯥꯝꯅ ꯀꯤꯔꯕꯣ? ꯅꯨꯄꯥ ꯃꯥꯟꯗꯕ ꯇꯧꯅꯨꯀꯣ, ꯅꯨꯄꯥ ꯃꯥꯟꯕ ꯇꯧ꯫ ꯅꯨꯄꯥ ꯃꯥꯟꯗꯕꯗꯤ ꯑꯩꯗꯤ ꯌꯥꯔꯣꯏ꯫" ꯑꯁꯤ ꯍꯥꯏꯔꯒ ꯁꯨꯔꯖ ꯑꯗꯨ ꯑꯉꯥꯎꯕ ꯇꯥꯈ꯭ꯔꯦ꯫ ꯃꯕꯥꯅꯤ ꯌꯨꯝꯗ ꯌꯧꯔꯛꯂꯦ꯫ ꯑꯁꯨꯝꯅ ꯁꯨꯔꯖꯁꯨ ꯑꯍꯤꯡꯒꯤ ꯃꯇꯝꯅꯤ꯫ ꯃꯁꯥꯁꯤ ꯇꯨꯝꯊꯒꯦ ꯍꯥꯏꯗꯅ ꯍꯦꯛ ꯇꯧꯕ ꯃꯇꯝꯗ ꯇꯨꯝꯕꯒ ꯄꯥꯛ ꯄꯥꯛ ꯌꯥꯗꯦ꯫ ꯁꯨꯔꯖꯅ, "ꯏꯁꯥꯁꯤ ꯇꯨꯝꯒꯦ ꯇꯧꯕꯁꯨ ꯇꯨꯝꯕꯁꯦ ꯄꯥꯛꯅ ꯍꯦꯛꯇ ꯌꯥꯗꯦ꯫ ꯀꯔꯤ ꯃꯑꯣꯡ ꯃꯇꯧꯅꯣ? ꯑꯩꯒꯤ ꯏꯁꯥꯁꯤꯕꯨ, ꯑꯩꯒꯤ ꯏꯁꯥꯁꯤ ꯏꯀꯤ ꯀꯤꯔꯒ꯫" ꯑꯁꯤ ꯍꯥꯏꯔꯒ ꯁꯨꯔꯖ ꯑꯗꯣ ꯑꯃꯗ ꯑꯃꯨꯛ ꯆꯦꯞ, ꯑꯃꯗ ꯑꯃꯨꯛ ꯆꯦꯞ ꯆꯦꯞ ꯇꯧꯔꯒ ꯑꯗꯨꯃꯛ ꯇꯨꯝꯃꯤ꯫ ꯁꯨꯔꯖ ꯇꯨꯝꯕ ꯄꯥꯛꯅ ꯌꯥꯗꯦ꯫ ꯑꯍꯤꯡꯒꯤ ꯃꯇꯝ ꯄꯨꯡ 1:30 ꯇꯥꯁꯤꯜꯂꯛꯂꯦ꯫ ꯐꯥꯒꯤ ꯐꯥꯒꯤꯗꯒꯤ ꯁꯨꯔꯖꯅ, "ꯑꯁ, ꯑꯣꯟꯊꯣꯛꯄꯒꯤ ꯃꯇꯧꯅꯤꯗ, ꯐꯥꯒꯤ ꯐꯥꯒꯤꯗꯒꯤ ꯃꯇꯝ ꯑꯁꯤꯁꯨ ꯑꯥ ꯌꯧꯅ ꯌꯧꯁꯤꯟꯈ꯭ꯔꯦ꯫" ꯑꯁꯨꯝꯅ ꯁꯨꯔꯖ ꯑꯗꯣ ꯂꯩꯔꯤꯉꯩ ꯇꯥꯟꯖꯥꯗꯅꯤ ꯃꯍꯥꯛꯀꯤ ꯀꯥꯡꯈ ꯃꯈꯥꯁꯤꯗ ꯀꯅꯥꯒꯨꯝꯕ ꯑꯃꯅ ꯀꯣꯛ ꯀꯣꯛ ꯂꯥꯎꯅ ꯊꯤꯜꯂꯛꯄꯅꯤ꯫ ꯁꯨꯔꯖꯅ ꯊꯤꯜꯂꯛꯄ ꯃꯈꯣꯜ ꯑꯗꯨ ꯇꯥꯕ ꯃꯇꯝꯗ ꯃꯍꯥꯛꯀꯤ ꯃꯁꯥꯁꯤ ꯀꯔꯤꯒꯨꯝꯕ ꯑꯃꯗꯤ ꯈꯜꯂꯒ ꯀꯥꯡꯈ ꯃꯈꯥꯗꯨꯗ ꯍꯥꯏꯐꯦꯠ ꯄꯥꯛꯊꯗꯨꯅ ꯌꯦꯡꯂꯨꯏ꯫ ꯑꯁꯨꯝꯅ ꯌꯦꯡꯂꯨꯕ ꯃꯇꯝꯗ ꯀꯅꯥꯒꯨꯝꯕ ꯑꯃꯠꯇ ꯂꯩꯔꯝꯗꯦ꯫ ꯁꯨꯔꯖꯅ, "ꯀꯥꯡꯈ ꯃꯈꯥꯁꯤꯗ ꯀꯣꯛ ꯀꯣꯛ ꯂꯥꯎꯅ ꯊꯤꯜꯂꯝꯃꯒ ꯑꯗꯨꯒ ꯑꯃꯨꯛꯁꯨ ꯂꯩꯔꯝꯗ꯭ꯔꯤꯕꯁꯤꯅ ꯀꯔꯤꯒꯤ? ꯁꯤꯗꯤ ꯀꯔꯤꯅꯣꯝ ꯏꯇꯧ ꯇꯧꯔꯦꯗ꯫" ꯑꯁꯤ ꯍꯥꯏꯔꯒ ꯁꯨꯔꯖ ꯑꯗꯨ ꯋꯥꯈꯜꯗ ꯈꯟꯕꯅꯤ꯫ ꯉꯥꯏꯍꯥꯛꯇꯪꯒꯤ ꯃꯇꯨꯡꯗ ꯑꯃꯨꯛ ꯀꯣꯛ ꯀꯣꯛ ꯂꯥꯎꯅ ꯊꯤꯜꯂꯛꯂꯤ꯫ ꯁꯨꯔꯖꯅ ꯑꯃꯨꯛ ꯄꯥꯛꯊꯗꯨꯅ ꯌꯦꯡꯂꯨꯕ ꯃꯇꯝꯗ ꯅꯨꯄꯤ ꯑꯃ ꯃꯁꯝ ꯃꯅꯥ ꯏꯐꯥ ꯐꯥꯔꯒ ꯀꯨꯜꯂꯒ ꯂꯩꯔꯝꯂꯤꯕꯗꯨ, ꯍꯥꯏꯕꯗꯤ ꯄꯥꯛꯊꯔꯒ ꯃꯍꯥꯛꯀꯤ ꯀꯥꯡꯊꯣꯜ ꯃꯈꯥꯗ ꯂꯩꯔꯝꯂꯤꯕꯗꯨ, ꯍꯨꯏ ꯑꯃꯒꯤ ꯃꯇꯧꯒꯨꯝꯅ ꯀꯨꯜꯂꯒ ꯂꯩꯔꯝꯕꯗꯨ ꯎꯕ ꯃꯇꯝꯗ ꯁꯨꯔꯖ ꯃꯍꯥꯛꯀꯤ ꯃꯁꯥꯁꯤ ꯌꯥꯝꯅ ꯀꯟꯅ ꯂꯥꯎꯏ꯫ ꯃꯃꯥꯅ, "ꯍꯥꯏ, ꯀꯩꯗꯧꯔꯒꯦꯅꯦ?" "ꯏꯃꯥ, ꯀꯩꯁꯨ ꯇꯧꯗꯦꯗ꯫" "ꯀꯩꯁꯨ ꯇꯧꯗ꯭ꯔꯒ ꯀꯔꯤꯒꯤ ꯂꯥꯎꯔꯤꯕ?" "ꯀꯩꯁꯨ ꯇꯧꯗꯦ ꯍꯥꯏꯕ ꯋꯥꯅꯤ, ꯁꯨꯝ ꯈꯪꯕꯒꯤ ꯋꯥꯅꯤ꯫ ꯏꯃꯥꯁꯤꯃ꯫" ꯑꯁꯤ ꯍꯥꯏꯔꯒ ꯁꯨꯔꯖ ꯑꯗꯨ ꯑꯃꯨꯛ ꯀꯤꯗꯕ ꯁꯥꯏ꯫ ꯁꯨꯔꯖꯅ ꯋꯥꯈꯜ ꯈꯜꯂꯤ, "ꯐꯠꯇꯕ ꯊꯕꯛ ꯇꯧꯔꯨꯕꯗꯨꯗ ꯏꯁꯥꯁꯤ ꯀꯩꯅꯣꯝ ꯏꯇꯧ ꯇꯧꯔꯕ꯭ꯔꯥ, ꯅꯤꯡꯖꯤꯡ ꯃꯥꯡꯖꯤꯡꯅꯔꯕ꯭ꯔꯥ, ꯀꯔꯤꯅꯣꯝ ꯏꯇꯧ ꯇꯧꯔꯤ꯫" ꯑꯁꯤ ꯍꯥꯏꯅ ꯁꯨꯔꯖ ꯑꯗꯨ ꯂꯩꯅ ꯂꯩꯅ ꯃꯍꯥꯛꯁꯨ ꯃꯃꯥꯏ ꯑꯁꯤ ꯐꯛꯂꯥꯡꯂꯣꯝꯗ ꯑꯣꯟꯁꯤꯜꯂꯛꯄꯅꯤ꯫ ꯃꯍꯥꯛꯀꯤ ꯍꯦꯛ ꯅꯥꯀꯜ ꯊꯪꯕ ꯁꯔꯨꯛ ꯑꯗꯣꯝꯗ ꯅꯨꯄꯤ ꯑꯃ ꯃꯃꯤꯠ ꯃꯅꯥ ꯇꯔꯥꯎ ꯇꯔꯥꯎ ꯄꯥꯡꯂꯒ ꯅꯣꯛꯈꯤ ꯅꯣꯛꯈꯤ ꯇꯧꯔꯒ ꯃꯃꯤꯠ ꯃꯅꯥꯁꯤ ꯏꯅ ꯄꯨꯡꯉꯥꯡ ꯉꯥꯡꯕ ꯃꯈꯩ ꯃꯁꯥ ꯄꯨꯝꯕ ꯆꯣꯠꯂꯤ ꯆꯣꯠꯂꯤ ꯇꯧꯔꯒ ꯁꯨꯔꯖꯀꯤ ꯐꯃꯨꯡ ꯃꯅꯨꯡ ꯑꯗꯨꯗ ꯍꯦꯛ ꯂꯩꯔꯝꯃꯤ꯫ ꯁꯨꯔꯖ ꯑꯗꯨ ꯃꯗꯨ ꯎꯔꯨꯕ ꯃꯇꯝꯗ ꯌꯥꯝꯅ ꯀꯟꯅ ꯂꯥꯎꯏ꯫ ꯁꯨꯔꯖ ꯃꯍꯥꯛꯀꯤ ꯃꯁꯥ ꯑꯁꯤ ꯃꯈꯥꯗ ꯐꯨꯗ꯭ꯔꯨꯞ ꯂꯥꯎꯅ ꯇꯥꯏ꯫ ꯃꯃꯥꯅ, "ꯍꯥꯏ, ꯀꯩꯗꯧꯔꯒꯦꯅꯦ ꯃꯁꯤ ꯑꯉꯥꯡꯁꯦ?" ꯑꯁꯤ ꯍꯥꯏꯔꯒ ꯆꯪꯂꯛꯄꯅꯤ꯫ ꯁꯨꯔꯖ ꯃꯁꯥꯁꯤ ꯑꯗꯨꯝ ꯇꯨꯃꯤꯟꯅ ꯂꯩ, ꯀꯤꯕ ꯍꯦꯟꯃꯟꯗꯅ꯫ ꯁꯨꯔꯖꯀꯤ ꯃꯃꯥꯗꯨ ꯄ꯭ꯔꯞ ꯄ꯭ꯔꯞ ꯆꯪꯂꯛꯑꯕ ꯃꯇꯝꯗ ꯁꯨꯔꯖꯇ, "ꯍꯥꯏ, ꯏꯕꯨꯡꯉꯣ, ꯀꯩꯗꯧꯔꯒꯦ ꯅꯪꯕꯣ?" "ꯏꯃꯥ, ꯁꯤꯒꯤ ꯐꯃꯨꯡ ꯑꯁꯤꯗ ꯀꯅꯥꯒꯨꯝꯕ ꯑꯃ ꯂꯩꯔꯦ, ꯀꯅꯥꯒꯨꯝꯕ ꯑꯃ ꯂꯩꯔꯦ꯫" ꯑꯁꯤ ꯍꯥꯏꯔꯒ ꯁꯨꯔꯖ ꯑꯗꯨ ꯈꯨꯗꯣꯝꯕꯤ ꯊꯤꯜꯂꯤ꯫ ꯃꯃꯥꯅ ꯍꯥꯏꯗꯣꯛꯇꯨꯅ ꯍꯦꯛ ꯌꯦꯡꯂꯨꯕ ꯃꯇꯝꯗ ꯀꯅꯥꯒꯨꯝꯕ ꯑꯃꯠꯇꯁꯨ ꯂꯩꯔꯝꯗꯦ꯫ ꯁꯨꯔꯖꯀꯤ ꯃꯃꯥꯅ, "ꯍꯥꯏ, ꯀꯅꯥꯒꯨꯝꯕ ꯑꯃꯠꯇ ꯂꯩꯇꯦ꯫ ꯅꯪꯒꯤ ꯃꯤꯠꯇ ꯁꯦꯔꯥꯟ ꯇꯨꯔꯥꯟ ꯎꯕ ꯑꯣꯏꯔꯝꯕꯁꯨ ꯌꯥꯏ꯫" "ꯀꯩꯅꯣꯗ, ꯑꯩꯕꯨ ꯍꯧꯖꯤꯛꯇ ꯎꯈꯤꯕꯗꯣ ꯃꯪꯂ ꯇꯥꯏꯕꯪꯂ? ꯏꯃꯥ, ꯑꯃꯨꯛꯇ ꯌꯦꯡꯉꯨꯗ꯫" "ꯍꯥꯏ, ꯂꯩꯇꯦ ꯍꯥꯏ ꯋꯥꯅꯦ꯫" ꯑꯁꯤ ꯍꯥꯏꯔꯒ ꯀꯥꯡꯈꯜ ꯑꯗꯣ ꯍꯥꯏꯗꯣꯛꯇꯨꯅ ꯌꯦꯡꯍꯜꯂꯤ꯫ ꯑꯗꯨꯕꯨ ꯀꯅꯥꯒꯨꯝꯕ ꯑꯃꯠꯇ ꯂꯩꯔꯝꯗ꯭ꯔꯦ꯫ ꯁꯨꯔꯖꯅ, "ꯏꯁ, ꯑꯗꯨ ꯑꯣꯏꯔꯕꯗꯤ ꯑꯩꯒꯤ ꯋꯥꯈꯜꯅ ꯃꯤꯠꯅ ꯁꯦꯔꯥꯟ ꯇꯨꯔꯥꯟ ꯎꯕ ꯑꯣꯏꯔꯝꯒꯗ꯭ꯔꯥ? ꯌꯥꯔꯦ, ꯌꯥꯔꯦ, ꯒ꯭ꯌꯥꯟ ꯇꯥꯅ ꯇꯨꯝꯖꯔꯣꯀꯣ꯫" ꯑꯁꯤ ꯍꯥꯏꯔꯒ ꯃꯃꯥꯗꯨ ꯄ꯭ꯔꯞ ꯄ꯭ꯔꯞ ꯊꯣꯛꯈ꯭ꯔꯦ꯫ ꯁꯨꯔꯖꯁꯨ ꯐꯃꯨꯡ ꯑꯁꯤ ꯀꯤꯅ ꯀꯤꯅ ꯀꯥꯈꯠꯂꯛꯂꯤ꯫ ꯁꯨꯔꯖꯅ ꯐꯃꯨꯡꯗ ꯀꯥꯈꯠꯂꯛꯄ ꯃꯇꯝꯗ ꯍꯟꯗꯛꯃꯨꯛꯇꯤ ꯀꯩꯁꯨ ꯊꯣꯏꯗꯣꯛꯄ ꯑꯃꯠꯇ ꯇꯧꯔꯝꯗ꯭ꯔꯦ꯫ ꯁꯨꯔꯖꯅ, "ꯐꯔꯦ, ꯁꯤ ꯑꯣꯏꯔꯕꯗꯤ ꯐꯔꯦ, ꯑꯩꯁꯨ ꯇꯨꯝꯂꯒꯦ꯫" ꯑꯁꯤ ꯍꯥꯏꯔꯒ ꯑꯗꯨꯃꯛ ꯇꯨꯝꯊꯈ꯭ꯔꯦ꯫ ꯅꯣꯡꯉꯥꯜꯂꯛꯄ ꯃꯇꯝꯗ ꯁꯨꯔꯖꯅ ꯉꯔꯥꯡ ꯊꯣꯛꯈꯤꯕ ꯊꯧꯗꯣꯛ ꯃꯌꯥꯝꯁꯤꯡ ꯑꯗꯨ, ꯍꯥꯏꯕꯗꯤ ꯃꯍꯥꯛꯀꯤ ꯐꯃꯨꯡꯗ ꯊꯣꯛꯏꯕ ꯊꯧꯗꯣꯛ ꯃꯌꯥꯝꯁꯤꯡ ꯑꯗꯨ ꯃꯃꯥꯗ ꯇꯝꯃꯤ꯫ ꯃꯃꯥꯅ, "ꯑꯁꯤ ꯌꯥꯔꯦꯁꯤ, ꯅꯣꯡꯅꯒ ꯅꯣꯡ ꯃꯪꯕꯅꯤ, ꯅꯪꯒꯤ ꯋꯥꯈꯜꯗ ꯀꯩ ꯀꯩꯅꯣ ꯈꯔ ꯈꯟꯖꯤꯟꯕꯗꯨꯗ ꯄꯪꯎꯗ ꯎꯕ ꯑꯣꯏꯔꯝꯕꯁꯨ ꯌꯥꯏꯗ꯫" "ꯏꯃꯥ, ꯑꯩ ꯀꯔꯤꯒꯨꯝꯕ ꯑꯃꯠꯇ ꯋꯥꯈꯜ ꯑꯁꯤ ꯈꯜꯂꯒ ꯇꯨꯝꯈꯤꯕꯁꯨ ꯂꯩꯇꯦ꯫ ꯑꯁ, ꯈꯪꯗ꯭ꯔꯦ, ꯒ꯭ꯌꯥꯟ ꯃꯦꯟꯒ ꯑꯃꯠꯇ ꯍꯦꯛ ꯇꯥꯗꯦ, ꯏꯃꯥ꯫" ꯑꯁꯤ ꯍꯥꯏꯔꯒ ꯁꯨꯔꯖꯅ ꯋꯥꯔꯤ ꯋꯥꯇꯥꯏ ꯈꯔ ꯁꯥꯟꯅꯩ꯫ ꯅꯨꯃꯤꯠꯇꯨꯃꯗꯤ ꯁꯨꯔꯖ ꯅꯨꯡꯊꯤꯜꯋꯥꯏꯒꯤ ꯃꯇꯝꯅꯤ꯫ ꯃꯃꯥꯟꯅꯕ ꯗꯤꯂꯤꯞꯇ ꯑꯁꯥꯏ ꯐꯥꯎꯕ ꯆꯠꯊꯣꯛꯎꯁꯤ ꯍꯥꯏꯗꯅ ꯗꯤꯂꯤꯞꯇ ꯍꯧꯏ꯫ ꯗꯤꯂꯤꯞꯇꯤ ꯃꯁꯥꯁꯤ ꯀꯌꯥ ꯊꯣꯏꯅꯁꯨ ꯉꯝꯗꯦ ꯍꯥꯏꯗꯅ ꯍꯥꯏꯔꯝꯃꯤ꯫ ꯑꯗꯨꯕꯨ ꯁꯨꯔꯖꯅ ꯆꯠꯂꯨꯁꯤ ꯍꯥꯏꯗꯅ ꯅꯝꯗꯅ ꯄꯨꯊꯣꯛꯈ꯭ꯔꯦ꯫ ꯁꯨꯔꯖꯅ, "ꯏꯇꯥꯎ, ꯉꯔꯥꯡ ꯅꯍꯥꯟꯁꯤ ꯑꯩꯒꯤ ꯏꯁꯥꯁꯤ ꯀꯩꯅꯣꯝ ꯏꯇꯧ ꯇꯧꯏ꯫ ꯋꯥꯈꯜꯅꯔꯥ, ꯃꯤꯠꯇꯁꯨ ꯃꯁꯦ ꯃꯔꯥꯡ ꯑꯣꯏꯅ ꯑꯩꯒꯤ ꯃꯤꯠꯇꯁꯨ ꯎꯍꯩꯗ꯭ꯔꯕ ꯃꯌꯥꯝ ꯑꯃ ꯄꯪꯎꯗ ꯎꯏ꯫" ꯑꯁꯨꯝꯅ ꯍꯦꯛ ꯍꯥꯏꯔꯛꯄ ꯃꯇꯝꯗ ꯗꯤꯂꯤꯞꯅ, "ꯑꯦ, ꯅꯪꯕꯨ ꯀꯩꯗꯧꯔꯨꯔꯒꯦ?" ꯑꯁꯨꯝꯅ ꯍꯪꯂꯛꯄ ꯃꯇꯝꯗ ꯁꯅꯥꯇꯣꯝꯕ ꯃꯕꯥꯅꯤꯅ ꯇꯧꯈꯤꯕ ꯊꯕꯛ ꯃꯌꯥꯝꯁꯤꯡ ꯑꯗꯨ ꯂꯣꯏꯅ ꯍꯦꯛꯇ ꯍꯥꯏꯗꯣꯔꯛꯂꯦ꯫ ꯗꯤꯂꯤꯞ ꯃꯗꯨꯒꯤ ꯋꯥꯔꯤꯁꯤꯡ ꯑꯗꯨ ꯇꯥꯕ ꯃꯇꯝꯗ ꯃꯀꯣꯛꯇꯒꯤꯅ ꯃꯈꯣꯡ ꯐꯥꯎꯕ ꯇꯨ ꯆꯨꯡꯈꯤꯕ ꯈꯪꯍꯧꯗꯦ꯫ ꯗꯤꯂꯤꯞꯅ ꯂꯂꯠ ꯇꯧꯔꯒ ꯁꯨꯝ ꯍꯥꯏꯔꯛꯏ, "ꯍꯥ? ꯁꯅꯥꯇꯣꯝꯕ ꯅꯕꯥꯅꯤꯅ ꯃꯤ ꯍꯥꯠꯂꯕ? ꯑꯗꯨꯁꯨ ꯅꯨꯄꯤ ꯑꯣꯏꯕꯤꯒꯤ ꯏꯀꯥꯏ ꯈꯨꯝꯅꯕ ꯃꯥꯡꯍꯜꯂꯕ ꯃꯇꯨꯡꯗ꯫ ꯏꯇꯥꯎ, ꯁꯤꯒꯤ ꯋꯥꯔꯤꯁꯤ ꯀꯅꯥꯒꯨꯝꯕ ꯑꯃꯠꯇ, ꯀꯅꯥꯒꯨꯝꯕ ꯑꯃꯠꯇ ꯍꯥꯏꯗꯣꯛꯀꯅꯨ꯫ ꯁꯤꯒꯤ ꯋꯥꯔꯤꯁꯤ ꯍꯦꯛ ꯈꯪꯕ ꯃꯇꯝꯗ ꯌꯨꯝꯒꯤ ꯑꯍꯜ ꯂꯃꯟꯁꯤꯡ ꯑꯁꯤ ꯈꯨꯜ ꯂꯩꯀꯥꯏꯁꯤꯗ ꯂꯩꯕ ꯌꯥꯔꯣꯏꯗ꯭ꯔꯤꯕꯅꯤ꯫" "ꯍꯥ? ꯀꯔꯤ? ꯑꯗꯨꯛ ꯐꯠꯇ꯭ꯔꯕ ꯊꯕꯛ ꯑꯗꯨꯕꯨ ꯅꯪꯅ ꯁꯅꯥꯇꯣꯝꯕꯒ ꯃꯥꯟꯅꯔꯒ?" ꯑꯁꯤ ꯍꯥꯏꯔꯒ ꯗꯤꯂꯤꯞ ꯑꯁꯤ ꯃꯁꯥꯁꯤ ꯊꯛ ꯊꯛ ꯅꯤꯛꯂꯤ꯫ ꯁꯨꯔꯖꯅ, "ꯏꯇꯥꯎ, ꯌꯥꯔꯒꯗꯤ ꯅꯪ ꯁꯤꯒꯤ ꯋꯥꯍꯩꯁꯤ ꯅꯆꯤꯜꯗ ꯀꯥꯡꯊꯣꯛꯄꯤꯔꯛꯀꯅꯨꯕ꯫" ꯁꯨꯔꯖꯀꯤ ꯋꯥꯐꯝ ꯑꯗꯨꯗ ꯗꯤꯂꯤꯞ ꯃꯍꯥꯛꯁꯨ ꯑꯗꯨꯝ ꯇꯨꯃꯤꯟꯅ ꯂꯩ꯫ ꯋꯥ ꯃꯈꯥ ꯑꯃꯠꯇ ꯇꯥꯔꯝꯗꯦ꯫ ꯉꯥꯏꯍꯥꯛꯇꯪꯒꯤ ꯃꯇꯨꯡꯗ ꯅꯨꯃꯤꯠ ꯇꯥꯔꯝꯗꯥꯏꯒꯤ ꯃꯇꯝꯗ ꯃꯕꯥꯅꯤꯁꯤ ꯌꯨꯝꯗ ꯍꯜꯂꯁꯤ ꯍꯥꯏꯗꯅ ꯍꯟꯃꯤꯟꯅꯔꯛꯄꯅꯤ꯫ ꯑꯁꯨꯝꯅ ꯆꯪꯂꯛꯄ ꯃꯇꯝꯗ ꯁꯨꯔꯖ ꯃꯍꯥꯛꯀꯤ ꯋꯥꯈꯜꯗꯁꯨ ꯗꯤꯂꯤꯞꯇ ꯋꯥꯔꯤꯁꯤꯡ ꯑꯁꯤ ꯂꯣꯏꯅ ꯈꯪꯈ꯭ꯔꯕꯅꯤꯅ ꯃꯍꯥꯛꯅ ꯑꯃꯨꯛ ꯍꯥꯏꯗꯣꯔꯛꯀꯗ꯭ꯔꯥ ꯍꯥꯏꯔꯒ ꯋꯥꯈꯜꯗꯁꯨ ꯈꯜꯂꯛꯂꯤ꯫ ꯑꯁꯨꯝꯅ ꯑꯁꯨꯝ ꯂꯥꯛꯂꯕ ꯃꯇꯝꯗ ꯗꯤꯂꯤꯞꯀꯤ ꯇꯨꯡ ꯑꯣꯏꯔꯞꯅ ꯁꯨꯔꯖꯅ ꯊꯥꯡꯅ ꯊꯤꯟꯒꯦ ꯇꯧꯏ꯫ ꯑꯗꯨꯕꯨ ꯊꯥꯡꯅ ꯊꯤꯟꯒꯦ ꯇꯧꯔꯕꯁꯨ ꯃꯍꯥꯛꯀꯤ ꯃꯈꯨꯠ ꯑꯁꯤ ꯀꯅꯥꯒꯨꯝꯕ ꯑꯃ ꯁꯛꯎꯗ꯭ꯔꯕ ꯁꯛꯇꯤ ꯑꯃꯅ ꯇꯥꯞ ꯂꯥꯎꯅ ꯐꯥꯔꯛꯄꯅꯤ꯫ ꯗꯤꯂꯤꯞꯀꯤ ꯄꯨꯟꯁꯤ ꯑꯁꯤ ꯂꯣꯏꯁꯤꯜꯂꯒꯦ ꯈꯜꯂꯛꯄꯅꯤ꯫ ꯃꯍꯥꯛꯅ ꯋꯥꯔꯤ ꯋꯥꯇꯥꯏꯁꯤꯡ ꯑꯁꯤ ꯃꯌꯥꯝꯗ ꯂꯣꯏꯅ ꯈꯪꯍꯟꯈ꯭ꯔꯕꯗꯤ ꯂꯩꯀꯥꯏꯒꯤ ꯃꯤꯑꯣꯏꯁꯤꯡꯅ ꯍꯥꯠꯄꯤꯈꯤꯕ ꯇꯥꯔꯦ ꯍꯥꯏꯗꯅ ꯁꯨꯔꯖꯅ ꯗꯤꯂꯤꯞ ꯑꯁꯤ ꯍꯥꯠꯇꯣꯛꯀꯦ ꯍꯥꯏꯗꯅ ꯇꯧꯕꯅꯤ꯫ ꯑꯗꯨꯕꯨ ꯃꯍꯥꯛꯀꯤ ꯃꯈꯨꯠ ꯑꯁꯤ ꯇꯥꯞ ꯂꯥꯎꯅ ꯐꯥꯔꯛꯄ ꯃꯇꯝꯗ ꯁꯨꯔꯖ ꯃꯍꯥꯛꯀꯤ ꯃꯁꯥꯁꯦ ꯈꯪꯄ꯭ꯔꯦꯛ ꯈꯪꯏ꯫ ꯀꯔꯤꯅꯣ ꯍꯥꯏꯗꯅ ꯃꯨꯟꯅ ꯌꯦꯡꯈꯠꯂꯤ꯫ ꯁꯛꯎꯗ꯭ꯔꯕ ꯃꯈꯨꯠ ꯑꯃꯅ ꯇꯥꯞ ꯂꯥꯎꯅ ꯐꯥꯔꯒ ꯂꯩꯔꯝꯂꯤꯕꯗꯨ ꯌꯦꯡꯂꯨꯕꯗ ꯃꯍꯥꯛꯁꯨ ꯃꯁꯥꯁꯤ ꯉꯛꯁꯨ ꯌꯥꯝꯅ ꯉꯛꯂꯤ꯫ ꯗꯤꯂꯤꯞꯅ ꯇꯨꯡ ꯂꯩꯊꯣꯛꯇꯨꯅ ꯍꯦꯛ ꯌꯦꯡꯂꯛꯄ ꯃꯇꯝꯗ ꯁꯨꯔꯖꯀꯤ ꯃꯑꯣꯡ ꯃꯇꯧꯁꯤꯡ ꯑꯗꯨ ꯎꯔꯤ꯫ ꯗꯤꯂꯤꯞꯁꯨ ꯃꯁꯥꯗꯣ ꯈꯪꯄ꯭ꯔꯦꯛ ꯈꯪꯏ꯫ ꯗꯤꯂꯤꯞꯅ, "ꯑꯦ, ꯏꯇꯥꯎ, ꯅꯪꯗꯤ ꯀꯩꯗꯧꯔꯤꯕ?" ꯁꯨꯔꯖꯅ ꯋꯥ ꯑꯃꯠꯇ ꯉꯥꯡꯗꯦ꯫ ꯑꯁꯨꯝꯅ ꯂꯩꯔꯤꯉꯩ ꯃꯇꯝꯗ ꯁꯨꯔꯖ ꯃꯍꯥꯛꯀꯤ ꯃꯃꯥꯡꯃꯛꯇꯗ ꯂꯩꯈꯤꯗ꯭ꯔꯕ ꯄ꯭ꯔꯤꯌꯥ ꯃꯍꯥꯛꯀꯤ ꯁꯛꯇꯝ ꯑꯗꯨ ꯌꯥꯝꯅ ꯀꯤꯔꯕ ꯁꯛꯇꯝ ꯑꯃꯗ ꯃꯃꯥꯏ ꯂꯩꯊꯣꯔꯛꯄꯅꯤ꯫ ꯑꯁꯨꯝꯅ ꯃꯁꯛ ꯎꯍꯜꯂꯛꯄ ꯃꯇꯝ ꯑꯗꯨꯗ ꯁꯨꯔꯖ ꯃꯍꯥꯛꯀꯤ ꯃꯁꯥꯁꯤ ꯀꯤꯕꯅ ꯌꯥꯗ꯭ꯔꯦ꯫ ꯗꯤꯂꯤꯞꯁꯨ ꯑꯗꯨ ꯃꯉꯥꯏ꯫ ꯄ꯭ꯔꯤꯌꯥꯒꯤ ꯌꯥꯝꯅ ꯀꯤꯔꯕ ꯈꯣꯟꯖꯦꯜ ꯑꯃꯗ ꯑꯁꯨꯝ ꯍꯥꯏꯔꯛꯏ, "ꯅꯪꯅ ꯑꯩꯕꯨ ꯊꯥꯡ ꯄꯨꯊꯣꯔꯛꯇꯨꯅ ꯍꯥꯠꯈꯤꯕ ꯅꯠꯇ꯭ꯔꯥ? ꯅꯪꯕꯨꯗꯤ ꯑꯩꯅ ꯂꯦꯝꯅ ꯈꯛ ꯇꯥꯔꯣꯏ꯫" ꯑꯁꯤ ꯍꯥꯏꯔꯒ ꯉꯥꯡꯗꯨꯅ ꯍꯥꯏꯔꯛꯏ꯫ ꯁꯨꯔꯖꯅ, "ꯄ꯭ꯔꯤꯌꯥ, ꯑꯩꯒꯤ ꯊꯋꯥꯏꯗꯗꯤ ꯀꯟꯕꯤꯌꯨ, ꯑꯩꯒꯤ ꯊꯋꯥꯏꯗꯗꯤ ꯀꯟꯕꯤꯌꯨ꯫" "ꯀꯔꯤꯒꯤ ꯅꯪꯒꯤ ꯊꯋꯥꯏ ꯀꯟꯕ? ꯑꯩ ꯈꯛꯇꯁꯨ ꯅꯠꯇꯅ ꯃꯔꯥꯜ ꯂꯩꯖꯗ꯭ꯔꯕ ꯃꯤꯑꯣꯏ ꯑꯃꯁꯨ ꯅꯪꯅ ꯍꯥꯠꯀꯦ ꯍꯥꯏꯗꯅ ꯇꯧꯕ?" ꯑꯁꯤ ꯍꯥꯏꯗꯅ ꯂꯩꯔꯤꯉꯩ ꯃꯇꯝꯗ ꯄ꯭ꯔꯤꯌꯥꯅ ꯌꯥꯝꯅ ꯀꯤꯔꯕ ꯈꯣꯟꯖꯦꯜ ꯑꯃꯗ ꯉꯥꯡꯂ ꯉꯥꯡꯂꯒ ꯍꯥꯏꯔꯛꯑꯒ ꯁꯨꯔꯖꯀꯤ ꯃꯍꯥꯛꯀꯤ ꯃꯁꯥꯁꯤ ꯄ꯭ꯔꯣꯛ ꯄ꯭ꯔꯣꯛ ꯂꯥꯎꯅ ꯊꯨꯗꯦꯛꯄ ꯍꯧꯔꯛꯂꯤ꯫ ꯃꯈꯣꯡ ꯃꯈꯨꯠ ꯂꯣꯏꯅ ꯍꯦꯛꯇ ꯄ꯭ꯔꯣꯛ ꯄ꯭ꯔꯣꯛ ꯊꯨꯗꯦꯛꯄ ꯍꯧꯔꯛꯂꯤ꯫ ꯇꯤꯃꯨ ꯂꯩꯃꯨ ꯃꯌꯥꯝ ꯑꯃꯁꯨ ꯀꯞꯄ ꯂꯥꯎꯕ ꯇꯧꯔ ꯇꯧꯔꯒ ꯈꯔꯥꯎꯒ ꯂꯣꯏꯅꯅ ꯃꯈꯣꯏ ꯑꯅꯤꯒꯤ ꯑꯀꯣꯏꯕꯁꯤ ꯁꯤꯗꯩꯁꯤꯗ ꯍꯦꯛꯇ ꯁꯞꯇ꯭ꯔ ꯇꯧꯕ ꯍꯧꯔꯛꯂꯤ꯫ ꯁꯨꯔꯖꯇꯤ ꯃꯁꯥꯁꯤ ꯂꯥꯎ ꯈꯣꯡꯗꯨꯅ ꯑꯗꯨꯃꯛ ꯆꯩꯅꯥꯈꯣꯜ ꯑꯁꯤ ꯈꯥꯡꯂꯤ꯫ ꯑꯁꯨꯝꯅ ꯂꯩꯔꯤꯉꯩ ꯃꯇꯝꯗ ꯏꯕꯦꯝꯍꯜ ꯃꯍꯥꯛꯀꯤ ꯃꯁꯥ ꯑꯁꯤꯁꯨ ꯇꯤꯃꯨ ꯂꯩꯃꯨ ꯃꯌꯥꯝ ꯑꯃꯅ ꯃꯨꯁꯤꯟ ꯃꯨꯅ ꯍꯦꯛꯇ ꯌꯣꯝꯂꯒ ꯂꯥꯛꯄꯅꯤ꯫ ꯃꯈꯨꯠꯇꯁꯨ ꯊꯥꯡꯖꯧ ꯑꯃ ꯄꯥꯏꯔꯒ ꯂꯦꯡꯉꯝ ꯁꯥꯉꯝꯗꯅ ꯂꯩꯔꯤꯕ ꯁꯨꯔꯖꯀꯤ ꯃꯀꯣꯛ ꯑꯗꯨ ꯊꯕꯠ ꯂꯥꯎꯅ ꯍꯦꯛꯇ ꯀꯛꯊꯠꯂꯤ꯫ ꯑꯗꯨꯒ ꯃꯁꯥ ꯄꯨꯝꯕꯗꯨ ꯃꯀꯛ ꯃꯀꯛ ꯀꯛꯏ꯫ ꯁꯨꯔꯖꯀꯤ ꯃꯁꯥꯗꯒꯤ ꯊꯣꯛꯂꯛꯄ ꯏ ꯃꯌꯥꯝꯁꯤꯡ ꯑꯗꯨꯅ ꯏꯕꯦꯝꯍꯜ ꯃꯔꯩꯅ ꯂꯦꯛꯏ꯫ ꯑꯗꯨꯒ ꯃꯐꯝ ꯃꯔꯥꯡ ꯈꯪꯗꯅ ꯃꯃꯥ ꯃꯆꯥ ꯑꯁꯤ ꯄꯪꯅꯣꯛꯇ ꯅꯣꯛꯏ꯫ ꯏꯕꯦꯝꯍꯜꯁꯨ ꯅꯣꯛꯏ꯫ ꯑꯗꯨꯒ ꯑꯃꯨꯛꯁꯨ ꯄ꯭ꯔꯤꯌꯥꯒꯤ ꯊꯋꯥꯏ ꯑꯁꯤ ꯈꯥꯛꯅ ꯈꯥꯛꯅ ꯅꯣꯛꯂꯒ ꯃꯐꯝ ꯃꯔꯥꯡ ꯈꯪꯗꯅ ꯁ꯭ꯋꯥꯏ ꯂꯥꯎꯅ ꯍꯦꯛꯇ ꯃꯥꯡꯈ꯭ꯔꯦ꯫ ꯃꯃꯤꯠꯃꯛꯅ ꯎꯍꯧꯕ ꯗꯤꯂꯤꯞꯇꯤ ꯃꯁꯥꯁꯤ ꯀꯤꯕꯅ ꯊꯛ ꯊꯛ ꯅꯤꯛꯂꯤ꯫ ꯗꯤꯂꯤꯞꯅ, "ꯑꯁ, ꯀꯔꯤ ꯃꯑꯣꯡ ꯃꯇꯧꯅꯣ? ꯑꯁꯤꯒꯨꯝꯅ ꯇꯝꯊꯤꯕ ꯃꯑꯣꯡ ꯃꯇꯧꯁꯤꯡ ꯑꯁꯤꯗꯤ ꯑꯩꯗꯤ ꯏꯃꯥꯅ ꯄꯣꯛꯄꯗꯒꯤ ꯑꯃꯨꯛ ꯐꯥꯎ ꯎꯔꯛꯇ꯭ꯔꯤꯗ꯫" ꯑꯁꯤ ꯍꯥꯏꯔꯒ ꯗꯤꯂꯤꯞ ꯃꯍꯥꯛꯁꯨ ꯀꯤꯅ ꯀꯤꯅ ꯑꯗꯨꯃꯛ ꯂꯥꯛꯂꯤ꯫ ꯅꯣꯡꯉꯥꯜꯂꯕ ꯃꯇꯝꯗ ꯁꯨꯔꯖ ꯃꯍꯥꯛꯀꯤ ꯃꯤꯁꯤ ꯑꯁꯤ ꯃꯌꯥꯝꯅꯁꯨ ꯉꯛꯄꯅ ꯈꯝ ꯊꯦꯡꯂꯤ꯫ ꯃꯇꯧ ꯀꯔꯝꯅ ꯃꯍꯥꯛꯀꯤ ꯃꯤꯁꯤ ꯑꯁꯤ ꯊꯣꯛꯂꯤꯕꯅꯣ ꯍꯥꯏꯗꯅ ꯃꯌꯥꯝ ꯑꯁꯤ ꯉꯛꯅꯔꯕꯅꯤ꯫ ꯑꯁꯨꯝꯅ ꯂꯩꯔꯤꯉꯩ ꯃꯇꯝꯗ ꯁꯅꯥꯇꯣꯝꯕꯁꯨ ꯂꯥꯛꯂꯤ꯫ ꯃꯃꯥꯟꯅꯕꯒꯤ ꯃꯤꯁꯤ ꯑꯁꯤ ꯎꯔꯨꯕ ꯃꯇꯝꯗ ꯃꯍꯥꯛꯁꯨ ꯈꯔ ꯍꯥꯏꯐꯦꯠꯇꯤ ꯆꯤꯡꯅꯩ꯫ ꯑꯗꯨꯕꯨ ꯋꯥꯁꯦ ꯑꯃꯠꯇ ꯀꯥꯡꯊꯣꯛꯇꯦ꯫ ꯑꯁꯨꯝꯅ ꯁꯅꯥꯇꯣꯝꯕ ꯃꯌꯨꯝꯗ ꯂꯥꯛꯑꯕ ꯃꯇꯝꯗ ꯃꯍꯥꯛꯅ, "ꯁꯤꯔꯤꯕ ꯃꯤꯁꯤ ꯑꯁꯤꯅ ꯇꯥꯛꯄꯗꯤ ꯏꯕꯦꯝꯍꯜꯅ ꯇꯧꯕ ꯁꯣꯏꯗꯅ ꯑꯣꯏꯔꯝꯒꯅꯤꯗ꯫ ꯃꯍꯥꯛꯇꯤ ꯁꯤꯈꯤꯗ꯭ꯔꯤꯕꯅꯤ꯫ ꯖꯟꯇ꯭ꯔ ꯁꯤꯔꯕꯁꯨ ꯀꯩꯒꯨꯝꯕ ꯑꯃꯠꯇ ꯍꯦꯛ ꯀꯥꯟꯅꯔꯣꯏ꯫ ꯀꯃꯥꯏꯅ ꯇꯧꯅꯤ ꯁꯤꯗꯤ? ꯑꯩꯁꯨ ꯌꯨꯝꯗꯒꯤ ꯍꯦꯟꯗꯣꯛꯇꯅ ꯂꯩꯕ ꯍꯥꯏꯕꯗꯨꯅꯤ꯫" ꯑꯁꯤ ꯍꯥꯏꯔꯒ ꯅꯨꯃꯤꯠ ꯅꯤꯅꯤ ꯍꯨꯝꯅꯤꯃꯨꯛꯇꯤ ꯃꯌꯨꯝꯗꯒꯤ ꯍꯦꯟꯗꯣꯛꯇꯅ ꯑꯗꯨꯃꯛ ꯂꯩ꯫ ꯑꯁꯨꯝꯅ ꯅꯣꯡꯃ ꯅꯨꯃꯤꯠ ꯑꯃꯗꯤ ꯑꯍꯤꯡꯒꯤ ꯃꯇꯝꯅꯤ꯫ ꯁꯅꯥꯇꯣꯝꯕ ꯅꯨꯡꯉꯥꯏꯅ ꯄꯣꯊꯥꯔꯤꯉꯩ ꯃꯇꯝꯗ ꯃꯍꯥꯛꯀꯤ ꯃꯤꯡ ꯑꯁꯤ ꯀꯧꯔ ꯀꯧꯔꯒ ꯊꯣꯡꯕꯥꯟ ꯑꯁꯤꯗ ꯂꯩꯔꯝꯃꯤ ꯀꯅꯥꯒꯨꯝꯕ ꯃꯤꯁꯛ ꯑꯃꯅ꯫ ꯁꯅꯥꯇꯣꯝꯕꯅ, "ꯀꯅꯥꯅꯣ? ꯊꯣꯡ ꯑꯁꯤꯗ ꯀꯧꯔꯛꯂꯤꯕꯗꯨ ꯀꯅꯥꯅꯣ?" ꯑꯁꯨꯝꯅ ꯍꯪꯂꯨꯕ ꯃꯇꯝꯗ ꯗꯤꯂꯤꯞꯀꯤ ꯈꯣꯟꯖꯦꯜꯗ, "ꯏꯇꯥꯎ, ꯑꯩ ꯗꯤꯂꯤꯞꯅꯤ꯫ ꯊꯣꯡꯁꯦ ꯑꯃꯨꯛꯇ ꯍꯥꯡꯗꯣꯛꯄꯤꯌꯨ ꯏꯇꯥꯎ꯫ ꯀꯩꯒꯨꯝꯕ ꯋꯥꯐꯝ ꯈꯔꯗ ꯍꯥꯏꯒꯦ ꯇꯧꯕꯅꯤ ꯏꯇꯥꯎ꯫" ꯑꯁꯨꯝꯅ ꯍꯦꯛ ꯍꯥꯏꯔꯛꯄ ꯃꯇꯝꯗ ꯁꯅꯥꯇꯣꯝꯕꯁꯨ ꯑꯗꯨꯃꯛ ꯀꯩꯒꯨꯝꯕ ꯑꯃꯠꯇ ꯈꯟꯕ ꯇꯧꯗ ꯄ꯭ꯔꯞ ꯄ꯭ꯔꯞ ꯊꯣꯛꯏ꯫ ꯁꯅꯥꯇꯣꯝꯕꯅ, "ꯏꯇꯥꯎ, ꯀꯩꯗꯧꯔꯦ?" ꯗꯤꯂꯤꯞꯅ, "ꯏꯇꯥꯎ, ꯃꯃꯥꯡ ꯂꯩꯀꯥꯏꯒꯤ ꯑꯍꯜ ꯑꯃ ꯂꯩꯇ꯭ꯔꯦ ꯍꯥꯏ꯫ ꯑꯗꯣ ꯍꯥꯏꯐꯦꯠꯇꯪ ꯃꯪ ꯀꯨꯝꯕ ꯌꯥꯎꯕꯤꯔꯨꯁꯤꯔꯥ?" "ꯏꯇꯥꯎ, ꯑꯍꯤꯡꯒꯤ ꯃꯇꯝ ꯑꯁꯤꯗꯕꯨ ꯑꯩꯗꯤ ꯇꯜꯂꯤꯗ꯫" "ꯏꯇꯥꯎ, ꯇꯉꯥꯏ ꯐꯗꯕꯅꯤ꯫ ꯉꯥꯏꯍꯥꯛꯇꯪ ꯌꯥꯎꯕꯤꯔꯨꯁꯤ꯫ ꯑꯩꯁꯨ ꯏꯊꯟꯇ ꯉꯥꯏꯔꯦ, ꯑꯗꯨꯅ ꯆꯠꯃꯤꯟꯅꯉꯥꯏ ꯃꯤꯗꯨ ꯂꯩꯇꯕ꯫ ꯆꯠꯃꯤꯟꯅꯔꯨꯔꯁꯤ, ꯌꯥꯗꯕ꯭ꯔꯣ ꯏꯇꯥꯎ?" "ꯍꯣꯏ, ꯍꯣꯏ, ꯆꯠꯃꯤꯟꯅꯔꯁꯤ꯫" ꯑꯁꯤ ꯍꯥꯏꯔꯒ ꯁꯅꯥꯇꯣꯝꯕꯁꯨ ꯃꯌꯥꯝ ꯃꯔꯛꯇ ꯄꯨꯂꯞ ꯆꯠꯃꯤꯟꯅꯒꯗꯕꯅꯤ ꯍꯥꯏꯔꯒ ꯃꯍꯥꯛꯁꯨ ꯋꯥꯈꯜꯗ ꯑꯗꯨꯃꯛ ꯐꯅ ꯈꯟꯗꯣꯛꯂꯤ꯫ ꯁꯅꯥꯇꯣꯝꯕꯅ ꯃꯗꯨꯒꯤ ꯑꯍꯜ ꯑꯗꯣ ꯍꯥꯟꯅꯗꯒꯤꯁꯨ ꯍꯧꯅ ꯃꯁꯥꯗꯣ ꯄꯦꯄꯥ ꯄꯦꯄꯥ ꯅꯥꯔꯒ ꯂꯩꯔꯕꯅꯤ꯫ "ꯏꯁ, ꯍꯣꯏꯗ, ꯁꯔꯒ ꯆꯠꯈꯤꯕꯅ ꯐꯔꯦꯗ꯫ ꯃꯁꯥꯗꯣ ꯌꯥꯝꯅꯁꯨ ꯁꯣꯜꯂꯕꯅꯤ꯫ ꯁꯤꯈꯤꯕꯅ ꯐꯔꯦꯗ꯫" ꯑꯁꯤ ꯍꯥꯏꯔꯒ ꯃꯈꯣꯏꯒꯤ ꯀꯣꯟꯊꯣꯡꯗꯒꯤ ꯈꯔ ꯂꯥꯛꯂꯕ ꯃꯇꯝꯗ ꯁꯅꯥꯇꯣꯝꯕ ꯃꯍꯥꯛꯀꯤ ꯃꯃꯥꯡꯗ ꯆꯠꯂꯤꯕ ꯃꯃꯥꯟꯅꯕ ꯗꯤꯂꯤꯞ ꯑꯗꯣ ꯁ꯭ꯋꯥꯏ ꯂꯥꯎꯅ ꯍꯦꯛꯇ ꯃꯥꯡꯈꯤ꯫ ꯁꯅꯥꯇꯣꯝꯕꯅ, "ꯑꯦ, ꯏꯇꯥꯎ, ꯏꯇꯥꯎ!" ꯑꯁꯤ ꯍꯥꯏꯔꯒ ꯀꯧꯏ꯫ ꯑꯗꯨꯕꯨ ꯁꯅꯥꯇꯣꯝꯕꯅ ꯀꯧꯖꯕꯒꯤ ꯋꯥꯅꯤ, ꯗꯤꯂꯤꯞꯇꯤ ꯑꯃꯠꯇ ꯍꯦꯛ ꯇꯥꯈꯤꯗ꯭ꯔꯦ꯫ ꯃꯍꯥꯛꯀꯤ ꯑꯀꯣꯏꯕꯁꯤꯗ ꯇꯤꯃꯨ ꯂꯩꯃꯨ ꯃꯌꯥꯝ ꯑꯃꯅ ꯀꯞꯄ ꯂꯥꯎꯕꯒꯤ ꯈꯣꯟꯖꯦꯜ, ꯑꯗꯨꯒ ꯅꯨꯄꯤ ꯑꯅꯤꯈꯛꯅ ꯂꯩꯅ ꯂꯩꯅ ꯅꯣꯛꯄꯒꯨꯝꯕ ꯃꯈꯣꯜꯁꯤꯡ ꯑꯁꯤ ꯇꯥꯕ ꯍꯧꯔꯛꯄꯅꯤ꯫ ꯁꯅꯥꯇꯣꯝꯕ ꯃꯁꯥꯁꯤ ꯂꯩ ꯂꯩꯗꯅ ꯌꯦꯡꯏ, ꯇꯥꯔꯛꯂꯤꯕ ꯈꯣꯟꯖꯦꯜ ꯑꯁꯤ ꯀꯗꯣꯝ ꯊꯪꯕ ꯁꯔꯨꯛꯇꯒꯤꯅꯣ ꯈꯜꯂꯒ꯫ ꯑꯁꯨꯝꯅ ꯂꯩꯔꯤꯉꯩ ꯃꯇꯝꯗ ꯁꯅꯥꯇꯣꯝꯕꯅ, "ꯍꯩ, ꯀꯅꯥꯅꯣ ꯑꯩꯉꯣꯟꯗ ꯂꯛꯅꯔꯛꯂꯤꯕꯁꯦ, ꯍꯥ? ꯑꯉꯥꯡ ꯑꯣꯏꯒꯦꯔꯥ ꯑꯍꯜ ꯑꯣꯏꯒꯦꯔꯥ, ꯅꯈꯣꯏ ꯂꯣꯏꯅ ꯐꯨꯙꯧꯔꯥ?" ꯑꯁꯨꯝꯅ ꯍꯦꯛ ꯍꯥꯏꯈꯤꯕ ꯃꯇꯝꯗ ꯌꯥꯝꯅ ꯀꯟꯅ ꯀꯟꯅ ꯉꯥꯡꯂ ꯉꯥꯡꯂꯒ ꯅꯣꯛꯂꯒ, "ꯁꯅꯥꯇꯣꯝꯕ, ꯁꯅꯥꯇꯣꯝꯕ, ꯅꯪꯒꯤ ꯃꯇꯝ ꯌꯧꯔꯛꯂꯦ, ꯅꯪꯒꯤ ꯃꯇꯝ ꯌꯧꯔꯦ, ꯌꯧꯔꯦ" ꯍꯥꯏꯗꯅ ꯅꯨꯄꯤ ꯑꯅꯤꯈꯛꯅ ꯌꯥꯝꯅ ꯀꯟꯅ ꯀꯟꯅ ꯅꯣꯛ ꯅꯣꯛꯇꯅ ꯍꯥꯏꯔꯛꯂꯤꯕꯗꯨ ꯃꯈꯣꯜ ꯑꯣꯏꯅ ꯇꯥꯔꯛꯂꯤ꯫ ꯑꯁꯨꯝꯅ ꯍꯥꯏꯔꯛꯄ ꯃꯇꯝ ꯑꯗꯨꯗ ꯁꯅꯥꯇꯣꯝꯕꯁꯦ ꯄ꯭ꯔꯞ ꯄ꯭ꯔꯞ ꯃꯍꯥꯛꯀꯤ ꯃꯁꯥꯁꯤ ꯀꯤꯕ ꯍꯦꯟꯃꯠꯂꯛꯇꯅ ꯆꯠꯄ ꯍꯧꯏ꯫ ꯆꯠꯄ ꯍꯧꯔꯛꯂꯕ ꯃꯇꯝꯗ ꯃꯍꯥꯛꯀꯤ ꯐꯨꯔꯤꯠ ꯑꯁꯦ ꯀꯅꯥꯒꯨꯝꯕ ꯑꯃꯅ ꯀꯣꯜꯂꯛꯂꯤ꯫ ꯁꯅꯥꯇꯣꯝꯕꯅ ꯇꯨꯡ ꯂꯩꯊꯣꯛꯇꯨꯅ ꯍꯦꯛ ꯌꯦꯡꯂꯨꯕ ꯃꯇꯝꯗ ꯈꯨꯠ ꯃꯀꯛ ꯑꯃ ꯑꯣꯏꯔꯝꯃꯤ꯫ ꯁꯅꯥꯇꯣꯝꯕꯅ, "ꯍꯩ, ꯀꯩꯅꯣ ꯁꯤꯗꯤ?" ꯑꯁꯤ ꯍꯥꯏꯔꯒ ꯁꯅꯥꯇꯣꯝꯕ ꯃꯍꯥꯛꯀꯤ ꯃꯁꯥ ꯑꯁꯤ ꯇꯨꯡ ꯂꯩꯊꯣꯛꯇꯨꯅ ꯌꯦꯡꯂꯨꯕꯗꯨ, ꯈꯔ ꯃꯃꯥꯡ ꯑꯣꯏꯔꯞꯅ ꯅꯨꯄꯤ ꯑꯃꯒꯤ ꯁꯛꯇꯝꯗ ꯏꯐꯥ ꯐꯥꯔꯒ ꯃꯁꯝ ꯑꯁꯤ ꯇꯥꯎꯔꯤ ꯇꯥꯎꯔꯤ ꯂꯥꯛꯏꯕꯗꯨ ꯁꯅꯥꯇꯣꯝꯕꯅ ꯎꯊꯣꯛꯎꯔꯤ꯫ ꯁꯅꯥꯇꯣꯝꯕꯅ, "ꯏ, ꯀꯔꯤꯅꯣ ꯁꯤꯗꯤ?" ꯑꯁꯤ ꯍꯥꯏꯔꯒ ꯁꯅꯥꯇꯣꯝꯕ ꯃꯨꯟꯅ ꯌꯦꯡꯉꯤ꯫ ꯂꯥꯏ ꯑꯣꯏꯈ꯭ꯔꯕ ꯄ꯭ꯔꯤꯌꯥ ꯃꯍꯥꯛꯀꯤ ꯁꯛꯇꯝ ꯑꯗꯨ ꯐꯤꯕꯝ ꯏꯀꯥꯏ ꯀꯥꯏꯅ ꯂꯥꯛꯂꯤꯕꯗꯨ ꯁꯅꯥꯇꯣꯝꯕꯁꯨ ꯎꯔꯤ꯫ ꯁꯅꯥꯇꯣꯝꯕꯅ, "ꯑꯦ, ꯁꯤꯗꯤ ꯄ꯭ꯔꯤꯌꯥ ꯅꯠꯇ꯭ꯔꯥ? ꯄ꯭ꯔꯤꯌꯥꯒꯤ ꯊꯋꯥꯏꯅꯤ꯫" ꯑꯁꯤ ꯍꯥꯏꯔꯒ ꯁꯅꯥꯇꯣꯝꯕ ꯃꯍꯥꯛꯁꯨ ꯆꯠꯀꯦ ꯍꯥꯏꯗꯅ ꯇꯧꯏ꯫ ꯑꯗꯨꯕꯨ ꯆꯠꯀꯦ ꯍꯥꯏꯗꯅ ꯍꯦꯛ ꯇꯧꯕ ꯃꯇꯝꯗ ꯃꯍꯥꯛꯀꯤ ꯃꯃꯥꯡꯃꯛꯁꯤꯗ ꯀꯅꯥꯒꯨꯝꯕ ꯑꯃꯗ ꯋꯥꯏꯁꯤꯜꯂꯒ ꯃꯁꯥꯁꯤ ꯂꯣꯡꯈ꯭ꯔꯥꯛ ꯂꯣꯡꯅ ꯇꯨꯁꯤꯜꯂꯤ꯫ ꯁꯅꯥꯇꯣꯝꯕꯅ, "ꯏꯁ, ꯀꯩꯅꯣ ꯁꯤꯗꯤ?" ꯑꯁꯤ ꯍꯥꯏꯔꯒ ꯁꯅꯥꯇꯣꯝꯕ ꯌꯦꯡꯈꯠꯂꯨꯕ ꯃꯇꯝꯗ ꯃꯨꯛꯁꯨꯛ ꯃꯨꯕ ꯃꯈꯩ ꯅꯨꯄꯤ ꯑꯃꯒꯤ ꯁꯕꯥꯟꯗ ꯂꯦꯞꯄꯒ ꯂꯩꯔꯝꯕꯗꯨ ꯁꯅꯥꯇꯣꯝꯕꯅ ꯎꯊꯣꯛꯎꯔꯤ꯫ ꯁꯅꯥꯇꯣꯝꯕꯅ, "ꯁꯤꯗꯤ ꯏꯅꯦ ꯏꯕꯦꯝꯍꯜ ꯅꯠꯇ꯭ꯔꯥ? ꯃꯈꯨꯠꯇ ꯄꯥꯏꯔꯤꯕꯁꯤꯅ ꯀꯔꯤ?" ꯑꯁꯤ ꯍꯥꯏꯔꯒ ꯀꯨꯞꯊꯅ ꯌꯦꯡꯂꯛꯄ ꯃꯇꯝꯗ ꯅꯣꯡ ꯈꯛꯂꯛꯄ ꯃꯇꯝꯗ ꯃꯌꯦꯛ ꯁꯦꯡꯅ ꯎꯔꯤ꯫ ꯏꯕꯦꯝꯍꯜꯒꯤ ꯃꯈꯨꯠꯇ ꯄꯥꯏꯔꯤꯕ ꯊꯥꯡꯖꯧ ꯑꯗꯨ ꯃꯍꯥꯛꯁꯨ ꯃꯨꯟꯅ ꯌꯦꯡꯉꯤ꯫ "ꯏꯅꯦ, ꯏꯅꯦ, ꯑꯩꯒꯤ ꯊꯋꯥꯏꯗꯗꯤ ꯑꯃꯨꯛꯇꯪ ꯀꯟꯕꯤꯌꯨ, ꯏꯅꯦ, ꯏꯅꯦ, ꯑꯩꯒꯤ ꯊꯋꯥꯏꯗꯗꯤ꯫" ꯑꯁꯤ ꯍꯥꯏꯔꯒ ꯏꯕꯦꯝꯍꯜ ꯑꯗꯨ ꯌꯥꯝꯅ ꯀꯤꯔꯕ ꯁꯛꯇꯝ ꯑꯃꯗ ꯃꯍꯥꯛꯀꯤ ꯃꯈꯨꯠꯇ ꯄꯥꯏꯔꯤꯕ ꯊꯥꯡꯖꯧ ꯑꯗꯨ ꯃꯔꯩꯅ ꯂꯦꯛ ꯂꯦꯛꯇꯅ ꯁꯥꯟꯅꯩ꯫ ꯑꯗꯨꯒ ꯑꯃꯨꯛꯇꯪ ꯊꯥꯡꯖꯧ ꯑꯗꯨ ꯍꯥꯏꯊꯔꯛꯂꯒ ꯁꯅꯥꯇꯣꯝꯕꯒꯤ ꯃꯀꯣꯛ ꯑꯗꯨ ꯊꯕꯥꯛ ꯀꯛꯊꯠꯂꯤ꯫ ꯃꯀꯣꯛ ꯑꯗꯨ ꯄꯥꯏꯔꯒ ꯃꯍꯥꯛꯁꯨ ꯆꯤꯡꯈꯠꯂꯛꯏ꯫ ꯃꯁꯥꯗꯨ ꯈꯔ ꯈꯔ ꯈꯞ ꯈꯞ ꯆꯤꯡꯏ ꯁꯅꯥꯇꯣꯝꯕ꯫ ꯑꯁꯨꯝꯅ ꯆꯤꯡꯂꯝꯂꯕ ꯃꯇꯨꯡꯗ ꯁꯅꯥꯇꯣꯝꯕ ꯑꯔꯣꯏꯕ ꯌꯩꯍꯤꯞ ꯇꯥꯟꯈ꯭ꯔꯦ꯫ ꯃꯀꯣꯛꯇꯣ ꯄꯥꯏꯔꯕ ꯃꯇꯝꯗ ꯏꯕꯦꯝꯍꯜ ꯅꯣꯛꯏ, ꯈꯥꯛꯅ ꯈꯥꯛꯅ ꯅꯣꯛꯏ꯫ ꯑꯁꯨꯝꯅ ꯁꯅꯥꯇꯣꯝꯕꯒꯤ ꯃꯀꯣꯛꯇꯒꯤ ꯇꯥꯔꯛꯄ ꯑꯃꯗꯤ ꯃꯍꯥꯛꯀꯤ ꯃꯉꯛꯁꯝꯗꯒꯤ ꯊꯣꯛꯂꯛꯄ ꯏ ꯃꯌꯥꯝꯁꯤꯡ ꯑꯁꯤ ꯏꯕꯦꯝꯍꯜ ꯆꯨꯞꯄꯤ꯫ ꯑꯁꯨꯝꯅ ꯃꯐꯝ ꯃꯔꯥꯡ ꯈꯪꯗꯅ ꯑꯃꯨꯛꯁꯨ ꯏꯕꯦꯝꯍꯜ ꯑꯁꯤ ꯁ꯭ꯋꯥꯏ ꯂꯥꯎꯅ ꯍꯦꯛꯇ ꯃꯥꯡꯈ꯭ꯔꯦ꯫ ꯑꯁꯨꯝꯅ ꯃꯤꯁꯤ ꯑꯁꯤ ꯎꯔꯨꯕ ꯃꯇꯝꯗ ꯃꯌꯥꯝ ꯑꯁꯤꯁꯨ ꯅꯣꯡꯉꯥꯜꯂꯛꯂꯒ ꯉꯛꯄꯅꯁꯨ ꯈꯝ ꯊꯦꯡꯂꯦ꯫ ꯁꯅꯥꯇꯣꯝꯕꯒꯤ ꯃꯃꯥꯒ ꯃꯄꯥꯒꯁꯤꯁꯨ ꯑꯁꯨꯛꯀꯤ ꯃꯇꯤꯛ ꯌꯥꯝꯅ ꯀꯞꯄꯤ꯫ ꯃꯁꯤꯒꯤ ꯃꯇꯨꯡꯗ ꯈꯨꯜ ꯂꯩꯀꯥꯏꯒꯤ ꯃꯤꯑꯣꯏꯁꯤꯡ ꯑꯁꯤ ꯑꯃꯃꯝ ꯑꯅꯤꯗ ꯃꯀꯣꯛ ꯀꯛ ꯀꯛꯇꯅ ꯍꯥꯠꯄ ꯍꯧꯔꯛꯂꯤ꯫ ꯇꯧꯔꯛꯂꯤꯕ ꯃꯑꯣꯡ ꯃꯇꯧꯁꯤꯡ ꯑꯁꯤꯗ ꯈꯨꯜ ꯍꯣꯡ ꯍꯣꯡꯗꯅ ꯃꯤꯑꯣꯏꯁꯤꯡ ꯑꯁꯤꯁꯨ ꯆꯠꯅꯕ ꯑꯗꯨꯃꯛ ꯌꯥꯎꯈ꯭ꯔꯦ꯫ ꯇꯧꯔꯛꯂꯤꯕ ꯃꯑꯣꯡ ꯃꯇꯧꯁꯤꯡ ꯑꯁꯤꯗ ꯂꯩꯀꯥꯏꯒꯤ ꯃꯤꯑꯣꯏꯁꯤꯡ ꯋꯥ ꯈꯟꯅꯔꯕ ꯃꯇꯝꯗ, ꯃꯇꯧ ꯀꯔꯝꯅ ꯊꯧꯗꯣꯛ ꯑꯁꯤ ꯊꯣꯛꯂꯛꯂꯤꯕꯅꯣ ꯍꯥꯏꯕꯗꯨ ꯃꯈꯣꯏꯁꯨ ꯐꯖꯅ ꯀꯨꯞꯊꯅ ꯌꯦꯡꯂꯤ꯫ ꯃꯥꯏꯕ ꯗꯥꯔꯥꯗ ꯀꯨꯞꯊꯅ ꯌꯦꯡꯂꯕ ꯃꯇꯝꯗ ꯗꯥꯔꯥꯅ ꯑꯁꯨꯝꯅ ꯐꯥꯎꯔꯛꯈꯤ, "ꯃꯃꯥ ꯃꯁꯥꯒꯤ ꯊꯋꯥꯏꯅ ꯇꯝꯊꯤꯅ ꯍꯦꯛꯇ ꯈꯨꯜ ꯑꯁꯤ ꯅꯩꯈꯥꯏꯒꯦ ꯍꯥꯏꯗꯅ ꯋꯥꯈꯜ ꯈꯟꯈ꯭ꯔꯦ꯫" ꯑꯁꯤ ꯍꯥꯏꯔꯛꯄ ꯃꯇꯝꯗ ꯂꯩꯀꯥꯏꯒꯤ ꯃꯤꯑꯣꯏꯁꯤꯡ ꯑꯁꯤ ꯉꯛꯁꯨ ꯉꯛꯂꯤ꯫ "ꯑꯣꯖꯥ ꯃꯥꯏꯕ, ꯃꯇꯧ ꯀꯔꯝꯅ ꯊꯧꯗꯣꯛ ꯑꯁꯤ?" ꯗꯤꯂꯤꯞꯅ ꯍꯪꯂꯛꯄꯅꯤ꯫ "ꯄ꯭ꯔꯤꯌꯥ ꯍꯥꯏꯔꯤꯕ ꯅꯨꯄꯤ ꯃꯆꯥ ꯑꯁꯤ ꯅꯪꯒꯤ ꯅꯃꯥꯟꯅꯕ ꯁꯨꯔꯖ ꯑꯃꯗꯤ ꯁꯅꯥꯇꯣꯝꯕꯅ ꯃꯤꯅꯨꯡꯁꯤ ꯂꯩꯇꯅ ꯍꯦꯛꯇ ꯍꯥꯠꯄ ꯍꯥꯏꯕꯗꯨ ꯑꯣꯏꯈ꯭ꯔꯦ꯫ ꯃꯤꯑꯣꯏꯕꯒꯤ ꯏꯖꯠ ꯈꯣꯡꯒꯥꯎꯅꯔꯒ ꯅꯨꯄꯤ ꯑꯣꯏꯕꯤꯒꯤ ꯏꯖꯠ ꯃꯥꯡꯍꯜꯂꯒ ꯊꯥꯡꯅ ꯊꯤꯜꯂꯒ ꯍꯥꯠꯇꯣꯛꯑꯝꯕꯅꯤ꯫ ꯃꯗꯨꯒꯤ ꯃꯇꯨꯡꯗ ꯃꯥꯒꯤ ꯃꯊꯋꯥꯏ ꯃꯃꯤ ꯑꯁꯤ ꯂꯣꯏꯁꯤꯟꯗꯅ ꯑꯗꯨꯃꯛ ꯂꯩꯕꯒ ꯌꯨꯝ ꯃꯅꯨꯡ ꯑꯁꯤꯗ ꯃꯍꯥꯛꯀꯤ ꯑꯁꯤꯕ ꯍꯛꯆꯥꯡ ꯑꯁꯤ ꯄꯠꯊ ꯄꯨꯝꯊꯔꯒ ꯂꯩꯔꯤ꯫ ꯃꯁꯤ ꯈꯛꯇꯁꯨ ꯅꯠꯇꯦ, ꯃꯃꯥꯅ ꯃꯗꯨ ꯄꯨꯝꯅꯃꯛꯁꯤꯡ ꯑꯗꯨ ꯎꯈ꯭ꯔꯕ ꯃꯇꯝꯗ ꯂꯃꯟ ꯈꯨꯝꯅꯤꯡꯕꯅ ꯃꯩꯆꯥꯛ ꯑꯁꯤ ꯈꯥꯡ ꯂꯥꯛꯄ ꯉꯝꯗꯕ ꯃꯔꯝꯅ ꯏꯕꯦꯝꯍꯜꯁꯨ ꯃꯍꯥꯛꯅ ꯂꯩꯀꯥꯏꯁꯤꯗ ꯑꯐꯕ ꯊꯕꯛ ꯇꯧꯔꯝꯂꯕꯁꯨ ꯐꯠꯇꯕ ꯊꯕꯛ ꯑꯗꯨ ꯇꯧꯒꯦ ꯈꯜꯂꯛꯂꯒ ꯇꯤꯃꯨ ꯂꯩꯃꯨ ꯃꯌꯥꯝ ꯑꯃ ꯀꯧꯔꯒ ꯃꯍꯥꯛꯀꯤ ꯍꯛꯆꯥꯡ ꯑꯁꯤ ꯀꯠꯊꯣꯛꯂꯒ ꯃꯍꯥꯛꯀꯤ ꯍꯛꯆꯥꯡ ꯑꯁꯤ ꯇꯤꯃꯨ ꯂꯩꯃꯨ ꯃꯌꯥꯝꯁꯤꯡꯗ ꯁꯤꯟꯅꯔꯒ ꯊꯧꯗꯣꯛ ꯃꯌꯥꯝꯁꯤꯡ ꯑꯁꯤ ꯃꯍꯥꯛꯅ ꯐꯠꯇꯕ ꯂꯃꯟ ꯈꯨꯝꯂꯒꯦ ꯍꯥꯏꯗꯅ ꯈꯜꯂꯛꯄꯅꯤ꯫ ꯃꯍꯥꯛꯀꯤ ꯍꯛꯆꯥꯡ ꯑꯁꯤꯁꯨ ꯇꯨꯔꯦꯜ ꯈꯣꯡꯕꯥꯟ ꯋꯥꯏꯗ ꯎꯞꯁꯤꯟꯗꯨꯅ ꯇꯥꯗꯨꯅ ꯂꯩ, ꯃꯣꯡꯁꯣꯡ ꯑꯃꯒꯤ ꯅꯥꯀꯜꯗ꯫ ꯅꯨꯃꯤꯗꯥꯡ ꯋꯥꯏꯔꯝ ꯌꯧꯗ꯭ꯔꯤꯉꯩ ꯃꯇꯝꯗ ꯂꯣꯏꯁꯤꯜꯍꯧꯗ꯭ꯔꯕ ꯇꯥꯔꯕꯗꯤ, ꯅꯨꯃꯤꯗꯥꯡꯒꯤ ꯃꯇꯝ ꯌꯧꯈ꯭ꯔꯕꯗꯤ ꯊꯋꯥꯏ ꯑꯁꯤ ꯃꯄꯥꯡꯒꯜ ꯑꯁꯨꯛꯀꯤ ꯃꯇꯤꯛ ꯌꯥꯝꯅ ꯀꯟꯕꯅꯤꯅ ꯂꯣꯏꯁꯤꯟꯕ ꯈꯔꯁꯨ ꯋꯥꯒꯗꯧꯔꯤ꯫ ꯑꯗꯨꯅ ꯉꯜꯂꯤꯉꯩ ꯃꯇꯝ ꯑꯁꯤꯗ ꯂꯣꯏꯁꯤꯜꯍꯧꯔꯁꯤ꯫ ꯑꯁꯤ ꯍꯥꯏꯔꯒ ꯃꯌꯥꯝ ꯑꯁꯤ ꯄ꯭ꯔꯞ ꯄ꯭ꯔꯞ ꯆꯠꯂꯤ꯫ ꯄ꯭ꯔꯤꯌꯥꯁꯨ ꯃꯍꯥꯛꯀꯤ ꯃꯌꯨꯝ ꯃꯅꯨꯡꯗ ꯍꯦꯛ ꯆꯪꯕ ꯃꯇꯝꯗ ꯃꯁꯥꯁꯤ ꯄꯠꯊ ꯄꯨꯝꯊꯗꯨꯅ ꯂꯩꯔꯝꯃꯤ꯫ ꯍꯛꯆꯥꯡ ꯑꯁꯤ ꯃꯌꯥꯝ ꯆꯪꯗꯨꯅ ꯂꯧꯊꯣꯛꯂꯤ꯫ ꯌꯦꯡꯕ ꯃꯇꯝꯗ ꯑꯀꯤꯕꯒꯤ ꯁꯛꯇꯝꯅꯤ꯫ ꯏꯍꯪ ꯅꯥꯍꯪ ꯃꯔꯛ ꯑꯗꯨꯗ ꯍꯛꯆꯥꯡ ꯑꯁꯤ ꯍꯦꯛꯇ ꯂꯩꯔꯝꯃꯤ꯫ ꯑꯁꯨꯝꯅ ꯇꯨꯔꯦꯟ ꯈꯣꯡꯕꯥꯟ ꯋꯥꯏꯗꯁꯨ ꯂꯥꯛꯑꯕ ꯃꯇꯨꯡꯗ ꯏꯕꯦꯝꯍꯜꯒꯤ ꯑꯁꯤꯕ ꯍꯛꯆꯥꯡ ꯑꯗꯨꯁꯨ ꯂꯩꯔꯝꯃꯤ꯫ ꯑꯃꯥꯏꯕ ꯗꯥꯔꯥꯅ ꯇꯧꯔꯕ ꯃꯇꯨꯡꯗ ꯐꯖꯅ ꯂꯥꯏ ꯑꯁꯤ ꯈꯨꯔꯝ ꯊꯣꯛꯂꯤ꯫ ꯑꯁꯨꯝꯅ ꯂꯥꯏ ꯑꯁꯤ ꯈꯨꯔꯝ ꯊꯣꯛꯈ꯭ꯔꯕ ꯃꯇꯨꯡꯗ ꯂꯩꯀꯥꯏꯁꯤ ꯍꯥꯟꯅꯒꯤ ꯃꯑꯣꯡꯗ ꯑꯗꯨꯃꯛ ꯀꯩꯁꯨ ꯊꯣꯏꯗꯣꯛꯄ ꯇꯧꯈꯤꯗ꯭ꯔꯦ꯫ ꯇꯧꯕꯇꯕꯨ ꯄ꯭ꯔꯤꯌꯥ ꯍꯣꯏꯒꯤ ꯃꯈꯣꯏꯒꯤ ꯌꯨꯝꯐꯝ ꯑꯁꯤ ꯂꯥꯟꯊꯣꯛ ꯂꯥꯟꯁꯤꯟ ꯇꯧꯕ ꯃꯇꯝꯗ ꯃꯌꯥꯝ ꯑꯁꯤ ꯑꯗꯨꯛꯀꯤ ꯃꯇꯤꯛ ꯌꯥꯝꯅ ꯀꯤꯅꯩ꯫ ꯆꯠꯊꯣꯛ ꯆꯠꯁꯤꯟ ꯇꯧꯕ ꯃꯇꯝꯗ ꯃꯌꯥꯝꯅ ꯀꯤꯅꯕ ꯃꯔꯝꯅ ꯃꯈꯣꯏꯁꯤ ꯃꯐꯝ ꯖꯒꯥ ꯑꯁꯤ ꯂꯥꯜꯂꯒ ꯆꯠꯄꯁꯤ ꯅꯨꯃꯤꯗꯥꯡꯒꯤ ꯃꯇꯝꯗ ꯌꯥꯔꯤꯕ ꯃꯈꯩ ꯀꯔꯤꯒꯨꯝꯕ ꯑꯃꯠꯇ ꯍꯦꯛ ꯆꯠꯅꯈꯤꯗ꯭ꯔꯦ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯤ ꯅꯨꯡꯉꯥꯏꯕꯤꯔꯕꯗꯤ ꯂꯥꯏꯛ ꯑꯃꯗꯤ ꯁꯕꯁꯀ꯭ꯔꯥꯏꯕ, ꯁꯤꯌꯔ ꯇꯧꯕꯤꯔꯝꯃꯨ ꯍꯥꯏꯗꯨꯅ ꯍꯥꯏꯖꯔꯤ꯫ ꯐꯔꯦ ꯃꯌꯥꯝ, ꯑꯗꯨꯗꯤ ꯃꯇꯥꯡ ꯑꯁꯤꯗ ꯋꯥꯔꯤ ꯑꯁꯤ ꯂꯣꯏꯁꯤꯟꯖꯔꯒꯦ꯫ ꯃꯊꯪꯒꯤ ꯋꯥꯔꯤꯗ ꯑꯃꯨꯛ ꯍꯟꯅ ꯊꯦꯡꯅꯔꯁꯤ꯫